ꯑꯗꯣꯝꯅ ꯌꯦꯡꯕꯤꯔꯤꯕꯁꯤ ꯅꯣꯔꯊ ꯏꯁ꯭ꯠ ꯋꯤꯟꯗꯣ ꯇꯤꯚꯤꯒꯤ ꯑꯈꯟꯅꯅ ꯁꯟꯗꯣꯛꯆꯔꯤꯕ ꯅꯣꯔꯊ ꯏꯁ꯭ꯠ ꯗꯥꯏꯂꯣꯒꯅꯤ꯫ ꯑꯗꯨꯒ ꯑꯩꯈꯣꯏꯅ ꯉꯁꯤ ꯈꯟꯅꯅꯕꯒꯤꯗꯃꯛꯇ ꯄꯨꯈꯠꯆꯔꯤꯕ ꯇꯣꯄꯤꯛ ꯑꯁꯤ Manipuri language in Assam ꯍꯥꯏꯕꯅꯤ꯫ ꯑꯗꯨꯒ ꯑꯩꯈꯣꯏꯒꯤ ꯏꯔꯛꯇ ꯂꯦꯡꯁꯤꯟꯕꯤꯔꯤꯕꯁꯤ ꯑꯩꯈꯣꯏ ꯁꯛꯅꯥꯏꯔꯤꯕ ꯁꯣꯁꯤꯌꯣ ꯄꯣꯂꯤꯇꯤꯀꯦꯜ ꯀꯃꯦꯟꯇꯦꯇꯔ ꯑꯩꯈꯣꯏ ꯏꯇꯣꯟ ꯏꯕꯨꯡꯉꯣ ꯁꯣꯅꯥꯃꯅꯤ ꯄꯣꯠꯁꯪꯕꯝꯅꯤ꯫ ꯑꯗꯨꯒ ꯑꯩꯈꯣꯏꯒꯤ ꯑꯍꯨꯝꯁꯨꯕꯗ ꯂꯩꯕꯤꯔꯤꯕ ꯑꯩꯒꯤ ꯑꯍꯜ ꯏꯕꯨꯡꯉꯣꯁꯤꯅ ꯑꯩꯈꯣꯏꯒꯤ ꯁꯛꯅꯥꯏꯔꯕ ꯑꯩꯈꯣꯏꯒꯤ ꯁꯦꯅꯤꯌꯔ ꯖꯔꯅꯦꯂꯤꯁ꯭ꯠ, ꯑꯗꯨꯒ ꯃꯇꯝ ꯑꯃꯒꯤ ꯑꯩꯈꯣꯏꯅ ꯚꯦꯔꯤꯐꯥꯏꯗ ꯖꯔꯅꯦꯜ ꯍꯥꯏꯔꯁꯨ ꯈꯪꯅꯔꯤꯕ ꯁꯅꯥꯊꯣꯡꯒꯤ ꯑꯩꯈꯣꯏꯒꯤ ꯑꯦꯗꯤꯇꯔ ꯑꯣꯏꯕꯤꯔꯝꯕꯇ ꯅꯠꯇꯅ ꯍꯧꯖꯤꯛ ꯍꯧꯖꯤꯛꯁꯨ ꯏꯕꯒꯤ ꯊꯧꯗꯥꯡ ꯆꯠꯊꯔꯤꯕ ꯑꯗꯨꯒꯨꯝꯕ ꯁꯛꯅꯥꯏꯔꯕ ꯁꯦꯅꯤꯌꯔ ꯖꯔꯅꯦꯂꯤꯁ꯭ꯠ ꯑꯃꯅꯤ꯫ ꯇꯥꯃꯣ ꯃꯅꯤꯟꯗ꯭ꯔ ꯀꯣꯟꯁꯝꯕꯨꯁꯨ ꯅꯣꯔꯊ ꯏꯁ꯭ꯠ ꯋꯤꯟꯗꯣꯒꯤ ꯇꯤꯚꯤꯒꯤ ꯃꯥꯏꯀꯩꯗꯒꯤ ꯇꯔꯥꯝꯅ ꯑꯃꯨꯛ ꯍꯟꯅ ꯑꯣꯛꯆꯔꯤ꯫ ꯑꯗꯣ ꯉꯁꯤ ꯑꯩꯈꯣꯏꯅ ꯈꯟꯅꯅꯕꯒꯤꯗꯃꯛꯇ ꯄꯨꯈꯠꯆꯔꯤꯕ ꯇꯣꯄꯤꯛꯁꯦ Manipuri language in Assamꯅꯤ꯫ ꯑꯗꯣ ꯃꯩꯇꯩꯂꯣꯟꯅ ꯃꯃꯥꯂꯣꯟ ꯑꯣꯏꯔꯤꯕꯁꯤ 2011, ꯁꯣꯛ 2011ꯒꯤ ꯁꯦꯟꯁꯁꯇ ꯚꯥꯔꯠ ꯄꯨꯝꯕꯒꯤ ꯑꯣꯏꯅ 17,63,371 ꯂꯩ꯫ ꯃꯁꯤꯒꯤ ꯃꯅꯨꯡꯗ ꯃꯐꯝ ꯄꯨꯝꯅꯃꯛꯇ ꯃꯩꯇꯩꯂꯣꯟ ꯑꯣꯏꯅ ꯉꯥꯡꯉꯤꯁꯤ ꯃꯤꯂꯤꯌꯟ 1.8ꯅꯤ꯫ ꯑꯗꯨꯅ ꯑꯩꯈꯣꯏ ꯉꯁꯤ ꯃꯔꯨꯑꯣꯏꯅ ꯄꯨꯈꯠꯆꯔꯤꯕ ꯇꯣꯄꯤꯛꯁꯤ Manipuri language in Assam ꯍꯥꯏꯕꯅꯤ꯫ ꯍꯧꯈꯤꯕ ꯃꯃꯥꯡꯒꯤ the day before yesterdayꯒꯤ ꯑꯍꯤꯡ ꯑꯃꯈꯛꯇꯗ ꯌꯥꯝ ꯏꯈꯪ ꯈꯪꯍꯧꯗꯅ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯂꯨꯆꯤꯡꯕ ꯀꯦꯕꯤꯅꯦꯠ ꯗꯤꯁꯤꯖꯟ ꯑꯃꯅ the Bill 6, the Assam Official Language Act 1960ꯗ ꯑꯩꯈꯣꯏꯒꯤ ꯁꯦꯛꯁꯟ B ꯏꯟꯁꯔꯇꯤꯡꯗ ꯀꯃꯥꯏꯅ ꯇꯧꯒꯦꯗ, ꯃꯅꯤꯄꯨꯔꯤ ꯂꯣꯟꯁꯤ ꯑꯁꯥꯝꯒꯤ ꯃꯔꯨꯑꯣꯏꯕ ꯗꯤꯁꯇ꯭ꯔꯤꯛ ꯃꯔꯤ, ꯀꯁꯥꯔ, ꯀꯔꯤꯝꯒꯟꯖ, ꯍꯥꯏꯂꯥꯀꯥꯟꯗꯤ ꯑꯃꯗꯤ ꯍꯣꯖꯥꯏꯅꯆꯤꯡꯕ ꯗꯤꯁꯇ꯭ꯔꯤꯛ ꯃꯔꯤꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯃ ꯑꯣꯏꯅ ꯁꯛꯈꯪꯂꯦ ꯍꯥꯏꯗꯅ ꯀꯦꯕꯤꯅꯦꯠ ꯑꯦꯄ꯭ꯔꯨꯞ ꯇꯧꯕꯅꯤ꯫ ꯑꯗꯨꯒ ꯃꯔꯨꯑꯣꯏꯅ ꯕꯤꯜ ꯑꯁꯤ Assam Official Language Amendment Bill 2024 ꯍꯥꯏꯕꯅꯤ꯫ ꯑꯗꯣ ꯁꯤꯗ ꯑꯩꯅ ꯑꯍꯥꯟꯕ ꯑꯣꯏꯅ ꯑꯩ ꯇꯥꯃꯣ, ꯑꯦꯖ ꯑꯦ ꯁꯦꯅꯤꯌꯔ ꯖꯔꯅꯦꯂꯤꯁ꯭ꯠ ꯑꯗꯨꯒ ꯑꯦꯗꯤꯇꯔ ꯁꯅꯥꯊꯣꯡꯁꯨ ꯑꯣꯏꯕꯤꯔꯝꯕ ꯑꯩ ꯇꯥꯃꯣ ꯀꯩꯅꯣꯗ ꯑꯩ ꯍꯪꯒꯠꯆꯅꯤꯡꯕꯁꯦ, ꯑꯩꯈꯣꯏꯒꯤ ꯇꯥꯃꯣ ꯃꯅꯤꯟꯗ꯭ꯔ ꯀꯣꯟꯁꯝꯗ ꯍꯪꯒꯠꯆꯅꯤꯡꯉꯤꯁꯦ, ꯇꯥꯃꯣ, ꯑꯁꯥꯝ ꯒꯣꯚꯔꯟꯃꯦꯟꯠꯅ ꯏꯈꯪ ꯈꯪꯍꯧꯗꯅ ꯑꯍꯤꯡꯗ ꯍꯥꯊꯨ ꯍꯥꯊꯨ ꯂꯧꯕ ꯗꯤꯁꯤꯖꯟ ꯑꯃꯅ ꯃꯔꯝ ꯑꯣꯏꯗꯨꯅ ꯃꯅꯤꯄꯨꯔꯒꯤ ꯃꯤꯌꯥꯝꯗ ꯂꯥꯟ ꯃꯔꯛꯁꯤꯗ ꯑꯅꯧꯕ ꯄꯥꯎ ꯑꯃ ꯄꯤꯕꯁꯤꯗ, ꯁꯤꯒꯤ ꯃꯇꯥꯡꯗ ꯑꯁꯥꯝ ꯒꯣꯚꯔꯟꯃꯦꯟꯠꯅ ꯂꯧꯈꯠꯂꯤꯕ ꯑꯩꯈꯣꯏꯒꯤ ꯂꯣꯟꯒ ꯃꯔꯤ ꯂꯩꯅꯕ, ꯍꯥꯏꯗꯤ Assam Official Language Act Bill 2024 Amendment Billꯁꯦ, ꯁꯤꯒꯤ ꯃꯇꯥꯡꯗ ꯇꯥꯃꯣꯒꯤ ꯑꯣꯏꯕ ꯃꯤꯠꯌꯦꯡꯗ ꯆꯥꯎꯔꯥꯛꯅ ꯇꯦꯟꯇꯛꯅ ꯑꯍꯥꯟꯕ ꯑꯣꯏꯅ ꯊꯝꯕꯤꯅꯕ ꯑꯩ ꯅꯤꯡꯁꯤꯡꯖꯒꯦ꯫ ꯅꯨꯡꯉꯥꯏꯖꯩ, ꯗꯥꯛꯇꯔ꯫ ꯀꯩꯅꯣꯅꯦ, ꯃꯁꯤ ꯁꯣ ꯁꯗꯟ ꯍꯥꯏꯕꯗꯤ ꯌꯥꯗꯦ꯫ ꯃꯁꯤ ꯁꯨꯝꯕ ꯑꯃ ꯂꯥꯛꯀꯅꯤꯗ꯫ ꯑꯩꯈꯣꯏꯒꯤ ꯑꯁꯥꯝꯗ ꯂꯩꯔꯤꯕ ꯃꯩꯇꯩꯁꯤꯡꯒꯤ, ꯃꯅꯤꯄꯨꯔꯤꯁꯤꯡꯒꯤ ꯀꯩꯅꯣꯅꯤ, ꯂꯣꯡ ꯆꯦꯔꯤꯁ ꯗ꯭ꯔꯤꯝ ꯑꯣꯏꯅ ꯂꯥꯛꯄ ꯗꯤꯃꯥꯟ ꯑꯃꯅꯤ꯫ ꯗꯤꯃꯥꯟꯗꯨ ꯍꯟꯗꯛ ꯐꯪꯉꯛꯄꯩ ꯋꯥꯅꯤ꯫ ꯑꯗꯣ ꯃꯁꯤ ꯑꯆꯧꯕ ꯈꯣꯡꯊꯥꯡ ꯑꯃꯅꯤ꯫ ꯑꯗꯨꯕꯨ ꯀꯣꯟꯅꯒꯤ ꯃꯈꯥ ꯇꯥꯔꯛꯀꯗꯕꯗ ꯍꯥꯏꯕ ꯌꯥꯏ, ꯃꯁꯤꯅ ꯀꯗꯥꯏ ꯐꯥꯎꯕ ꯀꯔꯤ ꯑꯁꯥ ꯇꯧꯅꯤꯡꯉꯥꯏ ꯂꯩꯒꯦ, ꯑꯗꯨꯗꯤ ꯑꯇꯣꯞꯄ ꯋꯥꯐꯝ ꯑꯃꯅꯤ꯫ ꯑꯗꯣ ꯌꯥꯝ ꯅꯨꯡꯉꯥꯏꯕ, ꯀꯩꯅꯣꯗ ꯑꯩꯗꯤ, ꯑꯩ ꯂꯅꯥꯏ ꯑꯣꯏꯅꯗꯤ, ꯀꯅꯥꯒꯨꯝꯕꯅ ꯌꯥꯝ ꯉꯥꯡꯅꯩꯗꯅ, ꯃꯩꯇꯩ ꯑꯁꯤ ꯃꯨꯠꯂꯗꯕꯅꯤ ꯀꯥꯏ, ꯃꯅꯤꯄꯨꯔꯤ ꯑꯁꯤ ꯃꯨꯠꯂꯗꯕꯅꯤ ꯀꯥꯏ꯫ ꯑꯗ ꯑꯁꯥꯝꯗ ꯃꯅꯤꯄꯨꯔꯤ ꯂꯩꯔꯤꯈꯩ, ꯃꯥꯂꯦꯝ ꯄ꯭ꯔꯤꯊꯤꯕꯤꯁꯤꯗ ꯑꯩꯈꯣꯏ ꯃꯅꯤꯄꯨꯔꯤ ꯃꯩꯇꯩ ꯑꯁꯦ ꯃꯨꯠꯂꯣꯏ ꯀꯥꯏꯅ ꯍꯦꯛ ꯍꯦꯛ ꯍꯥꯏꯖꯕ ꯃꯤ ꯑꯃꯅꯤ꯫ ꯑꯗꯨꯅ ꯌꯥꯝ ꯅꯨꯡꯉꯥꯏꯕ ꯄꯥꯎꯅꯤ꯫ ꯄꯨꯟꯁꯤꯒꯤ ꯍꯧꯖꯤꯛ ꯐꯦꯖꯅꯤ꯫ ꯅꯣꯡꯂꯩ ꯑꯃ ꯂꯥꯛꯇꯥꯔꯒꯗꯤ ꯑꯗꯨꯝ ꯅꯣꯡꯂꯩꯗꯣ ꯑꯗꯨꯝ ꯁꯤꯠꯇꯨꯅ ꯂꯩꯕ ꯌꯥꯕ ꯍꯧꯅꯗꯦ꯫ ꯑꯗꯨꯅ ꯁꯣꯏꯗꯅ ꯅꯣꯡꯂꯩꯁꯤ ꯂꯦꯞꯈꯤꯅꯤ, ꯃꯅꯤꯄꯨꯔꯒꯤꯁꯨ ꯂꯦꯞꯄꯁꯨ ꯑꯣꯏꯁꯅꯨ, ꯂꯦꯞꯐꯝꯁꯨ ꯊꯣꯛꯏ꯫ ꯑꯗꯣ ꯌꯥꯝ ꯅꯨꯡꯉꯥꯏꯕ ꯄꯥꯎꯅꯤ꯫ ꯁꯤ ꯈꯛꯇꯪ ꯊꯝꯖꯒꯦ ꯍꯥꯟꯅ꯫ ꯍꯣꯏ, ꯑꯅꯤꯁꯨꯕꯁꯤꯗ ꯑꯩꯅ ꯇꯥꯃꯣ ꯀꯩꯅꯣꯗ, ꯇꯥꯃꯣ ꯁꯣꯅꯥꯃꯅꯤ ꯄꯣꯠꯁꯪꯕꯗ, ꯑꯗꯨꯒ ꯇꯥꯃꯣꯁꯦ ꯑꯩꯈꯣꯏꯅ ꯌꯨꯝꯊꯪꯅꯔꯤꯕ ꯂꯩꯕꯥꯛꯁꯤꯡꯒꯤ ꯑꯩꯈꯣꯏꯒꯤ ꯁꯣꯁꯤꯌꯣ ꯏꯀꯣꯅꯣꯃꯤꯛ ꯑꯗꯨꯒ ꯀꯜꯆꯔ ꯍꯦꯔꯤꯇꯦꯖꯁꯤꯗ ꯌꯥꯝꯅ ꯊꯕꯛ ꯇꯧꯕ ꯑꯗꯨꯒꯨꯝꯕ ꯀꯩꯅꯣ ꯑꯃꯅꯤ꯫ ꯑꯩꯈꯣꯏꯒꯤ ꯁꯣꯁꯤꯌꯣ ꯄꯣꯂꯤꯇꯤꯀꯦꯜ ꯀꯃꯦꯟꯇꯦꯇꯔ ꯑꯃꯁꯨ ꯑꯣꯏꯔꯤ꯫ ꯇꯥꯃꯣ, ꯁꯤꯗꯩꯗ ꯃꯣꯏꯅ ꯍꯟꯗꯛꯀꯤ ꯉꯔꯥꯡꯒꯤ ꯏꯈꯪ ꯈꯪꯍꯧꯗꯅ ꯉꯔꯥꯡ ꯅꯍꯥꯟꯒꯤ ꯑꯍꯤꯡ ꯁꯤꯗꯩꯗ ꯂꯧꯈꯤꯕ ꯗꯤꯁꯤꯖꯟꯗ ꯍꯥꯏꯔꯤꯁꯤ, "Protecting, preserving, promoting cultural, social and the linguistic identity and the heritage of the Manipuri people living in Assam" ꯍꯥꯏꯗꯅ ꯍꯤꯟꯗꯨꯁꯇꯥꯟ ꯇꯥꯏꯝꯗ ꯌꯥꯝꯅ ꯐꯖꯕ ꯃꯑꯣꯡꯗ, ꯍꯥꯏꯕꯗꯤ ꯂꯤꯡꯒ꯭ꯋꯤꯁꯇꯤꯛ ꯑꯥꯏꯗꯦꯟꯇꯤꯇꯤ, ꯍꯦꯔꯤꯇꯦꯖ ꯑꯃꯗꯤ ꯃꯅꯤꯄꯨꯔꯤ ꯄꯤꯄꯜ ꯂꯤꯕꯤꯡ, ꯑꯁꯥꯝꯗ ꯈꯨꯟꯗꯥꯔꯤꯕ ꯃꯤꯑꯣꯏꯁꯤꯡꯒꯤ ꯑꯣꯏꯒꯤꯅ ꯃꯈꯣꯏꯒꯤ ꯑꯣꯏꯕ ꯍꯦꯔꯤꯇꯦꯖ, ꯃꯈꯣꯏꯅ ꯉꯥꯡꯅꯔꯤꯕ ꯂꯣꯟ ꯑꯃꯗꯤ ꯆꯥꯛꯆꯥ ꯌꯨꯊꯛ, ꯂꯣꯏꯅꯅ ꯂꯣꯟ ꯃꯔꯤ ꯂꯩꯅ ꯁꯤꯗꯩꯗ ꯁꯛꯈꯪꯕ ꯑꯣꯏꯅ ꯍꯥꯏꯔꯤꯕꯁꯤ ꯁꯦꯛꯁꯟ B ꯍꯥꯏꯇꯥꯔꯦ, The Assam Official Language Act 1960ꯁꯦ ꯏꯟꯁꯔꯠ ꯇꯧꯕꯅꯤ ꯍꯥꯏꯗꯅ ꯄꯜꯂꯤ꯫ ꯁꯤꯒꯤ ꯃꯇꯥꯡꯗ ꯇꯥꯃꯣ, ꯑꯦꯖ ꯑꯦ ꯁꯣꯁꯤꯌꯣ, ꯑꯩꯈꯣꯏꯒꯤ ꯀꯃꯦꯟꯇꯦꯇꯔ ꯑꯃ ꯑꯣꯏꯅ ꯇꯥꯃꯣꯅ ꯄꯤꯅꯤꯡꯉꯤꯕ ꯃꯦꯁꯦꯖꯁꯦ ꯑꯗꯨꯝꯇ ꯊꯝꯕꯤꯌꯨ꯫ ꯑꯩ ꯌꯥꯝ ꯊꯥꯒꯠꯆꯩ꯫ ꯉꯁꯤ ꯍꯥꯏꯕꯁꯦ ꯌꯥꯝꯅ ꯍꯔꯥꯎꯕ ꯅꯨꯃꯤꯠ ꯑꯃꯅꯤ, ꯃꯩꯇꯩ ꯑꯃ ꯑꯣꯏꯅ, ꯃꯅꯤꯄꯨꯔꯤ ꯑꯃ ꯑꯣꯏꯅ꯫ ꯉꯁꯤ ꯃꯅꯤꯄꯨꯔꯤ ꯂꯦꯡꯒ꯭ꯋꯦꯖꯄꯨ ꯑꯦꯁꯣꯁꯤꯌꯦꯠ ꯂꯦꯡꯒ꯭ꯋꯦꯖ ꯑꯁꯥꯝꯗ ꯀꯦꯕꯤꯅꯦꯠꯅ ꯑꯦꯄ꯭ꯔꯨꯞ ꯇꯧꯈ꯭ꯔꯤꯕ ꯑꯃꯗꯤ ꯅꯣꯇꯤꯐꯤꯀꯦꯁꯟ ꯊꯣꯛꯀꯗꯧꯕꯇ ꯉꯥꯏꯔꯤꯕ, ꯍꯧꯖꯤꯛ ꯁꯦꯁꯟ ꯆꯠꯂꯤꯕꯅꯤꯅ ꯃꯗꯨꯅ ꯃꯣꯏ ꯍꯧꯖꯤꯛ ꯅꯣꯇꯤꯐꯤꯀꯦꯁꯟ ꯊꯣꯛꯄ ꯌꯥꯗꯗꯅ ꯁꯣꯏꯗꯅ ꯅꯣꯇꯤꯐꯤꯀꯦꯁꯟ ꯊꯣꯛꯑꯔꯅꯤ꯫ ꯃꯁꯤ ꯌꯥꯝ ꯊꯥꯒꯠꯅꯤꯡꯉꯥꯏ, ꯌꯥꯝ ꯄꯣꯡꯖꯅꯤꯡꯉꯥꯏꯅꯤ꯫ ꯃꯁꯤ ꯀꯨꯏꯔꯕꯅꯤ, ꯃꯁꯤ ꯇꯥꯟꯕꯁꯤ ꯌꯥꯝꯅ ꯀꯨꯏꯔꯕꯖꯥꯠꯅꯤ꯫ ꯆꯍꯤ 20, 30, 40, 50 ꯍꯦꯟꯅ ꯁꯨꯝ ꯇꯥꯜꯂꯛꯄꯁꯦ꯫ ꯑꯗꯨꯕꯨ ꯃꯇꯝ ꯉꯥꯏꯕ, ꯃꯇꯥꯡ ꯆꯥꯗꯕ, ꯈꯥꯡꯕ ꯀꯟꯕ, ꯑꯁꯤ ꯌꯥꯝꯅ ꯑꯩꯈꯣꯏꯗ ꯌꯥꯝꯅ ꯃꯔꯨ ꯑꯣꯏꯕꯅꯤ꯫ ꯑꯗꯨ ꯉꯁꯤ ꯍꯦꯛꯇ ꯀꯔꯤꯒꯨꯝꯕ ꯑꯃ ꯇꯥꯜꯂꯒ ꯅꯣꯡꯉꯥꯜꯂꯒ ꯍꯦꯛꯇ ꯐꯠ ꯍꯦꯛꯇ ꯑꯣꯏꯕ ꯌꯥꯕ ꯊꯕꯛ ꯅꯠꯇꯦ꯫ ꯑꯩꯈꯣꯏꯒꯤ ꯃꯤ ꯃꯁꯤꯡꯁꯤ ꯃꯤ ꯀ꯭ꯔꯣꯔ 3-4 ꯑꯁꯥꯝꯗ ꯂꯩꯕꯗ ꯊꯣꯏꯗꯣꯛꯄ ꯂꯥꯈ 3ꯒꯨꯝꯕꯗ ꯃꯦꯛꯁꯤꯃꯝ ꯑꯗꯨꯒꯨꯝꯕꯗ ꯂꯩꯔꯝꯒꯗ꯭ꯔꯥ? ꯑꯩꯈꯣꯏꯁꯦ ꯌꯥꯝ ꯃꯤꯅꯣꯔꯤꯇꯤ ꯒ꯭ꯔꯨꯞꯇ ꯑꯩꯈꯣꯏ ꯆꯟꯕ ꯖꯥꯠꯅꯤ꯫ ꯑꯗꯨꯕꯨ ꯑꯩꯈꯣꯏꯒꯤ ꯑꯩꯠ ꯁꯦꯗꯨꯜꯗ ꯆꯟꯕꯒꯤ ꯃꯇꯨꯡꯗ ꯑꯩꯈꯣꯏꯒꯤ ꯃꯩꯇꯩꯒꯤ ꯂꯣꯟ ꯑꯃꯗꯤ ꯃꯩꯇꯩꯒꯤ ꯏꯌꯦꯛ ꯑꯁꯤ ꯄꯨꯝꯅꯃꯛꯁꯦ ꯃꯥꯂꯦꯝꯗ ꯑꯩꯈꯣꯏꯕꯨ ꯃꯤꯅ ꯁꯛꯈꯪꯕ, ꯔꯤꯀꯣꯛꯅꯥꯏꯖ ꯇꯧꯕꯤꯕ, ꯑꯣꯔ ꯏꯟꯗꯤꯌꯥ ꯒꯣꯔꯃꯦꯟꯅ ꯃꯁꯤꯐꯥꯎ ꯑꯩꯠ ꯁꯦꯗꯨꯜꯗ ꯆꯟꯕꯤꯗꯨꯅ ꯃꯥꯂꯦꯝꯗ ꯄꯨꯝꯅꯃꯛ ꯂꯣꯏꯅ ꯑꯩꯈꯣꯏꯕꯨ ꯑꯦꯛꯁꯦꯞ ꯇꯧꯕꯤꯔꯤꯕ ꯍꯥꯏꯕꯁꯤ, ꯃꯁꯤ ꯌꯥꯝꯅ ꯃꯤꯇꯩ ꯑꯃ ꯑꯣꯏꯅ, ꯃꯅꯤꯄꯨꯔꯒꯤ ꯁꯤꯇꯤꯖꯟ ꯑꯃ ꯑꯣꯏꯅ ꯑꯩ ꯊꯣꯏꯗꯣꯛꯄ ꯑꯩꯒꯤꯗꯃꯛꯇꯗꯤ ꯑꯩꯅ ꯌꯥꯝꯅ ꯍꯔꯥꯎꯖꯩ꯫ ꯑꯩ ꯑꯗꯨꯝ ꯄꯔꯃꯤꯁꯟ ꯂꯧꯖꯔꯒ ꯃꯤꯑꯣꯏ ꯑꯅꯤꯇꯪ ꯊꯣꯏꯗꯣꯛ ꯍꯦꯟꯗꯣꯛꯅ ꯁꯤꯒꯤ ꯃꯇꯥꯡꯗ ꯌꯥꯝꯅ ꯆꯦꯟꯈꯤꯕ ꯂꯩꯉꯥꯛꯀꯤ ꯃꯀꯣꯛ, ꯁ꯭ꯇꯦꯠ ꯑꯅꯤꯒꯤ ꯃꯀꯣꯛꯇ ꯑꯩ ꯁꯦꯀꯦꯟ 4-5ꯇꯪ ꯑꯗꯣꯝ ꯄꯔꯃꯤꯁꯟ ꯂꯧꯖꯔꯒ, ꯃꯅꯦꯟꯗ꯭ꯔ ꯁꯥꯍꯕ ꯄꯔꯃꯤꯁꯟ ꯂꯧꯖꯔꯒ ꯑꯩ ꯑꯝꯇ ꯈꯨꯔꯨꯝꯖꯒꯦ꯫ মাননীয় আৰু পূজনীয় অসমৰ মুখ্যমন্ত্ৰী শ্ৰী হিমন্ত বিশ্ব শৰ্মা ছাৰ, আপোনাক মই প্ৰণাম কৰিছোঁ। মই মণিপুৰৰ পৰা, মই এতিয়া টিভিত আপোনাক প্ৰণাম কৰি আছোঁ। আপুনি ভাৰতৰ জনপ্ৰিয় মুখ্যমন্ত্ৰী হয়। আপুনি যিটো মণিপুৰীৰ কাৰণে আৰু অসমৰ চাৰিখন ডিষ্ট্ৰিক্টৰ যিটো আপুনি এছ'চিয়েট লেংগুৱেজ, বহুত বছৰৰ পৰা, আজি 40-50 বছৰৰ পৰা আমি দাবী কৰি কৰি আহিছোঁ, কোনোবা চৰকাৰে কোনোদিনে এই আমাক সেই চিন্তা কৰাই নাই। কিন্তু আপুনি যোৱাকালি ৰাতিত আপুনি কেবিনেটত যিটো ডিচিশ্যন ল'লে, আমি জীৱনত আপোনাক মানে কৃতজ্ঞতা মই কি স্বীকাৰ কৰিছোঁ। মা কামাখ্যা আপোনাক আশীৰ্বাদ দিয়ে আৰু আপোনাৰ ভাৰতৰ কাৰণে আৰু আপোনাৰ অসমৰ কাৰণে, আপোনাৰ প্ৰত্যেকটি জাতিৰ কাৰণে ভাল কাম আপুনি আমাক যেনেকুৱা বৰদান কৰিছে, ঠিক তেনেকুৱা আপুনি কৰি থাকিব। মই আপোনাক ভৰি ধৰি মই প্ৰণাম কৰিছোঁ মণিপুৰৰ পৰা। মণিপুৰৰ কাৰণে যিটো কৰিছে, ইয়াৰ কাৰণে মই আপোনাক কৃতজ্ঞতা মই স্বীকাৰ কৰিছোঁ আপোনাক। ꯑꯗꯨ ꯃꯅꯤꯄꯨꯔꯒꯤ ꯆꯤꯐ ꯃꯤꯅꯤꯁꯇꯔ, ꯂꯩꯉꯥꯛꯀꯤ ꯃꯀꯣꯛ ꯑꯗꯣꯝ ꯃꯁꯦꯟ ꯀꯣꯛ ꯅꯣꯟꯖꯔꯤ꯫ ꯉꯁꯤ ꯑꯣꯐꯤꯁꯤꯌꯦꯜ ꯂꯦꯡꯒ꯭ꯋꯦꯖ ꯃꯅꯤꯄꯨꯔꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯁꯥꯝꯗ ꯊꯣꯛꯏꯕꯁꯦ, ꯑꯁꯤꯒꯤꯗꯃꯛꯇ ꯁ꯭ꯔꯤ ꯕꯤꯔꯦꯟ, ꯏꯀꯥꯏ ꯈꯨꯝꯅꯔꯕ ꯆꯤꯐ ꯃꯤꯅꯤꯁꯇꯔ ꯑꯗꯣꯝꯅꯁꯨ ꯃꯁꯤꯒꯤꯗꯃꯛꯇ ꯍꯣꯠꯅꯕꯤꯈꯤꯕ, ꯑꯁꯥꯝꯗ ꯂꯥꯛꯄ ꯒ꯭ꯔꯨꯞ ꯃꯌꯥꯝ ꯃꯈꯜ ꯃꯈꯜꯒꯤ ꯂꯥꯛꯄ, ꯑꯃꯗꯤ ꯑꯩꯈꯣꯏꯅꯁꯨ ꯅꯣꯡ ꯐꯥꯗꯣꯛ ꯆꯪꯖꯗꯨꯅ ꯔꯤꯀ꯭ꯋꯦꯁ ꯇꯧꯖꯕ ꯈꯣꯠꯆꯕꯗ ꯑꯁꯥꯝꯒꯤ ꯆꯤꯐ ꯃꯤꯅꯤꯁꯇꯔꯗ ꯍꯥꯏꯕꯤꯕ, ꯑꯃꯗꯤ ꯂꯨꯈ꯭ꯔꯕ ꯃꯇꯥꯡꯗ ꯆꯦ ꯏꯕꯤꯕ ꯈꯣꯠꯇꯅ ꯑꯦꯁꯣꯁꯤꯌꯦꯠ ꯂꯦꯡꯒ꯭ꯋꯦꯖꯀꯤ ꯃꯇꯥꯡꯗ ꯇꯧꯕꯤꯈꯤꯕꯗꯣ, Honourable Chief Minister Manipur, you are great, you are very kind to the Manipuri people and to the Manipur citizen and to the other states people. ꯑꯩꯅ ꯅꯣꯜꯂꯨꯛꯅ ꯑꯗꯨꯝꯕ ꯑꯩꯈꯣꯏꯅ ꯈꯨꯔꯨꯝꯖꯔꯤ꯫ ꯉꯁꯤ ꯍꯥꯏꯕ ꯅꯨꯃꯤꯠꯁꯤꯒ ꯀꯌꯥꯝꯅ ꯃꯅꯤꯄꯨꯔꯤ ꯑꯃ ꯑꯣꯏꯅ, ꯃꯤꯇꯩ ꯑꯃ ꯑꯣꯏꯅ ꯑꯩꯈꯣꯏꯅ ꯍꯔꯥꯎꯖꯕ ꯍꯥꯏꯕꯁꯤ ꯉꯁꯤꯒꯤ ꯅꯨꯃꯤꯠꯁꯤꯒꯤ ꯍꯦꯟꯅ ꯑꯩ ꯑꯅꯤꯁꯨꯕ ꯂꯩꯖꯗꯦ꯫ ꯈꯟꯅ ꯌꯦꯡꯕꯤꯌꯨ, ꯏꯁꯥꯒꯤ ꯂꯣꯟ, ꯏꯁꯥꯒꯤ ꯏꯌꯦꯛꯁꯦ ꯑꯩꯈꯣꯏꯁꯦ ꯃꯤꯅ ꯈꯪꯉꯛꯇ꯭ꯔꯕ, ꯃꯤꯅ ꯃꯁꯨ ꯃꯁꯛ ꯏꯁꯦ ꯅꯥꯏꯅ ꯈꯪꯉꯛꯇ꯭ꯔꯕ, ꯏꯟꯗꯤꯌꯥꯒꯤ ꯃꯅꯨꯡꯗ ꯍꯤꯡꯕꯒꯤ ꯑꯩꯈꯣꯏ ꯆꯨꯝꯃꯤ, ꯃꯤꯁꯤꯡꯁꯦ ꯌꯥꯝꯕꯁꯨ ꯅꯠꯇꯦ, ꯑꯗꯨꯅ 1.8 ꯃꯤꯂꯤꯌꯟ ꯈꯛꯇ ꯍꯥꯏꯕꯤꯔꯤ, ꯃꯤꯁꯤꯡ ꯌꯥꯝꯕ ꯅꯠꯇꯦ꯫ ꯃꯁꯤ ꯃꯁꯤꯡ ꯌꯥꯝꯕ ꯌꯥꯝꯗꯕꯒꯤ ꯃꯁꯤꯒꯤ ꯑꯔꯊ ꯅꯠꯇꯦ꯫ ꯀꯔꯤꯒꯤꯅꯣ ꯍꯥꯏꯕꯗ, ꯃꯤ 10ꯇ ꯂꯩꯁꯨ, ꯃꯤ 20ꯇ ꯂꯩꯁꯨ, ꯑꯩꯅ ꯏꯁꯥꯒꯤ, ꯑꯩꯒꯤ ꯏꯌꯦꯛ, ꯑꯩꯒꯤ ꯏꯖꯥꯇꯤꯒꯤ, ꯑꯩꯒꯤ ꯂꯩꯄꯥꯛ ꯍꯥꯏꯅ ꯈꯟꯕ ꯉꯝꯕ, ꯇꯧꯕ ꯉꯝꯕ ꯃꯤꯑꯣꯏ ꯃꯤ 5, 10 ꯈꯛꯇꯅꯁꯨ ꯑꯩꯒꯤ ꯄ꯭ꯔꯤꯊꯤꯕꯤꯁꯤꯒ ꯂꯩꯕ ꯉꯝꯕ ꯁꯛꯇꯤ꯫ ꯉꯁꯤ ꯏꯖꯔꯥꯌꯦꯜ ꯈꯟꯅꯁꯤ꯫ ꯏꯖꯔꯥꯌꯦꯜꯁꯤꯒ ꯉꯁꯤꯒꯤ ꯍꯣꯜ ꯃꯨꯁꯂꯤꯝ ꯀꯟꯇ꯭ꯔꯤꯁꯀ ꯇꯧꯅꯔꯤꯕ ꯂꯥꯟꯅꯤ꯫ ꯃꯤ ꯑꯁꯤ ꯀ꯭ꯔꯣꯔ 1 ꯐꯥꯅ ꯂꯩꯕꯁꯨ ꯅꯠꯇꯦ, ꯑꯗꯨꯕꯨ ꯇꯧꯕ ꯉꯝꯕ ꯃꯥꯏ ꯏꯠꯁꯥ ꯁꯛꯇꯤ ꯃꯥꯅ ꯇꯧꯒꯦ ꯍꯥꯏꯅ ꯈꯜꯂꯛꯄ ꯇꯥꯟꯖꯥꯗ ꯉꯁꯤ ꯍꯣꯜ ꯋꯥꯔꯜꯒ ꯃꯥꯄꯨ ꯉꯁꯤ ꯑꯩꯈꯣꯏ ꯂꯥꯟꯊꯦꯡꯅꯕꯗ ꯉꯝꯗꯅ ꯂꯩꯔꯤ꯫ ꯃꯗꯨꯕꯨ ꯑꯁꯥꯝꯗ ꯂꯩꯔꯤꯕ ꯃꯤꯇꯩ ꯄꯨꯝꯅꯃꯛ ꯍꯣꯠꯅꯕꯤꯔꯤꯕ ꯑꯁꯥꯝꯒꯤ ꯃꯅꯤꯄꯨꯔꯤ ꯁꯥꯍꯤꯇ꯭ꯌ ꯄꯔꯤꯁꯠ ꯑꯃꯗꯤ ꯑꯦꯁꯣꯁꯤꯌꯦꯠ ꯂꯦꯡꯒ꯭ꯋꯦꯖꯀꯤ ꯆꯦꯟꯕꯤꯕ ꯈꯣꯠꯄꯤꯕ ꯑꯩꯈꯣꯏꯒꯤ ꯃꯌꯥꯝ ꯄꯨꯝꯅꯃꯛꯄꯨ ꯑꯩꯅ ꯀꯣꯛ ꯅꯣꯟꯖꯔꯤ꯫ ꯇꯧꯕꯤꯔꯤꯕ ꯄꯨꯝꯅꯃꯛ ꯃꯅꯤꯄꯨꯔꯤꯒꯤꯗꯃꯛꯇꯅꯤ꯫ ꯃꯥꯂꯦꯝꯗ ꯂꯩꯕ ꯄꯨꯝꯅꯃꯛ ꯑꯩꯈꯣꯏ ꯄꯨꯝꯅꯃꯛꯅ ꯑꯩꯈꯣꯏ ꯂꯣꯏ ꯁꯧꯒꯠꯆꯔꯤ꯫ ꯑꯩꯈꯣꯏ ꯌꯥꯝ ꯄꯣꯡꯖꯩ, ꯌꯥꯝꯅ ꯍꯔꯥꯎꯖꯩ꯫ ꯏꯁꯥꯒꯤ ꯏꯌꯦꯛꯁꯦ ꯉꯁꯤ ꯑꯣꯐꯤꯁꯤꯌꯦꯜ ꯂꯦꯡꯒ꯭ꯋꯦꯖ ꯍꯥꯏꯕ ꯃꯤꯟꯁ ꯑꯩꯈꯣꯏꯒꯤꯁꯨ ꯑꯙꯤꯀꯥꯔ ꯑꯃ ꯂꯩꯔꯕ꯫ ꯑꯗꯨꯅꯤ ꯃꯁꯤꯅ ꯑꯩꯈꯣꯏꯅ ꯁꯨꯛꯀꯣꯏꯕ ꯇꯥꯟꯅꯕꯁꯦ꯫ ꯑꯩꯈꯣꯏꯅ ꯂꯥꯏꯔꯤꯛ ꯇꯝꯕꯗ, ꯊꯕꯛ ꯇꯧꯕꯗ, ꯃꯤꯉꯣꯟꯗ ꯉꯥꯡꯕꯗ, ꯑꯩꯈꯣꯏ ꯑꯩꯈꯣꯏꯅ ꯃꯁꯤ ꯏꯁꯥꯒꯤꯅꯤ ꯍꯥꯏꯕ, ꯃꯤ ꯃꯁꯤꯡ ꯀ꯭ꯔꯣꯔ 10 ꯂꯩꯔꯕꯁꯨ ꯍꯣꯠꯅꯔꯝꯗ꯭ꯔꯕꯗꯤ, ꯃꯔꯤꯟꯖꯦꯟ ꯂꯩꯔꯝꯗ꯭ꯔꯕꯗꯤ, ꯃꯁꯤ ꯀꯩꯗꯧꯅꯁꯨ ꯑꯣꯏꯕ ꯉꯝꯃꯣꯏ꯫ ꯃꯤ ꯃꯁꯤꯡꯗ ꯅꯠꯇꯦ, ꯃꯤ ꯈꯔꯇ ꯂꯩꯔꯕꯁꯨ ꯑꯩꯈꯣꯏꯁꯦ ꯕꯦꯡꯒꯣꯂꯤꯒꯨꯝꯕ, ꯑꯁꯥꯃꯤꯁꯀꯨꯝꯕ, ꯄꯟꯖꯥꯕꯤꯒꯨꯝꯕ, ꯃꯂꯌꯥꯂꯤꯒꯨꯝꯕ, ꯇꯥꯃꯤꯜꯒꯨꯝꯕ ꯖꯥꯠ ꯄꯨꯝꯅꯃꯛꯀ ꯃꯤꯗꯤ ꯀ꯭ꯔꯣꯔꯗ ꯂꯩꯕꯅꯤ꯫ ꯄ꯭ꯔꯤꯊꯤꯕꯤ ꯃꯥꯂꯦꯝ ꯀꯌꯥꯗꯁꯨ, ꯃꯥꯂꯦꯝ ꯃꯐꯝ ꯀꯌꯥꯗꯁꯨ꯫ ꯑꯗꯨ ꯑꯩꯈꯣꯏꯗꯤ ꯈꯔꯇꯅꯤ꯫ ꯑꯗꯨꯕꯨ ꯑꯗꯣꯝꯅ ꯇꯧꯕꯤꯕ, ꯍꯣꯠꯅꯕꯤꯔꯤꯕ, ꯀꯌꯥꯝꯅ ꯋꯥꯈꯤꯕ ꯄꯨꯝꯅꯃꯛ, ꯃꯌꯥꯝ ꯐꯨꯔꯤꯠ ꯈꯥꯎꯗꯤ ꯄꯩꯁꯥ ꯄꯨꯊꯣꯛ ꯄꯨꯊꯣꯛ ꯂꯩꯇ ꯂꯩꯇꯗꯅ ꯑꯁꯥꯝꯗ ꯒꯧꯍꯥꯇꯤꯗ ꯆꯦꯟꯕ, ꯆꯦꯟꯕ, ꯆꯦꯟꯕ ꯍꯣꯠꯅꯔꯛꯄ ꯆꯍꯤ 40, 50, 60ꯁꯦ ꯇꯧꯕꯤꯔꯛꯄ ꯄꯨꯝꯅꯃꯛꯇꯣ, ꯃꯌꯥꯝ ꯄꯨꯝꯅꯃꯛ, ꯈꯣꯡꯇꯥꯡ ꯃꯤꯇꯩ ꯄꯨꯝꯅꯃꯛ, ꯑꯆꯧꯕ ꯄꯨꯝꯅꯃꯛ, ꯁ꯭ꯀꯣꯂꯔ ꯄꯨꯝꯅꯃꯛ, ꯃꯤꯄꯨꯝ ꯄꯨꯝꯅꯃꯛꯄꯨ, ꯑꯁꯥꯝ ꯂꯩꯔꯤꯕ ꯃꯤꯇꯩ ꯄꯨꯝꯅꯃꯛꯄꯨ ꯑꯩꯅ ꯀꯣꯛ ꯅꯣꯟꯖꯔꯤ꯫ ꯑꯩꯅ ꯊꯥꯒꯠꯆꯔꯤ꯫ ꯏꯁꯣꯔꯗ ꯈꯨꯔꯨꯝꯖꯒꯦ꯫ ꯑꯗꯣꯝ ꯃꯌꯥꯝ ꯇꯦꯛꯇ ꯀꯥꯏꯗꯅ ꯑꯇꯩꯁꯨ ꯑꯐꯕ ꯊꯕꯛ ꯇꯧꯕꯤꯈꯣ꯫ ꯑꯩꯈꯣꯏ ꯍꯔꯥꯎꯖꯩ꯫ ꯃꯅꯤꯄꯨꯔꯗ ꯂꯩꯔꯤ ꯄꯨꯝꯅꯃꯛ, ꯃꯥꯂꯦꯝ ꯂꯩꯔꯤ ꯄꯨꯝꯅꯃꯛ ꯂꯣꯏꯅ ꯇꯥꯕꯤꯒꯅꯤ꯫ ꯉꯁꯤ ꯑꯩꯈꯣꯏ ꯈ꯭ꯋꯥꯏꯗꯒꯤ ꯍꯔꯥꯎꯕ ꯅꯨꯃꯤꯠ, ꯑꯩꯈꯣꯏꯕꯨ ꯃꯥꯂꯦꯝꯒꯤ ꯃꯅꯨꯡꯗ ꯃꯅꯤꯄꯨꯔ ꯅꯠꯇꯅ ꯑꯇꯩ ꯁ꯭ꯇꯦꯠꯇꯁꯨ ꯑꯩꯈꯣꯏꯕꯨ ꯁꯛꯈꯪꯕꯤꯕ, ꯑꯩꯈꯣꯏ ꯂꯣꯟꯅ ꯄꯔꯤꯈꯥ ꯊꯥꯕ ꯌꯥꯕ, ꯑꯩꯈꯣꯏ ꯂꯣꯟꯅ ꯉꯥꯡꯕ ꯌꯥꯕ, ꯑꯩꯈꯣꯏꯕꯨ ꯁꯛꯈꯪꯕ ꯍꯥꯏꯕꯁꯦ ꯉꯁꯤꯗꯤ ꯃꯤꯇꯩ ꯃꯌꯥꯝꯒꯤꯗꯃꯛꯇ ꯑꯁꯥꯝꯗꯁꯨ ꯐꯤꯔꯥꯟ ꯌꯨꯡꯉꯕꯅꯤ꯫ ꯃꯅꯤꯄꯨꯔꯤ ꯍꯥꯏꯕꯁꯤ ꯃꯁꯤ ꯑꯩꯈꯣꯏꯅ ꯄꯨꯡꯖꯅꯤꯡꯉꯥꯏꯅꯤ ꯍꯥꯏꯕ ꯑꯩ ꯑꯍꯥꯟꯕ ꯐꯥꯔꯁ ꯔꯥꯎꯟꯁꯤꯗ ꯊꯝꯖꯒꯦ꯫ ꯇꯥꯃꯣ, ꯃꯊꯪꯁꯤꯗ ꯑꯩꯅ ꯇꯥꯃꯣ ꯃꯅꯤꯟꯗ ꯒꯣꯁ꯭ꯋꯥꯃꯤꯗ ꯑꯩꯅ ꯍꯪꯒꯠꯆꯅꯤꯡꯕ ꯋꯥꯐꯝꯁꯦ, ꯍꯪꯒꯠꯅ ꯌꯦꯡꯕꯗ ꯃꯩꯇꯩꯂꯣꯟꯅ ꯃꯃꯥꯂꯣꯟ ꯑꯣꯏꯅ ꯉꯥꯡꯕ ꯃꯤ ꯃꯁꯤꯡ ꯑꯁꯤ 1971 ꯍꯥꯏꯇꯥꯔꯦ, ꯁꯣꯛ 1971ꯗ ꯃꯤꯑꯣꯏ ꯂꯥꯈ 7ꯀ, 7.92 ꯑꯣꯏꯔꯝꯃꯤ꯫ ꯑꯗꯨꯒ 1991ꯗ ꯂꯥꯈ 9ꯀ 09 ꯍꯦꯟꯒꯠꯂꯛꯈꯤ꯫ ꯃꯁꯤ ꯃꯈꯥ ꯇꯥꯅ 1991ꯗ ꯂꯥꯈ 12ꯀ 70 ꯍꯦꯟꯒꯠꯂꯛꯏ꯫ ꯃꯊꯪ ꯃꯊꯪ ꯍꯦꯟꯒꯠꯂꯛꯄꯁꯤꯅ ꯃꯔꯝ ꯑꯣꯏꯗꯨꯅ ꯍꯧꯖꯤꯛ ꯑꯩꯈꯣꯏꯅ ꯃꯃꯥꯂꯣꯟꯅ ꯌꯦꯡꯕꯗ ꯃꯩꯇꯩ ꯈ꯭ꯋꯥꯏꯗꯒꯤ ꯌꯥꯝꯅ ꯇꯥꯕ ꯁ꯭ꯇꯦꯠꯁꯤ ꯃꯅꯤꯄꯨꯔꯅꯤ, ꯃꯁꯤꯒꯤ ꯃꯊꯪꯗ ꯑꯁꯥꯝꯅꯤ꯫ ꯑꯗꯣ ꯑꯗꯨꯅ ꯃꯩꯇꯩꯂꯣꯟꯅ ꯃꯃꯥꯂꯣꯟ ꯑꯣꯏꯔꯒ ꯃꯤꯖꯣꯔꯥꯝ 2042ꯅꯤ, ꯏꯟꯗꯤꯌꯥ ꯄꯨꯝꯕꯒꯤ ꯑꯣꯏꯅ 17,61,079ꯁꯤ ꯂꯩꯔꯦ꯫ ꯑꯗꯣ ꯇꯥꯃꯣ, ꯍꯧꯖꯤꯛꯁꯤ ꯑꯁꯥꯝ ꯒꯣꯚꯔꯟꯃꯦꯟꯠꯅ ꯃꯅꯤꯄꯨꯔꯤ ꯂꯣꯟꯕꯨ ꯑꯦꯁꯣꯁꯤꯌꯦꯠ, ꯑꯩꯈꯣꯏ ꯑꯣꯐꯤꯁꯤꯌꯦꯜ ꯂꯦꯡꯒ꯭ꯋꯦꯖ ꯑꯃ ꯑꯣꯏꯅ ꯁꯛꯈꯪꯂꯦ꯫ ꯑꯗꯣ ꯇꯥꯃꯣ, ꯑꯩꯅ ꯁꯤꯗ ꯑꯩꯅ ꯍꯪꯒꯠꯆꯅꯤꯡꯕ ꯋꯥꯐꯝꯗꯤ, ꯇꯥꯃꯣ, ꯃꯁꯤꯗ ꯒꯣꯚꯔꯟꯃꯦꯟꯠꯅ ꯌꯦꯡꯉꯤꯕ ꯃꯤꯠꯌꯦꯡꯁꯤꯒ, ꯑꯁꯤꯗ ꯌꯦꯡꯉꯤꯕ ꯃꯤꯠꯌꯦꯡꯁꯤꯒ, ꯑꯗꯨꯒ ꯂꯣꯟ ꯆꯥꯎꯈꯠꯅꯕ ꯍꯣꯠꯅꯔꯤꯕ ꯃꯤꯌꯥꯝꯅ ꯄꯤꯔꯛꯏꯕ ꯏꯊꯤꯜꯁꯤꯗ ꯇꯥꯃꯣ ꯃꯁꯤ ꯄꯦꯜꯂꯦ ꯍꯥꯏꯅ ꯂꯧꯒꯗꯧꯔꯤꯕ꯭ꯔꯥ, ꯅꯠꯇ꯭ꯔꯒ ꯇꯥꯃꯣꯒꯤ ꯑꯣꯏꯕ ꯑꯄꯦꯟ ꯄꯦꯟꯗ, ꯑꯗꯨꯒ ꯂꯣꯏꯅꯅ ꯃꯁꯤꯒꯤ ꯃꯨꯚꯃꯦꯟꯠ ꯂꯥꯛꯄ ꯃꯇꯝꯗ ꯆꯥꯎꯔꯥꯛꯅ ꯇꯥꯃꯣ ꯑꯣꯏꯅ ꯑꯦꯖ ꯑꯦ ꯁꯦꯅꯤꯌꯔ ꯑꯦꯗꯤꯇꯔ ꯑꯃ ꯑꯣꯏꯅ, ꯑꯗꯨꯒ ꯁꯅꯥꯊꯣꯡꯒꯤꯁꯨ ꯌꯥꯝꯅ ꯃꯔꯨ ꯑꯣꯏꯕ ꯑꯦꯗꯤꯇꯔ ꯑꯣꯏꯅ ꯂꯩꯕꯤꯔꯝꯕꯅꯤꯅ, ꯁꯤꯒꯤ ꯃꯇꯥꯡꯗ ꯆꯥꯎꯔꯥꯛꯄ ꯃꯁꯛ ꯑꯃꯈꯛ, ꯀ꯭ꯔꯣꯅꯣꯂꯣꯖꯤꯀꯦꯜ ꯑꯣꯔꯗꯔ ꯑꯃ ꯆꯥꯎꯔꯥꯛꯅ ꯃꯤꯌꯥꯝꯗ ꯑꯄꯤꯜ ꯇꯧꯅꯕ꯫ ꯃꯔꯨ ꯑꯣꯏꯅ ꯑꯁꯥꯝꯗ ꯑꯩꯈꯣꯏꯒꯤ ꯃꯅꯤꯄꯨꯔꯤ ꯂꯣꯟ, ꯃꯅꯤꯄꯨꯔꯤ ꯂꯣꯟꯗ ꯅꯠꯇꯅ, ꯂꯣꯟ ꯍꯥꯏꯁꯤ ꯄꯥꯔꯠ ꯑꯣꯐ the ꯑꯩꯈꯣꯏꯒꯤ ꯃꯅꯤꯄꯨꯔꯤ ꯑꯥꯏꯗꯦꯟꯇꯤꯇꯤ ꯂꯥꯛꯇꯣꯔꯤꯕꯅꯤꯅ, ꯃꯅꯤꯄꯨꯔꯤ ꯑꯥꯏꯗꯦꯟꯇꯤꯇꯤ ꯉꯥꯛꯅꯅꯕ ꯍꯥꯏꯕꯁꯤꯗꯩꯁꯤꯗ ꯆꯪꯉꯛꯏꯕ ꯀꯜꯆꯔꯒꯤ, ꯂꯣꯟꯒꯤ, ꯀꯔꯤꯒꯤ ꯁꯤꯗꯩꯁꯤꯗ, ꯃꯁꯤꯗꯩꯁꯤꯗ ꯃꯩꯇꯩꯁꯤꯡꯅ, ꯑꯍꯜ ꯂꯃꯟꯁꯤꯡꯅ, ꯃꯅꯤꯄꯨꯔꯤ ꯑꯍꯜ ꯂꯃꯟꯁꯤꯡꯅ ꯑꯋꯥꯕ ꯃꯥꯌꯣꯛꯅꯔꯛꯄꯁꯤꯗꯤ ꯑꯉꯛꯄꯅꯤ, ꯇꯝꯗꯅ ꯊꯣꯛꯑꯔꯣꯏꯗꯕ꯫ ꯃꯁꯤꯅ ꯑꯩꯈꯣꯏꯅ ꯋꯥꯔꯤ ꯑꯣꯏꯅ ꯇꯥꯖꯕꯗꯨꯅꯤ, ꯔꯦꯀꯣꯔꯗꯁꯤꯡꯗ ꯊꯦꯡꯅꯖꯕ, ꯂꯥꯏꯔꯤꯛꯁꯤꯡꯗ ꯊꯦꯡꯅꯖꯕ꯫ ꯌꯦꯡꯉꯨ, ꯑꯩꯈꯣꯏꯒꯤ ꯀꯩꯅꯣꯗ, ꯑꯥꯔꯂꯤ 1930ꯒꯤ ꯑꯗꯨꯋꯥꯏꯗ ꯑꯩ ꯃꯩꯇꯩ ꯍꯥꯏꯁꯦ, ꯑꯩꯈꯣꯏ ꯃꯩꯇꯩ ꯍꯥꯏꯁꯦ ꯍꯥꯏꯗꯅ ꯑꯩꯈꯣꯏꯒꯤ ꯍꯧꯖꯤꯛꯇꯤ ꯂꯥꯏꯄꯣꯛ ꯑꯣꯏꯅ ꯂꯥꯏꯅꯤꯡꯍꯟ ꯐꯣꯂꯣ ꯊꯣꯛꯂꯛꯏꯅꯤꯀꯣ꯫ ꯃꯥꯅ, ꯃꯥ ꯂꯥꯏꯒꯤ ꯋꯥ ꯅꯠꯇꯦꯕ꯫ ꯑꯩ ꯃꯩꯇꯩ ꯀꯩꯗꯧꯕꯒꯤ ꯑꯩ ꯃꯌꯥꯡ ꯃꯔꯛꯇ ꯂꯩꯇꯥꯔꯁꯨ ꯑꯩꯒꯤ ꯑꯥꯏꯗꯦꯟꯇꯤꯇꯤꯁꯤ ꯉꯥꯛꯑ ꯆꯠꯂꯣꯏꯗꯣꯏꯅꯣ ꯑꯩꯁꯦ? ꯃꯁꯤꯅ ꯑꯆꯧꯕ ꯏꯝꯄꯦꯛ ꯑꯃ, ꯃꯔꯨ ꯑꯣꯏꯅ ꯃꯄꯥꯟ ꯂꯝꯒꯤ ꯑꯩꯈꯣꯏꯒꯤ ꯃꯩꯇꯩꯁꯤꯡꯗ, ꯃꯩꯇꯩ ꯑꯩꯅ ꯍꯥꯏꯖꯔꯤꯁꯤꯗ ꯂꯣꯏ ꯄꯥꯡꯒꯜ ꯅꯨꯡꯒꯜ ꯂꯣꯏ ꯌꯥꯎꯖꯔꯕꯅꯤꯀꯣ꯫ ꯑꯗꯣ ꯃꯁꯤ ꯄꯤꯕ ꯉꯝꯃꯛꯏꯕꯅꯤ꯫ ꯑꯗ ꯍꯧꯖꯤꯛ ꯂꯣꯟꯒꯤ ꯑꯁꯥꯝꯗ ꯂꯥꯛꯈꯤꯕꯁꯦ, ꯑꯩꯈꯣꯏꯅ ꯊꯦꯡꯅꯖꯕꯗ 1950ꯒꯤ ꯁꯤꯗꯩꯁꯤꯗ ꯏꯍꯧꯁꯦ ꯍꯧꯏ, ꯏꯍꯧꯒꯤ ꯃꯔꯨꯁꯦ꯫ ꯑꯩꯈꯣꯏꯒꯤ ꯏꯟꯗꯤꯌꯥꯟ ꯀꯟꯁꯇꯤꯇ꯭ꯌꯨꯁꯟꯒꯤ ꯑꯩꯈꯣꯏꯒꯤ 350 ꯑꯥꯔꯇꯤꯀꯜꯒꯤ ꯃꯇꯨꯡ ꯏꯟꯅ ꯑꯩꯈꯣꯏꯒꯤ ꯀꯩꯅꯣꯗ, ꯑꯩꯈꯣꯏꯒꯤ ꯃꯃꯥꯂꯣꯟꯅ ꯂꯥꯏꯔꯤꯛ ꯇꯝꯕ ꯌꯥꯒꯗꯕꯅꯤ ꯍꯥꯏꯁꯦ꯫ ꯑꯗꯩꯁꯤꯗ ꯃꯩꯇꯩ ꯑꯍꯟꯁꯤꯡ, ꯑꯗ ꯑꯁꯥꯝꯗ ꯌꯥꯝ ꯅꯨꯡꯉꯥꯏꯖꯕꯅ ꯍꯧꯖꯤꯛꯁꯨꯅꯤ, ꯑꯁꯥꯝꯗ ꯂꯩꯔꯤꯕ ꯃꯅꯤꯄꯨꯔꯤꯁꯤꯡꯒꯤ ꯌꯥꯝ ꯀꯜꯂꯛꯆꯕ ꯑꯃꯅ, ꯃꯅꯤꯄꯨꯔꯤꯁꯤꯡꯒꯤꯗꯃꯛꯇ ꯆꯥꯎꯈꯠꯅꯅꯕ ꯇꯧꯕꯁꯤꯗ ꯑꯃꯅ ꯑꯃꯗꯒꯤ ꯍꯦꯟꯅꯅꯕ ꯇꯥꯟꯅꯩ꯫ ꯑꯗꯣ ꯃꯅꯤꯄꯨꯔꯤ ꯂꯣꯟꯅ ꯀꯩꯗꯧꯕꯩ ꯂꯥꯏꯔꯤꯛ ꯇꯝꯃꯣꯏꯗꯣꯏꯅꯣ, ꯑꯩꯈꯣꯏꯁꯨ ꯇꯝꯒꯗꯕꯅꯦ ꯇꯧꯕꯁꯤꯗꯩꯁꯤꯗ ꯊꯧꯒꯜ ꯃꯔꯨꯞ ꯍꯥꯏꯕ ꯑꯃ, ꯖꯥꯔꯤꯕꯣꯟ, ꯍꯧꯖꯤꯛ ꯍꯩꯂꯥꯀꯥꯟꯗꯤ ꯍꯥꯏꯔꯤꯁꯦ, ꯖꯥꯔꯤꯕꯣꯟꯁꯦ ꯀꯅꯥꯒꯨꯝꯕꯅꯗꯤ ꯁꯦꯀꯦꯟ ꯃꯅꯤꯄꯨꯔꯅꯤꯒ ꯍꯥꯏꯅꯩ꯫ ꯑꯗꯒꯤ ꯁꯣꯝꯗ ꯂꯈꯤꯄꯨꯔꯗꯅ ꯅꯍꯥ ꯃꯔꯨꯞ꯫ ꯃꯁꯤ ꯃꯣꯏ ꯔꯦꯀꯣꯔꯗꯦꯗ ꯑꯍꯟ, ꯃꯇꯝꯗꯨꯒꯤ ꯑꯍꯟꯁꯤꯡꯅ ꯏꯔꯝꯕ ꯅꯨꯡꯁꯤ ꯅꯨꯡꯁꯤꯕ ꯂꯥꯏꯔꯤꯛ ꯃꯌꯥꯝ ꯑꯃ ꯊꯦꯡꯅꯖꯩ꯫ ꯃꯣꯏꯅ ꯀꯟꯅ ꯍꯣꯠꯅꯗꯅ ꯇꯧꯕꯗꯒꯤ 1956ꯀꯤ ꯃꯥꯔꯆ 1ꯁꯤ, ꯃꯁꯤ ꯍꯧꯖꯤꯛ ꯖꯥꯔꯤꯕꯣꯟꯗ ꯌꯥꯝ ꯆꯥꯎꯅ ꯏꯃꯥ ꯅꯨꯃꯤꯠ ꯍꯥꯏꯅ, ꯏꯃꯥ ꯂꯣꯟ ꯅꯠꯇꯦꯀꯣ, ꯏꯃꯥ ꯅꯨꯃꯤꯠ, ꯃꯥꯗꯔꯁ ꯗꯦꯅ, ꯃꯣꯏꯅ ꯃꯥꯗꯔꯁ ꯗꯦꯁꯤ ꯏꯃꯥ ꯂꯣꯟꯅꯦꯕ꯫ ꯁꯤꯒꯤ ꯃꯈꯥ ꯇꯥꯔꯛꯄꯗꯗꯤ ꯑꯩꯈꯣꯏꯒꯤ ꯃꯅꯤꯄꯨꯔꯤ ꯂꯣꯟꯁꯤꯅ ꯃꯔꯨ ꯑꯣꯏꯅ ꯍꯧꯖꯤꯛꯀꯤ ꯍꯥꯏꯔꯤꯕ ꯗꯤꯁꯇ꯭ꯔꯤꯛ ꯃꯔꯤꯁꯦ ꯍꯥꯟꯅꯗꯤ ꯑꯃꯈꯛꯇ ꯑꯣꯏꯔꯝꯃꯤꯃꯤ, ꯀꯁꯥꯔ ꯗꯤꯁꯇ꯭ꯔꯤꯛ ꯑꯣꯏꯔꯝꯃꯤꯃꯤ, ꯑꯗꯒꯤ ꯍꯣꯖꯥꯏꯁꯨ ꯅꯒꯥꯎꯒꯤ ꯃꯅꯨꯡꯗ ꯆꯜꯂꯝꯃꯤꯃꯤ꯫ ꯑꯗꯣ ꯍꯥꯏꯔꯤꯕ ꯗꯤꯁꯇ꯭ꯔꯤꯛꯁꯤꯡ ꯑꯁꯤꯗ ꯃꯩꯇꯩꯂꯣꯟ ꯍꯥꯏꯕꯁꯤꯅ ꯑꯩꯈꯣꯏꯒꯤ ꯃꯅꯤꯄꯨꯔꯤꯁꯤꯡꯗ ꯄꯤꯔꯛꯏꯕ ꯕꯨꯁꯇꯤꯑꯕ, ꯏꯀꯣꯅꯣꯃꯤꯀꯦꯜꯂꯤ, ꯁꯣꯁꯤꯌꯦꯜꯂꯤ ꯀꯔꯤ ꯄꯤꯔꯛꯏꯕ ꯃꯌꯥꯝꯁꯤꯗꯤ ꯑꯉꯛꯄꯅꯤ꯫ ꯃꯁꯤꯗꯤ ꯑꯩꯈꯣꯏ ꯃꯤꯠꯅ ꯁꯪꯁꯪꯅ ꯎꯖꯔꯦ꯫ ꯑꯗꯨꯕꯨ ꯑꯗꯨꯒꯨꯝꯕ ꯂꯣꯟ ꯃꯅꯤꯄꯨꯔꯒꯤ ꯃꯄꯥꯟꯗ ꯑꯩꯈꯣꯏꯒꯤ ꯌꯦꯡꯉꯣ, ꯁ꯭ꯀꯨꯜ ꯀꯌꯥ ꯂꯤꯡꯈꯠꯂꯛꯏꯃꯤ, LPꯗꯒꯤ ꯍꯧꯔꯒ MEꯗꯒꯤ, ꯖꯨꯅꯤꯌꯔ ꯍꯥꯏ ꯁ꯭ꯀꯨꯜꯗꯒꯤ, ꯍꯥꯏ ꯁ꯭ꯀꯨꯜꯗꯒꯤ, ꯍꯥꯌꯔ ꯁꯦꯀꯦꯟꯗꯔꯤꯗꯒꯤ, ꯀꯣꯂꯦꯖꯇꯒꯤ, ꯌꯨꯅꯤꯚꯔꯁꯤꯇꯤ ꯐꯥꯎ ꯗꯤꯄꯥꯔꯠꯃꯦꯟ ꯍꯥꯡꯉꯛꯏꯃꯤ꯫ ꯍꯧꯖꯤꯛ ꯌꯨꯅꯤꯚꯔꯁꯤꯇꯤ ꯑꯅꯤ ꯂꯩꯔꯤꯃꯤꯅꯦ ꯗꯤꯄꯥꯔꯠꯃꯦꯟ ꯍꯥꯡꯕ꯫ ꯍꯧꯖꯤꯛ ꯀꯩꯅꯣꯁꯨ, ꯑꯩꯈꯣꯏꯒꯤ JC ꯀꯣꯂꯦꯖꯁꯨ ꯗꯤꯝ ꯌꯨꯅꯤꯚꯔꯁꯤꯇꯤ ꯀꯩꯅꯣ ꯇꯧ, ꯏꯝꯄ꯭ꯂꯤꯃꯦꯟ ꯇꯧꯗꯕ ꯋꯥꯅꯤ, ꯊꯣꯛꯑꯕꯅꯤ꯫ ꯁꯨꯃꯥꯏꯅ ꯇꯧꯅ ꯍꯧꯖꯤꯛ ꯀꯣꯂꯦꯖ ꯀꯌꯥꯅꯣ ꯂꯩꯔꯤꯕ꯫ ꯑꯗꯨꯕꯨ ꯍꯥꯏꯔꯤꯕꯁꯦ ꯃꯩꯇꯩꯂꯣꯟ ꯍꯥꯏꯕꯁꯤꯒꯤ ꯃꯄꯥꯟꯅꯅꯦꯕ꯫ ꯃꯩꯇꯩꯂꯣꯟ ꯑꯁꯤ ꯅꯠꯂꯝꯗ꯭ꯔꯗꯤ ꯑꯩꯈꯣꯏ ꯌꯥꯝꯅ ꯍꯧꯖꯤꯛ ꯑꯣꯏꯔꯤꯕ ꯑꯩꯈꯣꯏꯒꯤ ꯃꯅꯤꯄꯨꯔꯤꯁꯤꯡꯒꯤ ꯁ꯭ꯇꯦꯇꯁꯁꯦ ꯃꯁꯤ ꯌꯥꯝ ꯍꯟꯊꯅꯤ ꯇꯥꯃꯣ, ꯃꯣꯔ ꯗꯦꯟ 50% ꯑꯩ ꯍꯟꯊꯅꯦꯅ ꯈꯟꯖꯩ꯫ ꯑꯗꯣ ꯍꯧꯖꯤꯛꯇꯤ ꯌꯥꯝꯅ ꯑꯔꯨꯕ ꯀꯩꯅꯣ ꯑꯃ ꯂꯥꯛꯑꯦꯕ꯫ ꯂꯣꯟꯒꯤ ꯋꯥꯁꯤ, ꯂꯣꯟꯒꯤ ꯁꯤꯗꯩꯁꯤꯗ ꯃꯔꯨ ꯑꯣꯏꯅ ꯂꯣꯟꯅ ꯄꯤꯔꯝꯕ ꯖꯣꯕ ꯑꯣꯄꯣꯔꯆꯨꯅꯤꯇꯤꯁꯤꯃ ꯄꯨꯔꯥ ꯅꯣꯡꯃ ꯅꯣꯡꯃꯒꯤ ꯃꯥꯡꯁꯤꯜꯂꯛꯑꯦ꯫ ꯃꯥꯡꯁꯤꯜꯂꯛꯄ ꯍꯥꯏꯕꯨ ꯍꯧꯖꯤꯛ ꯀꯁꯥꯔ ꯗꯤꯁꯇ꯭ꯔꯤꯛꯇ, ꯑꯩꯈꯣꯏꯒꯤ ꯁꯤꯜꯆꯔ ꯄ꯭ꯔꯣꯄꯔ, ꯑꯩꯈꯣꯏꯒꯤ ꯁꯤꯜꯆꯔꯒꯤ ꯃꯌꯥꯗ ꯀꯔꯤꯗ LP ꯁ꯭ꯀꯨꯜꯁꯤꯡ, ME ꯁ꯭ꯀꯨꯜꯁꯤꯡ ꯀ꯭ꯂꯕ ꯇꯧꯗꯅ, ꯃꯣꯏꯅ ꯑꯃꯥꯜꯒꯃꯦꯁꯟ ꯍꯥꯏ, ꯑꯗꯨ ꯀ꯭ꯂꯕ ꯇꯧꯗꯅ ꯑꯃꯒ ꯑꯃꯒ ꯍꯥꯏꯗꯤ ꯁꯤꯊꯔꯛꯑꯕ꯫ ꯑꯗꯒꯤ ꯁꯤ ꯍꯩꯂꯥꯀꯥꯟꯗꯤꯗꯁꯨ ꯊꯣꯛꯑꯦ꯫ ꯑꯗꯒꯤ ꯍꯣꯖꯥꯏꯔꯣꯝꯗ ꯑꯩꯈꯣꯏꯅ ꯑꯣꯖꯥꯁꯤꯡ ꯈꯪꯅ ꯆꯥꯟꯅꯖꯕ ꯑꯩꯈꯣꯏ ꯑꯗꯨꯝ ꯂꯩꯖꯩ꯫ ꯍꯥꯟꯅ ꯍꯣꯖꯥꯏꯔꯣꯝꯗꯗꯤ ꯃꯅꯤꯄꯨꯔꯤ ꯃꯤꯗꯤꯌꯝꯒꯤ ꯁ꯭ꯀꯨꯜ ꯍꯥꯏꯕ ꯂꯩꯇꯦ꯫ ꯑꯗꯨ ꯁ꯭ꯀꯨꯜ ꯃꯅꯤꯄꯨꯔꯤ ꯑꯣꯖꯥꯗꯤ ꯊꯝꯃꯦꯕ꯫ ꯑꯗꯨ ꯃꯁꯤꯗꯩꯁꯤꯗ ꯃꯅꯤꯄꯨꯔꯤꯁꯦ MLA ꯂꯧꯕ ꯌꯥꯗꯦ꯫ ꯍꯧꯖꯤꯛꯁꯨ ꯌꯥꯗ꯭ꯔꯤꯕꯅꯤ, ꯍꯧꯖꯤꯛꯇꯤ ꯌꯥꯔꯛꯑꯅꯤ꯫ ꯍꯥꯟꯅꯗꯤ ꯌꯥꯔꯝꯗꯦꯕ꯫ ꯃꯣꯏ ꯏꯂꯦꯛꯇꯤꯞ ꯂꯧꯕ ꯑꯃ, ꯑꯗꯒꯤ ꯐꯣꯔꯊ ꯃꯅꯤꯄꯨꯔꯤ, ꯑꯗꯒꯤ ꯃꯅꯤꯄꯨꯔꯤ 6 ꯍꯥꯏꯅ ꯂꯩ꯫ ꯃꯅꯤꯄꯨꯔꯤ 6ꯁꯤꯅ ꯗꯣꯟ ꯕꯣꯁꯀꯣꯒꯨꯝꯕꯗ ꯇꯧꯕꯗ ꯇꯧꯕ꯭ꯔꯥ, 50 ꯃꯥꯔꯛꯁꯀꯤ꯫ ꯑꯗꯨꯃꯥꯏꯅ ꯇꯧꯗꯅ ꯇꯧꯔꯛꯄꯅꯤ꯫ ꯑꯗꯣ ꯁꯨꯝ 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 ꯁꯤꯔꯛꯑꯦ꯫ ꯍꯧꯖꯤꯛ ꯂꯣꯟꯁꯤ ꯃꯤꯔꯥꯏꯔꯛꯄ ꯍꯥꯏꯕꯨ, ꯂꯣꯟꯁꯤ ꯑꯩꯈꯣꯏꯒꯤ ꯑꯣꯐꯤꯁꯤꯌꯦꯜ ꯂꯦꯡꯒ꯭ꯋꯦꯖ ꯀꯩꯅꯣ ꯑꯣꯏꯔꯦ, ꯑꯦꯁꯣꯁꯤꯌꯦꯠ ꯂꯦꯡꯒ꯭ꯋꯦꯖ ꯆꯜꯂꯦ ꯈꯣꯠꯂꯦꯅ ꯍꯔꯥꯎꯕꯁꯤꯗ ꯑꯁꯥꯗꯤ ꯀꯌꯥꯝ ꯇꯧꯅꯤꯡꯉꯥꯏ ꯂꯩꯒꯦ ꯑꯩꯁꯦ? ꯃꯁꯤ ꯀꯩꯅꯣꯗ ꯍꯧꯖꯤꯛ ꯑꯗꯨ ꯑꯣꯏꯗ꯭ꯔꯁꯨ ꯑꯩꯈꯣꯏꯒꯤ ꯑꯁꯥꯝꯒꯤ ꯀꯩꯅꯣ APSCꯒꯤ ꯄꯔꯤꯈꯥꯗ ꯃꯩꯇꯩ ꯃꯆꯥꯁꯤꯡ, ꯅꯨꯄꯤ ꯃꯆꯥ, ꯅꯨꯄꯥ ꯃꯆꯥꯁꯤꯡ, ꯃꯃꯥꯡꯉꯩꯗꯒꯤ ꯍꯧꯅ ꯑꯍꯜ ꯂꯃꯟꯁꯤꯡ ꯍꯥꯛꯇꯛꯇꯦ꯫ ꯃꯔꯛ ꯊꯠꯅ, ꯗꯤꯕ꯭ꯔꯨꯒꯔ ꯌꯨꯅꯤꯚꯔꯁꯤꯇꯤꯗ ꯑꯩꯈꯣꯏꯅ BT training ꯇꯧꯕ ꯃꯇꯝꯗ ꯍꯥꯏꯔꯤꯕ ꯃꯅꯤꯄꯨꯔꯤ ꯂꯣꯟꯁꯦ ꯍꯥꯞꯄꯦ ꯍꯥꯏꯕ ꯄꯥꯎ ꯑꯩ ꯃꯃꯥꯡꯗ ꯑꯩ ꯊꯦꯡꯅꯈ꯭ꯔꯦꯕ꯫ ꯇꯧꯔꯦ, ꯗꯤꯕ꯭ꯔꯨꯒꯔ ꯌꯨꯅꯤꯚꯔꯁꯤꯇꯤꯗ ꯌꯥꯝ ꯉꯟꯅ꯫ ꯁꯦ ꯀꯇꯟ ꯀꯣꯂꯦꯖꯇꯁꯨ, ꯍꯣꯏ, ꯍꯣꯏ꯫ ꯀꯩꯅꯣ ꯊꯥꯕ ꯌꯥꯏꯅ, ꯄꯔꯤꯈꯥꯗꯤ ꯊꯥꯕ ꯌꯥꯏꯗꯅ꯫ ꯁꯨꯃꯥꯏꯅ ꯇꯧ ꯂꯩꯕꯁꯦ, ꯑꯗꯨꯅꯤ ꯍꯧꯖꯤꯛ ꯎꯔꯤꯕꯁꯦ꯫ ꯃꯅꯤꯄꯨꯔꯤ ꯂꯣꯜ ꯈꯛꯇꯅ, ꯃꯅꯤꯄꯨꯔꯤ ꯂꯣꯜꯒꯤ ꯏꯍꯧꯁꯤ ꯑꯉꯛꯄꯅꯤ, ꯍꯧꯖꯤꯛ ꯐꯥꯎꯕ ꯂꯦꯞꯇ꯭ꯔꯤ꯫ ꯃꯅꯤꯄꯨꯔꯤ ꯁꯥꯍꯤꯇ꯭ꯌ ꯄꯔꯤꯁꯠꯇꯤ ꯀꯣꯟꯅ ꯊꯣꯛꯂꯛꯄꯅꯤ꯫ ꯃꯅꯤꯄꯨꯔꯤ ꯁꯥꯍꯤꯇ꯭ꯌ ꯄꯔꯤꯁꯠ ꯑꯩꯈꯣꯏꯒꯤ ꯑꯁꯥꯝꯁꯤꯗꯤ ꯀꯣꯟꯅ ꯊꯣꯛꯂꯛꯄꯅꯤ, ꯀꯣꯟꯅꯒꯤꯅꯤ꯫ ꯍꯧꯖꯤꯛ ꯑꯍꯜ ꯂꯃꯟꯒꯤ ꯍꯥꯛꯇꯛꯇ ꯃꯅꯤꯄꯨꯔꯤ ꯀꯜꯆꯔꯒꯤꯗꯃꯛꯇ, ꯃꯅꯤꯄꯨꯔꯤ ꯂꯣꯜꯒꯤꯗꯃꯛꯇ ꯇꯧꯔꯤꯁꯤꯗꯤ ꯍꯧꯖꯤꯛꯀꯤ ꯉꯁꯥꯏ ꯄꯟꯖꯈꯤꯕ ꯑꯩꯈꯣꯏ ꯍꯩꯂꯥꯀꯥꯟꯗꯤꯒꯤ ꯑꯩꯈꯣꯏꯒꯤ ꯖꯥꯔꯤꯕꯣꯟꯒꯤ, ꯖꯥꯔꯤꯕꯣꯟꯒꯤ꯫ ꯍꯥꯂꯤꯕꯨꯡꯒ ꯅꯥꯎꯔꯦꯝ ꯐꯨꯂꯣ, 1930ꯗ ꯃꯣꯏꯒꯤ ꯀꯩꯅꯣꯁꯦ, ꯑꯗꯨꯒꯤ ꯃꯇꯨꯡꯗ, ꯀꯩꯅꯣꯁꯦ, ꯂꯥꯛꯄ ꯏꯍꯧꯁꯦ꯫ ꯑꯩꯈꯣꯏ ꯊꯧꯒꯜ ꯂꯨꯞ ꯍꯥꯏꯔꯤꯁꯦ꯫ ꯊꯧꯒꯜ ꯂꯨꯞ, ꯍꯣꯏ꯫ ꯌꯥꯝ ꯂꯤꯡꯅ ꯂꯩꯔ, ꯑꯗꯩ ꯁꯣꯝꯗ ꯂꯈꯤꯄꯨꯔꯒꯤ ꯅꯍꯥ ꯃꯔꯨꯞꯁꯦ, ꯃꯈꯣꯏ ꯑꯅꯤꯒꯤ ꯈꯣꯡꯖꯪꯁꯤꯗꯤ ꯇꯝꯖꯅꯤꯡꯉꯥꯏꯅꯤ ꯍꯧꯖꯤꯛ ꯐꯥꯎꯗ꯫ ꯑꯗꯣ ꯑꯗꯨꯅꯤ ꯌꯥꯝ ꯅꯨꯡꯉꯥꯏꯖꯩ, ꯃꯈꯣꯏꯅ ꯃꯇꯝꯗꯨꯗ ꯍꯤꯗꯥꯟꯅꯗꯅ ꯃꯣꯏꯅ ꯑꯗꯨ ꯇꯧꯔꯗꯤ ꯑꯩꯈꯣꯏꯅ ꯁꯣꯝꯗꯒꯤ ꯇꯧꯒꯗꯧꯅꯤ, ꯀꯩꯗꯧꯒꯗꯧꯅꯤ ꯍꯥꯏꯅ ꯑꯐꯕꯒꯤ ꯐꯅꯕꯒꯤꯗꯃꯛꯇ ꯇꯧꯔꯛꯄ꯫ ꯑꯗꯨꯕꯨ ꯉꯁꯤꯗꯤ ꯌꯥꯝ ꯁꯦꯡꯅ ꯍꯥꯏꯖꯔꯕꯗ, ꯑꯁꯥꯝꯗ ꯃꯅꯤꯄꯨꯔꯤ ꯁ꯭ꯀꯨꯜꯁꯤꯡ, ꯃꯤꯗꯤꯌꯝꯒꯤ ꯁ꯭ꯀꯨꯜꯁꯤꯡ ꯍꯤꯡꯉꯤꯁꯤꯗꯤ ꯑꯣꯟꯂꯤ ꯑꯩꯈꯣꯏꯒꯤ ꯄꯥꯉꯜ ꯏꯆꯤꯜ ꯏꯅꯥꯎꯁꯤꯡꯅ ꯑꯌꯥꯝꯕ ꯑꯣꯏꯔꯦ꯫ ꯃꯈꯣꯏꯗꯤ ꯂꯣꯏ ꯇꯝꯃꯤ꯫ ꯃꯩꯇꯩ ꯃꯆꯥꯁꯤꯡꯗꯤ ꯍꯧꯖꯤꯛ ꯃꯅꯤꯄꯨꯔꯤ ꯃꯤꯗꯤꯌꯝꯒꯤ ꯁ꯭ꯀꯨꯜꯗ ꯇꯝꯗ꯭ꯔꯦ꯫ ꯑꯗ ꯑꯩꯗꯤ ꯐꯣꯔꯝ ꯀꯌꯥꯗ ꯍꯥꯟꯅꯗꯒꯤ ꯍꯧꯅ ꯑꯁꯥꯝꯒꯤ ꯃꯐꯝ ꯃꯐꯝꯗ ꯑꯩ ꯆꯠꯄꯗ ꯑꯩ ꯐꯣꯔꯝ ꯀꯌꯥꯗ ꯍꯟꯗꯛꯁꯨ ꯏꯀꯨꯏ ꯀꯨꯏꯅ ꯇꯥꯃꯣꯅ ꯂꯦꯡꯕꯤꯔꯛꯄꯒꯤ ꯄꯥꯎ ꯑꯃ ꯑꯩꯈꯣꯏꯅ ꯑꯁꯣꯝꯒꯤ ꯕꯔꯥꯛ ꯚꯦꯂꯤꯗ ꯇꯥꯃꯣꯅ ꯂꯦꯡꯉꯨꯕꯒꯤ ꯋꯥꯐꯝꯗ ꯑꯩ ꯆꯠꯆꯩ꯫ ꯑꯩꯗꯤ ꯑꯗꯨꯝ ꯍꯥꯏꯖꯩ꯫ ꯃꯅꯤꯄꯨꯔ, ꯕꯔꯥꯛ ꯚꯦꯂꯤꯗ ꯈꯪꯗꯦ, ꯑꯗꯒꯤ ꯕ꯭ꯔꯍ꯭ꯃꯄꯨꯇ꯭ꯔ ꯚꯦꯂꯤꯗ ꯈꯪꯗꯦ, ꯃꯅꯤꯄꯨꯔꯤ ꯃꯤꯗꯤꯌꯝꯒꯤ ꯁ꯭ꯀꯨꯜ ꯂꯤꯡꯈꯠꯄꯁꯨ ꯂꯦꯞꯄꯤꯒꯅꯨ, ꯂꯤꯡꯈꯠꯅꯕ ꯍꯣꯠꯅꯕꯁꯨ ꯂꯦꯞꯄꯤꯒꯅꯨ꯫ ꯇꯧꯕꯇꯕꯨ ꯑꯗꯨꯒꯨꯝꯕ ꯁ꯭ꯀꯨꯜꯗꯨꯗ ꯑꯣꯖꯥ ꯑꯣꯏꯒꯗꯕ ꯃꯤꯁꯤꯡꯗꯨꯗꯤ ꯏꯪꯂꯤꯁꯇ, ꯕꯪꯒꯥꯂꯤꯗ, ꯑꯈꯣꯃꯤꯌꯥꯗ ꯃꯩꯇꯩꯂꯣꯟ ꯇꯝꯕꯤꯕ ꯉꯝꯕ ꯑꯣꯖꯥꯁꯤꯡ ꯈꯟꯒꯗꯧꯅꯤ꯫ ꯀꯩꯅꯣꯗ, ꯑꯗꯣꯝꯗ ꯑꯩꯈꯣꯏꯒꯤ ꯕꯪꯒ꯭ꯂꯥꯗ, ꯕꯔꯥꯛ ꯚꯦꯂꯤꯗ ꯂꯩꯕ ꯃꯤꯅ ꯕꯪꯒ꯭ꯂꯥ ꯑꯦꯛꯁꯄꯔꯠ ꯑꯣꯏꯗ꯭ꯔꯗꯤ ꯃꯥꯗꯤ ꯀꯃꯥꯏꯅ ꯀꯝꯄꯤꯠ ꯇꯧꯗꯣꯔꯤꯕ? ꯃꯥ ꯗꯦ ꯇꯨ ꯗꯦ ꯁꯣꯁꯤꯌꯦꯜ ꯂꯥꯏꯐꯇ ꯀꯃꯥꯏꯅ ꯍꯤꯡꯗꯣꯔꯤꯕ? ꯑꯗꯒꯤ ꯕ꯭ꯔꯍ꯭ꯃꯄꯨꯇ꯭ꯔ ꯚꯦꯂꯤꯗ ꯃꯥ ꯑꯈꯣꯃꯤꯌꯥ ꯈꯪꯗ꯭ꯔꯗꯤ, ꯀꯔꯝꯍꯥꯏꯅ ꯃꯥ ꯁꯤꯡ ꯕꯥꯕꯨ, ꯀꯃꯥꯏ ꯁꯤꯡ ꯗꯥꯗꯥ ꯀꯃꯥꯏ ꯑꯣꯏꯗꯣꯔꯤꯕ? ꯁꯤ ꯁꯤꯡ ꯗꯥꯗꯥ ꯍꯥꯏꯁꯦ, ꯁꯤꯡ ꯕꯥꯕꯨ, ꯁꯤꯡ ꯗꯥꯗꯥ ꯍꯥꯏꯁꯦ, ꯁꯤ ꯌꯥꯝꯅ ꯌꯥꯝ ꯆꯥꯎꯕ ꯊꯥꯛꯅꯤ ꯑꯩꯈꯣꯏꯒꯤ ꯑꯁꯥꯝꯗ ꯂꯩꯔꯤꯕ ꯃꯩꯇꯩꯁꯤꯡꯒꯤ꯫ ꯃꯗꯨꯒꯤ ꯊꯥꯛꯇꯣ ꯃꯅꯤꯄꯨꯔꯤ ꯂꯣꯟꯒꯤ, ꯑꯩꯈꯣꯏ ꯁꯣꯝꯗ ꯃꯅꯤꯄꯨꯔ ꯁꯔꯀꯥꯔꯒꯤ ꯁ꯭ꯀꯨꯜ ꯑꯃ ꯃꯨꯠꯄꯁꯦ ꯀꯩꯁꯨ ꯀꯥꯏꯗꯦ꯫ ꯑꯃꯔꯣꯝꯗ ꯑꯩꯈꯣꯏꯗ ꯀꯔꯤꯁꯨ ꯃꯗꯨ ꯏꯐꯦꯛ ꯂꯩꯇꯦ꯫ ꯑꯗꯣ ꯃꯣꯏ ꯑꯥꯗꯗꯤ ꯁ꯭ꯀꯨꯜ ꯑꯃ ꯃꯨꯠꯄ ꯍꯥꯏꯁꯦ, LP school ꯑꯃ ꯃꯨꯠꯄ ꯍꯥꯏꯁꯦ, LP ꯁ꯭ꯀꯨꯜꯗ ꯑꯣꯖꯥ ꯑꯣꯏꯕ ꯂꯦꯚꯦꯜ ꯈꯔꯒꯤ ꯃꯤ ꯑꯅꯤ ꯑꯃ, ꯑꯍꯨꯝ ꯑꯃ, ꯃꯔꯤ ꯑꯃꯒꯤ ꯖꯣꯕ ꯑꯣꯄꯣꯔꯆꯨꯅꯤꯇꯤꯗꯨ ꯃꯥꯡꯕꯅꯦꯕ꯫ ꯃꯁꯤ ꯃꯌꯥꯝ ꯑꯃ ꯃꯥꯡꯉꯦꯕ꯫ ꯑꯗꯨꯕꯨ ꯉꯁꯤ ꯃꯅꯤꯄꯨꯔꯒꯤ ꯃꯄꯥꯟꯗ, ꯃꯔꯨꯑꯣꯏꯅ ꯕꯔꯥꯛ ꯚꯦꯂꯤ, ꯕ꯭ꯔꯍ꯭ꯃꯄꯨꯇ꯭ꯔ ꯚꯦꯂꯤꯒꯤ ꯍꯣꯖꯥꯏꯗ, ꯁ꯭ꯄꯦꯁꯤꯌꯦꯜꯂꯤ ꯍꯧꯖꯤꯛꯇꯤ ꯗꯤꯁꯇ꯭ꯔꯤꯛ ꯑꯣꯏꯔꯦ, ꯍꯣꯖꯥꯏꯗ ꯃꯅꯤꯄꯨꯔꯒꯤ ꯉꯁꯤ ꯂꯩꯔꯤꯕ ꯁ꯭ꯇꯦꯇꯁꯁꯤꯗꯤ ꯃꯅꯤꯄꯨꯔꯤ ꯃꯤꯗꯤꯌꯝ ꯁ꯭ꯀꯨꯜ ꯊꯣꯛꯂꯛꯄꯒꯤ ꯃꯣꯔ ꯗꯦꯟ 50% ꯀꯟꯇ꯭ꯔꯤꯕ꯭ꯌꯨꯁꯟꯅꯦꯕ꯫ ꯃꯁꯤ ꯆꯥꯎꯊꯣꯛꯅ ꯍꯥꯏꯕ ꯌꯥꯏ꯫ ꯃꯔꯨꯞ ꯉꯁꯥꯏ ꯄꯜꯂꯤꯗꯣ ꯀꯁꯥꯔ, ꯀꯔꯤꯝꯒꯟꯖ, ꯍꯩꯂꯥꯀꯥꯟꯗꯤ ꯑꯃꯁꯨꯡ ꯍꯣꯖꯥꯏ ꯍꯥꯏꯔꯤꯕ ꯗꯤꯁꯇ꯭ꯔꯤꯛ ꯃꯔꯤꯁꯤꯅꯤ ꯌꯥꯝ ꯄꯜꯂꯤ꯫ ꯑꯗꯣ ꯑꯩ ꯃꯔꯛ ꯊꯠꯅ ꯑꯩ ꯇꯥꯃꯣ, ꯑꯩꯈꯣꯏ ꯇꯧꯔꯤꯕ ꯑꯩꯈꯣꯏꯒꯤ ꯁꯣꯅꯥꯃꯅꯤꯗ ꯑꯩ ꯊꯝꯖꯈꯤꯁꯦ꯫ ꯑꯩꯈꯣꯏꯒꯤ ꯃꯅꯤꯄꯨꯔꯒꯤ ꯂꯣꯟꯅ ꯅꯤꯄꯥꯟꯁꯨꯕ ꯁꯦꯗꯨꯜꯗ ꯆꯟꯈꯤꯕ ꯑꯁꯤ ꯄꯥꯔꯂꯤꯌꯥꯃꯦꯟꯠꯀꯤ ꯃꯅꯨꯡ ꯑꯃꯁꯨꯡ ꯃꯄꯥꯟꯗ ꯍꯧꯕ ꯑꯆꯧꯕ ꯏꯍꯧ ꯀꯌꯥꯒꯤ ꯐꯣꯜꯅꯤ꯫ ꯑꯗꯣ ꯃꯔꯨꯑꯣꯏꯅ ꯏꯍꯧꯁꯤ ꯑꯩꯈꯣꯏꯅ ꯇ꯭ꯔꯤꯄꯨꯔꯥꯔꯣꯝꯗꯒꯤ ꯍꯧꯔꯛꯑꯦ꯫ ꯇ꯭ꯔꯤꯄꯨꯔꯥꯗꯒꯤ ꯂꯥꯛꯈꯤꯕ ꯂꯦꯐꯀꯤ MP ꯑꯅꯤ, ꯍꯥꯏꯕꯗꯤ ꯗꯁꯔꯤ ꯗꯠ, ꯑꯩꯈꯣꯏꯒꯤ ꯗꯦꯕ ꯍꯥꯏꯕ ꯑꯃꯒ ꯙꯤꯔꯦꯟ ꯗꯠꯇ ꯀꯧꯕ ꯃꯅꯤꯄꯨꯔ ꯂꯣꯟ ꯅꯤꯄꯥꯟꯁꯨꯕ ꯁꯦꯗꯨꯜꯗ ꯆꯜꯍꯟꯒꯗꯕꯅꯤ ꯍꯥꯏꯕ ꯋꯥꯀꯠꯁꯦ 1953ꯗ ꯄꯥꯔꯂꯤꯌꯥꯃꯦꯟꯠꯇ ꯄꯨꯈꯠꯂꯦ ꯃꯣꯏꯅ꯫ ꯁꯤ ꯃꯈꯥ ꯇꯥꯅ ꯃꯅꯤꯄꯨꯔꯒꯤ ꯃꯄꯥꯟꯗ ꯃꯤꯌꯥꯝꯅ ꯍꯧꯔꯛꯈꯤꯕ ꯏꯍꯧ 1990 ꯑꯥꯒꯁ 20ꯗ ꯂꯣꯟ ꯑꯁꯤ ꯅꯤꯄꯥꯟꯁꯨꯕ ꯁꯦꯗꯨꯜꯗ ꯆꯜꯂꯤ꯫ ꯑꯗꯨꯒ ꯏꯀꯣꯟ ꯀꯣꯟꯅ 2018ꯒꯤ ꯖꯨꯟꯒꯤ ꯑꯔꯣꯏꯕ ꯆꯌꯣꯜꯗ ꯐꯣꯡꯈꯤꯕ ꯃꯤꯀꯣꯛ ꯊꯤꯕꯒꯤ ꯁꯦꯟꯁꯁꯀꯤ ꯃꯇꯨꯡ ꯏꯟꯅ ꯃꯅꯤꯄꯨꯔꯗ ꯃꯅꯤꯄꯨꯔꯒꯤ ꯂꯣꯟꯁꯤꯅ, ꯃꯩꯇꯩꯂꯣꯟꯁꯤꯅ ꯃꯃꯥꯂꯣꯟ ꯑꯣꯏꯅ ꯉꯥꯡꯕꯁꯤ ꯃꯤꯑꯣꯏ ꯂꯥꯈ 2010ꯗꯒꯤ 1979 ꯑꯣꯏꯈꯤꯕꯁꯤꯒꯤ ꯃꯅꯨꯡꯗ ꯃꯅꯤꯄꯨꯔꯗ ꯄꯥꯛꯇꯛꯅ ꯉꯥꯡꯅꯔꯤꯁꯤ ꯃꯤꯑꯣꯏ ꯂꯥꯈ 15.20ꯅꯤꯊꯣꯏꯅꯤ ꯄꯜꯂꯤ꯫ ꯃꯁꯤꯒꯤ ꯃꯅꯨꯡꯗ ꯃꯩꯇꯩ ꯄꯥꯉꯜ, ꯉꯁꯥꯏ ꯏꯇꯧꯅ ꯏꯕꯨꯡꯉꯣ, ꯑꯩꯈꯣꯏ ꯑꯍꯜ ꯏꯕꯨꯡꯉꯣꯅꯁꯨ ꯍꯥꯏꯕꯤꯕ, ꯃꯩꯇꯩ ꯄꯥꯉꯜꯁꯨ ꯌꯥꯎꯋꯦ ꯍꯥꯏꯁꯦ ꯌꯥꯝ ꯆꯨꯝꯃꯦ꯫ ꯃꯔꯝꯗꯤ ꯃꯩꯇꯩꯂꯣꯟꯁꯤ ꯃꯃꯥꯂꯣꯟ ꯑꯣꯏꯅ ꯂꯧꯔꯤꯁꯤ ꯃꯩꯇꯩ ꯄꯥꯉꯜꯅꯦ, ꯂꯣꯏꯅꯦ, ꯑꯟꯗ꯭ꯔꯣ ꯄꯔꯦꯡ ꯆꯤꯡꯃꯥꯏꯅꯦ, ꯑꯗꯨꯒ ꯁꯦꯗꯨꯜ ꯇ꯭ꯔꯥꯏꯕ ꯑꯣꯏꯔꯤꯕ 34ꯁꯤꯅ ꯂꯤꯡ ꯂꯦꯡꯒ꯭ꯋꯦꯖ ꯑꯣꯏꯅ ꯂꯩ ꯍꯥꯏꯕꯅꯤ꯫ ꯑꯗꯣ ꯑꯩꯅ ꯍꯪꯒꯠꯆꯅꯤꯡꯉꯤꯁꯦ, ꯏꯇꯧ ꯏꯕꯨꯡꯉꯣꯗ ꯑꯩꯅ ꯍꯪꯒꯠꯆꯅꯤꯡꯉꯤꯁꯦ, ꯑꯅꯤꯁꯨꯕ ꯁ꯭ꯇꯦꯠ ꯑꯣꯏꯅ ꯂꯩꯔꯤꯕ ꯑꯩꯈꯣꯏꯒꯤ ꯑꯁꯥꯝꯗ ꯃꯩꯇꯩ ꯂꯥꯈ 1.68ꯁꯤ ꯑꯩꯈꯣꯏ 2011ꯒꯤ ꯁꯦꯟꯁꯁꯁꯤꯗ ꯄꯜꯂꯦꯕ꯫ ꯍꯥꯏꯗꯤ 2018ꯒꯤ ꯖꯨꯟꯒꯤ ꯑꯔꯣꯏꯕ ꯆꯌꯣꯜꯗ ꯐꯣꯡꯈꯤꯕ ꯋꯥꯐꯝꯅꯤ ꯃꯁꯤ꯫ ꯑꯁꯤꯗ ꯂꯩꯔꯤꯁꯦ ꯑꯁꯥꯝꯁꯤꯅ ꯑꯅꯤꯁꯨꯕꯅꯤ, ꯑꯗꯨꯒ ꯑꯍꯨꯝꯁꯨꯕꯗ ꯇ꯭ꯔꯤꯄꯨꯔꯥꯅꯤ, ꯑꯗꯨꯒ ꯇ꯭ꯔꯤꯄꯨꯔꯥꯁꯤ ꯑꯩꯈꯣꯏꯒꯤ ꯄꯨꯟꯅ ꯂꯤꯁꯤꯡ ꯄꯨꯟꯅ 12ꯒ 91ꯁꯤꯅ ꯅꯨꯄꯤ ꯑꯣꯏ, ꯑꯗꯨꯒ ꯃꯤꯑꯣꯏ ꯄꯨꯟꯅ ꯂꯤꯁꯤꯡꯁꯦ 20,078ꯁꯤꯅ ꯀꯩꯅꯣꯁꯤꯗ ꯇ꯭ꯔꯤꯄꯨꯔꯥꯗ ꯂꯩ꯫ ꯃꯔꯨꯑꯣꯏꯅ ꯑꯁꯥꯝꯒꯤ ꯃꯊꯪꯗ ꯇ꯭ꯔꯤꯄꯨꯔꯥꯁꯤꯅ ꯑꯍꯨꯝꯁꯨꯕꯗ ꯂꯩ ꯍꯥꯏ꯫ ꯑꯗ ꯑꯩꯅ ꯃꯈꯣꯏꯗ ꯍꯪꯖꯅꯤꯡꯉꯤꯁꯤꯅ, ꯑꯁꯤꯒꯨꯝꯕ ꯏꯍꯧꯁꯦ ꯃꯄꯥꯟ ꯂꯝꯗꯒꯤ ꯗꯥꯏꯁꯄꯣꯔꯥ ꯃꯅꯤꯄꯨꯔꯤꯁꯤꯡꯁꯤꯅ ꯃꯅꯤꯄꯨꯔꯁꯦ ꯁꯅꯥ ꯂꯩꯕꯥꯛꯅꯤ ꯀꯥꯏꯅ ꯑꯩꯈꯣꯏꯒꯤ ꯃꯥ ꯁꯨꯃꯥꯏꯅ ꯌꯥꯝ ꯄꯜꯂꯦ꯫ ꯁꯨꯝ ꯃꯄꯥꯟ ꯂꯝꯗꯒꯤ ꯑꯌꯥꯝꯕ ꯍꯧꯔꯛꯄꯗꯧꯅ ꯇꯧꯕꯁꯤꯒꯤ ꯃꯇꯥꯡꯗ ꯑꯩꯈꯣꯏ ꯃꯩꯇꯩꯁꯤꯡꯁꯤꯁꯨ ꯃꯄꯥꯟ ꯂꯝꯁꯦ ꯅꯨꯡꯁꯤꯗꯕ꯭ꯔꯥ, ꯅꯠꯇ꯭ꯔꯒ ꯅꯨꯡꯁꯤꯕ꯭ꯔꯥ, ꯅꯠꯇ꯭ꯔꯒ ꯁꯤ ꯑꯌꯥꯝꯕ ꯃꯇꯝꯗ ꯂꯥꯏꯅꯤꯡ ꯅꯥꯎꯔꯦꯝ ꯐꯨꯂꯣꯅ ꯏꯃꯥꯂꯣꯟꯅ ꯁꯛ ꯁꯣꯟꯖꯒꯦ ꯀꯥꯏꯅ 1930ꯗ ꯃꯨꯚꯃꯦꯟ ꯇꯧꯈꯤꯕ ꯁꯤ ꯊꯦꯡꯅꯩ꯫ ꯁꯤꯒꯤ ꯃꯇꯥꯡꯗ ꯇꯥꯃꯣꯒꯤ ꯑꯣꯏꯕ ꯃꯤꯠꯌꯦꯡ ꯑꯃꯈꯛ ꯑꯩ ꯆꯥꯎꯔꯥꯛꯅ ꯑꯦꯖ ꯑꯦ ꯀꯩꯅꯣ ꯑꯃ ꯑꯣꯏꯅ, ꯁꯣꯁꯤꯌꯣ ꯄꯣꯂꯤꯇꯤꯀꯦꯜ ꯀꯃꯦꯟꯇꯦꯇꯔ ꯑꯣꯏꯅ ꯆꯥꯎꯔꯥꯛꯅ ꯊꯝꯕꯤꯌꯨ ꯑꯗꯨꯝ꯫ ꯌꯦꯡꯕꯤꯌꯨ, ꯑꯩ ꯑꯗꯣꯝꯒꯤ ꯔꯤꯄ꯭ꯂꯥꯏ ꯄꯤꯗ꯭ꯔꯤꯉꯩꯗ ꯑꯩ ꯁꯦꯀꯦꯟ 5 ꯈꯛꯇꯪ ꯑꯩ ꯂꯣꯟꯒꯤ ꯃꯇꯥꯡꯗ ꯍꯥꯏꯖꯒꯦ꯫ ꯂꯣꯟꯁꯦ ꯑꯩꯠ ꯁꯦꯗꯨꯜꯗ ꯆꯜꯂꯦ꯫ ꯂꯣꯟ ꯍꯥꯏꯕꯁꯦ ꯑꯩꯈꯣꯏꯒꯤ ꯏꯃꯥꯅꯤ꯫ ꯂꯣꯟꯁꯤ ꯆꯥꯎꯈꯠꯅꯕ, ꯂꯣꯟꯁꯤꯒꯤ ꯆꯠꯅꯕꯤ, ꯂꯣꯟ ꯏꯃꯥꯁꯤꯕꯨ ꯑꯩꯈꯣꯏꯅ ꯐꯖꯅ ꯌꯣꯛꯈꯠꯇꯅ ꯏꯃꯥꯁꯤꯒꯤ ꯁꯦꯕꯥ ꯇꯧꯗ꯭ꯔꯕ, ꯑꯩꯈꯣꯏꯒꯤ ꯏꯃꯥꯁꯤꯕꯨ ꯑꯁꯤ ꯀꯅꯥꯅ ꯃꯈꯣꯏꯕꯨꯁꯨ ꯎꯁꯤꯠꯀꯗꯒꯦꯅ? ꯐꯔꯦꯅꯦ, ꯑꯩꯠ ꯁꯦꯗꯨꯜꯗ ꯆꯜꯂꯦ꯫ ꯃꯅꯤꯄꯨꯔꯗ ꯑꯩꯈꯣꯏ ꯃꯩꯇꯩꯒꯤ ꯂꯦꯡꯒ꯭ꯋꯦꯖ, ꯃꯅꯤꯄꯨꯔꯤ ꯃꯤ ꯀꯌꯥ ꯇꯝꯃꯤ? ꯇꯝꯗꯅꯕ ꯍꯣꯠꯅꯩ꯫ ꯀꯔꯤꯒꯤꯅꯣ ꯍꯥꯏꯕ ꯃꯇꯝꯗ ꯑꯩꯈꯣꯏꯅ ꯃꯈꯣꯏꯕꯨ ꯏꯀꯥꯏ ꯈꯨꯝꯅ ꯎꯠꯄꯗꯤ ꯇꯣꯛꯈ꯭ꯔꯦ, ꯃꯈꯣꯏꯕꯨ ꯑꯩꯈꯣꯏꯅ ꯏꯟꯊꯣꯛꯄꯅꯤ ꯍꯥꯏꯕ꯫ ꯉꯁꯤ ꯕꯦꯡꯒꯣꯂꯤꯒꯨꯝꯕ, ꯉꯁꯤ ꯇꯥꯃꯤꯜꯒꯨꯝꯕ, ꯉꯁꯤ ꯃꯂꯌꯥꯂꯤꯒꯨꯝꯕ, ꯏꯚꯟ ꯑꯩꯈꯣꯏ ꯁꯤꯈꯀꯨꯝꯕ, ꯁꯥꯒꯩ ꯑꯣꯔ ꯃꯨꯁꯂꯤꯝꯒꯨꯝꯕ ꯂꯩꯔꯤ꯫ ꯃꯈꯣꯏꯒꯤ ꯏꯌꯦꯛ, ꯃꯈꯣꯏꯒꯤ ꯃꯌꯦꯛ, ꯃꯈꯣꯏꯒꯤ ꯂꯣꯟ, ꯃꯁꯤ ꯍꯥꯟꯅ ꯃꯁꯤ ꯇꯝꯃꯒ ꯑꯦꯠꯂꯤꯁ ꯁꯔꯇꯟ ꯂꯦꯚꯦꯜ ꯐꯥꯎꯁꯤ, ꯀ꯭ꯂꯥꯁ 10 ꯐꯥꯎ ꯑꯣꯔ ꯀꯣꯂꯦꯖ ꯐꯥꯎ ꯇꯝꯃꯒ, ꯇꯧꯔꯒ ꯃꯁꯥꯒꯤ ꯂꯣꯟꯁꯦ, ꯑꯩꯒꯤ ꯃꯤꯇꯩꯂꯣꯟꯁꯤꯕꯨ ꯑꯩꯅ ꯆꯥꯎꯈꯠꯍꯟꯗꯅ ꯑꯇꯩ ꯑꯇꯣꯞꯄ ꯁꯥꯒꯩꯅ ꯑꯃꯨꯛ ꯇꯝꯒꯦ ꯍꯥꯏꯔꯛꯄ ꯇꯥꯔꯕꯗꯤ ꯑꯩꯈꯣꯏ ꯂꯣꯟꯁꯦ ꯑꯩꯈꯣꯏꯅ ꯏꯁꯥꯅ ꯃꯨꯊꯠꯄꯅꯤ꯫ ꯃꯅꯤꯄꯨꯔꯁꯨ ꯇꯧꯔꯤ ꯁꯦꯝ ꯊꯤꯡ꯫ ꯑꯗꯨꯅ ꯉꯁꯤ ꯑꯁꯥꯝꯗ ꯑꯣꯔ ꯇ꯭ꯔꯤꯄꯨꯔꯥꯗ ꯑꯩꯈꯣꯏꯅ ꯍꯤꯡꯕꯒꯤꯗꯃꯛꯇꯅꯤ ꯍꯥꯏꯅ ꯃꯤꯇꯩꯂꯣꯟ, ꯑꯩꯈꯣꯏ ꯃꯤꯇꯩꯂꯣꯟꯁꯦ ꯇꯝꯃꯨꯔꯗꯤ ꯑꯩꯈꯣꯏ ꯄꯔꯤꯈꯥ ꯊꯥꯕ ꯌꯥꯗꯦ꯫ ꯄꯔꯤꯈꯥ ꯊꯥꯕ ꯌꯥꯕꯒꯤ ꯉꯥꯛꯇ ꯑꯣꯏꯅ ꯈꯟꯕ ꯅꯠꯇꯦ꯫ ꯏꯁꯥꯒꯤ ꯏꯃꯥꯗꯨ ꯂꯩꯔꯤ ꯍꯥꯏꯗꯅ ꯐꯅꯦꯛ ꯁꯦꯒꯥꯏꯕ ꯁꯦꯠꯂꯤ ꯍꯥꯏꯗꯅ ꯑꯩꯒꯤ ꯏꯃꯥꯗꯨꯕꯨ ꯑꯩꯅ ꯃꯄꯥꯟ ꯑꯩꯅ ꯄꯨꯊꯣꯛꯑꯣꯏꯗ꯭ꯔꯅꯦ? ꯑꯩꯒꯤ ꯏꯃꯥ, ꯅꯪ ꯊꯣꯡ ꯂꯣꯟꯁꯤꯜꯂ ꯊꯝꯃꯨ, ꯅꯪ ꯃꯄꯥꯟ ꯊꯣꯛꯄ ꯌꯥꯗꯦ, ꯅꯪ ꯂꯥꯏꯔꯩ, ꯅꯪ ꯐꯅꯦꯛ ꯁꯦꯒꯥꯏꯕ ꯁꯦꯠꯄꯅꯤ ꯌꯥꯗꯦ ꯍꯥꯏꯗꯅ ꯃꯤꯒꯤ ꯃꯃꯥꯗꯣ ꯑꯩꯅ ꯍꯤꯟꯗꯤ ꯉꯥꯡꯉꯨꯔꯣ, ꯑꯩꯁꯨ ꯂꯣꯟ 12 ꯉꯥꯡꯉꯤꯅꯦ ꯑꯩꯁꯨ꯫ ꯑꯗꯨ ꯍꯥꯏꯅ ꯑꯩꯒꯤ ꯏꯃꯥ ꯂꯩꯈꯤꯗꯕ ꯏꯃꯥꯗꯨ ꯑꯩꯒꯤ ꯊꯃꯣꯏꯗ ꯑꯩꯅ ꯄꯨꯖꯥ ꯇꯧꯗ꯭ꯔꯕꯗꯤ, ꯑꯩꯅ ꯍꯤꯡꯉꯤ, ꯑꯩꯈꯣꯏ ꯏꯃꯥꯗꯨ ꯂꯩꯔꯤꯉꯩꯗ ꯑꯩꯅ ꯃꯥꯄꯨ ꯏꯀꯥꯏ ꯈꯨꯝꯅ ꯎꯠꯇꯅ ꯑꯩꯅ ꯇꯧꯗ꯭ꯔꯕꯗꯤ, ꯑꯩꯒꯤ ꯏꯃꯥꯗꯨ ꯑꯣꯏꯅ ꯊꯋꯥ ꯁꯥꯗ꯭ꯔꯕ, ꯂꯣꯟ ꯍꯥꯏꯕꯁꯦ ꯑꯩꯒꯤ ꯏꯃꯥꯅꯤ, ꯑꯩꯒꯤ ꯁ꯭ꯇꯦꯠꯁꯦ, ꯑꯩꯒꯤ ꯂꯩꯄꯥꯛꯁꯦ ꯑꯩꯒꯤ ꯏꯃꯥꯅꯤ꯫ ꯑꯅꯤ ꯈꯛꯇꯅꯤ ꯑꯩꯈꯣꯏꯅ ꯃꯩꯇꯩ ꯑꯃ ꯑꯣꯏꯅ ꯑꯩꯈꯣꯏꯅ ꯃꯁꯤ ꯈꯟꯒꯗꯕꯁꯦ꯫ ꯉꯁꯤ ꯐꯔꯦ, ꯑꯦꯁꯣꯁꯤꯌꯦꯠ ꯂꯦꯡꯒ꯭ꯋꯦꯖ ꯄꯤꯔꯦ, ꯄꯤꯕꯁꯦ ꯉꯁꯥꯏꯒꯤ ꯑꯩꯒꯤ ꯃꯔꯨꯞ ꯑꯩꯈꯣꯏ ꯃꯨꯅꯤꯟꯗ꯭ꯔ ꯁꯥꯕꯅ ꯄꯜꯂꯤ꯫ ꯃꯃꯥꯡꯉꯩꯗꯤ ꯆꯍꯤ 30-40ꯗ ꯑꯩꯈꯣꯏ ꯇꯤꯟꯅꯔꯛꯄꯅ ꯑꯩꯈꯣꯏ ꯏꯆꯤꯟ ꯏꯅꯥꯎ ꯁꯅꯥꯊꯣꯡꯀꯁꯦ ꯃꯥ ꯃꯅꯤꯄꯨꯔꯗ ꯃꯦꯒꯥꯖꯤꯟꯒ ꯑꯝꯇ ꯃꯄꯥꯟꯗ ꯄꯥꯅ ꯇꯧ ꯄꯣꯟꯇꯦ꯫ ꯃꯥꯅ ꯆꯠꯂ ꯆꯠꯂꯒ ꯃꯌꯥꯝꯗ ꯌꯦꯜꯂꯤꯕꯅꯤ ꯈꯣꯠꯂꯤ꯫ ꯄꯩꯁꯥ ꯃꯥꯒꯤ ꯃꯁꯥꯒꯤ ꯃꯥꯡꯖꯁꯅꯨ꯫ ꯄꯥꯎꯁꯦ, ꯄꯥꯎꯁꯨ ꯃꯅꯤꯄꯨꯔ ꯀꯩꯗꯧꯔꯤꯒꯦ ꯍꯥꯏꯁꯦ꯫ ꯉꯁꯤꯗꯤ ꯑꯩꯈꯣꯏ ꯌꯥꯝꯅ, ꯌꯥꯝꯅ ꯁꯦꯟꯁꯤꯇꯤꯞ ꯑꯣꯏꯔꯦ, ꯍꯔꯥꯎꯏ꯫ ꯑꯗꯨꯅ ꯑꯁꯥꯝꯗ ꯑꯦꯁꯣꯁꯤꯌꯦꯠ ꯂꯦꯡꯒ꯭ꯋꯦꯖ ꯄꯤꯔꯕꯁꯦ ꯍꯤꯡꯍꯟꯒꯦ ꯑꯃꯗꯤ ꯐꯥꯎꯍꯟꯒꯦ ꯑꯃꯗꯤ ꯃꯌꯥꯝꯕꯨ, ꯑꯩꯈꯣꯏ ꯃꯌꯥꯝ ꯃꯃꯥꯡꯗ ꯑꯩꯈꯣꯏꯁꯨ ꯂꯣꯟ ꯑꯃ ꯂꯩꯔꯤ ꯍꯥꯏꯗꯅ ꯈꯪꯍꯟꯒꯦ ꯍꯥꯏꯕ ꯇꯥꯔꯗꯤ ꯑꯩꯈꯣꯏꯅ ꯃꯁꯤ ꯂꯦꯡꯒ꯭ꯋꯦꯖ ꯑꯩꯈꯣꯏꯅ ꯇꯝꯕ ꯇꯥꯕ꯫ ꯃꯇꯝ ꯑꯃꯗ ꯑꯩꯈꯣꯏꯅ ꯑꯁꯥꯝꯗ ꯂꯩꯔꯤꯉꯩꯗ ꯃꯤꯇꯩꯔꯣꯟ ꯑꯁꯤ ꯈꯪꯗꯦ꯫ ꯑꯩꯈꯣꯏ ꯏꯃꯥ ꯂꯣꯟꯗ ꯉꯥꯡꯕꯁꯦ ꯌꯨꯝꯗ ꯉꯥꯏꯍꯥꯛꯇꯪ ꯉꯥꯡꯉꯤ, ꯑꯇꯩꯗꯤ ꯑꯗꯨꯝ ꯕꯪꯒꯥꯂꯤ ꯉꯥꯡꯉꯤ꯫ ꯅꯝꯐꯨꯗ ꯑꯩꯈꯣꯏꯕꯨ ꯇꯝꯍꯜꯂꯤ, either a pressure or compulsion or we are forced to learn ꯍꯥꯏꯕꯗꯣ꯫ ꯑꯗꯨꯅ ꯉꯁꯤ ꯑꯩꯈꯣꯏ ꯕꯪꯒꯥꯂꯤ ꯂꯣꯟꯁꯦ ꯈꯪꯉꯒ ꯉꯥꯡꯕꯗ ꯑꯩ ꯍꯪꯒꯣꯏꯕ ꯑꯃ ꯄꯣꯛꯏ꯫ ꯃꯔꯝꯗꯤ ꯑꯩꯒꯤ ꯏꯃꯥ ꯂꯣꯟꯗꯤ ꯀꯔꯤꯝꯇ ꯇꯝꯍꯧꯗ꯭ꯔꯕꯅꯤꯅ꯫ ꯏꯃꯥ ꯂꯣꯟ ꯍꯥꯏꯁꯦ ꯑꯩꯒꯤ ꯏꯃꯥꯅꯦ꯫ ꯂꯣꯟ ꯅꯠꯇꯦ ꯑꯩꯒꯤ ꯏꯃꯥꯅꯤ꯫ ꯑꯗꯨꯅ ꯑꯦꯁꯣꯁꯤꯌꯦꯠ ꯂꯦꯡꯒ꯭ꯋꯦꯖꯁꯦ ꯐꯪꯉꯦ ꯍꯥꯏꯗꯅ ꯑꯃꯨꯛ ꯑꯃꯨꯛ ꯉꯁꯥꯏꯒꯤ ꯃꯩꯇꯩ ꯑꯣꯖꯥ ꯃꯌꯥꯝꯁꯦ ꯁꯥꯇ꯭ꯔ ꯂꯩꯇꯕꯅꯤꯅ ꯉꯁꯥꯏꯒꯤ ꯑꯦꯃꯜꯒꯃꯦꯁꯟ ꯍꯥꯏꯕꯗꯣ, ꯀ꯭ꯂꯕ ꯇꯧꯕꯗꯣ, ꯑꯣꯖꯥ ꯄꯨꯝꯅꯃꯛꯁꯦ ꯃꯩꯇꯩꯔꯣꯟꯒꯤꯗꯃꯛꯇ ꯇꯤꯆꯔ ꯑꯦꯄꯣꯏꯟ ꯇꯧꯔꯒ ꯑꯥꯗ ꯆꯠꯂꯒ ꯅꯪ ꯃꯦꯊꯃꯦꯇꯤꯛꯁ ꯇꯥꯛꯎ ꯀ ꯍꯥꯏꯗꯅ ꯑꯣꯖꯥꯗꯣ ꯇ꯭ꯔꯥꯟꯁꯐꯔ ꯇꯧꯔꯦ꯫ ꯃꯦꯊꯃꯦꯇꯤꯛꯁ ꯃꯄꯨꯟꯁꯤꯗ ꯃꯥ ꯍꯦꯟꯅ ꯐꯦꯃꯤꯂꯤꯌꯔ ꯑꯣꯏꯔꯛꯇꯦ꯫ ꯃꯥꯅ ꯇꯝꯃꯛꯄꯗ ꯃꯩꯇꯩꯂꯣꯟꯒꯤ ꯏꯀꯣ ꯁꯥꯏꯟꯁꯅꯦꯅ ꯑꯩꯈꯣꯏꯒꯤ ꯏꯀꯣꯅꯣꯃꯤꯀꯦꯜ ꯁ꯭ꯇꯦꯇꯁꯀ ꯂꯧꯕꯗ ꯏꯀꯣ ꯁꯥꯏꯟꯁꯅ ꯃꯦꯊꯃꯦꯇꯤꯛꯁ ꯇꯥꯛꯍꯟꯕ ꯌꯥꯎꯔꯤ ꯍꯧꯖꯤꯛ꯫ ꯑꯗꯨꯅꯤ꯫ ꯑꯗꯨꯅ ꯑꯩꯈꯣꯏ ꯂꯣꯟꯁꯦ ꯑꯩꯈꯣꯏꯅ ꯇꯝꯕ ꯇꯥꯏ ꯍꯧꯖꯤꯛꯇꯤ꯫ ꯑꯩꯈꯣꯏ ꯂꯣꯟꯁꯦ ꯆꯥꯎꯈꯠꯂꯕ ꯇꯥꯔꯗꯤ ꯑꯦꯚꯦꯅ꯭ꯌꯨ ꯂꯥꯛꯀꯅꯤ꯫ ꯑꯗꯨꯇ ꯅꯠꯇꯅ ꯑꯩꯈꯣꯏꯒꯤꯗꯃꯛꯇ EX eight ꯁꯦꯗꯨꯜꯗ ꯆꯟꯕꯗ ꯃꯩꯇꯩꯔꯣꯟ ꯇꯝꯕꯗ ꯀꯔꯤꯒꯤ ꯏꯀꯥꯏꯒꯦꯅꯦ? ꯑꯩꯈꯣꯏꯗꯤ ꯇꯝꯕ ꯐꯪꯉꯛꯇꯦ꯫ ꯐꯪꯗꯅ ꯑꯩꯈꯣꯏ ꯊꯃꯣꯏꯁꯦ ꯆꯥꯛꯏ꯫ ꯃꯤꯒꯤ ꯃꯃꯥꯗꯣ ꯏꯃꯥꯅꯤ ꯍꯥꯏꯗꯅ ꯑꯩ ꯍꯟꯗꯛ ꯂꯈꯤꯄꯨꯔ ꯆꯠꯂꯨꯕꯗ ꯎꯄꯥꯏ ꯂꯩꯇꯅ ꯁꯨꯝ ꯌꯦꯡꯕꯗ ꯕꯦꯡꯒꯣꯂꯤ ꯉꯥꯛꯇ ꯑꯣꯏꯕꯗꯤ ꯎꯄꯥꯏ ꯂꯩꯔꯛꯇꯅ ꯕꯦꯡꯒꯣꯂꯤꯗ ꯁ꯭ꯄꯤꯆ ꯑꯃ ꯄꯤꯗꯅ ꯄꯤꯔꯝꯃꯤ꯫ ꯊꯃꯣꯏꯗꯗꯤ ꯌꯥꯗꯕ꯫ ꯃꯤꯇꯩ ꯃꯆꯥ ꯌꯦꯡꯕꯗ ꯃꯤꯇꯩ ꯃꯆꯥꯗꯣ 5% ꯐꯥꯎ ꯁꯨꯗ꯭ꯔꯦ꯫ ꯑꯗꯨ ꯃꯤ 2000 ꯇꯤꯟꯕꯗꯤ ꯃꯅꯥꯛꯇ ꯁꯥꯇ꯭ꯔ ꯁꯥꯇ꯭ꯔꯤ ꯑꯣꯖꯥ ꯃꯌꯥꯝꯗꯨ ꯌꯦꯡꯕꯗ ꯑꯩ ꯎꯄꯥꯏ ꯂꯩꯇꯅ ꯕꯦꯡꯒꯣꯂꯤꯗ ꯑꯩ ꯁ꯭ꯄꯤꯆ ꯄꯤꯔꯦ꯫ ꯊꯃꯣꯏꯗꯗꯤ ꯌꯥꯗꯕ, ꯑꯗꯨ ꯄꯤꯗꯗꯤ ꯌꯥꯗꯕ꯫ ꯑꯗꯨꯗꯤ ꯀꯅꯥꯅ ꯃꯥꯡꯍꯟꯕꯅꯣ? ꯑꯩꯈꯣꯏꯅ ꯃꯥꯡꯍꯟꯕ ꯅꯠꯇ꯭ꯔꯣ? ꯑꯁꯥꯝꯗ ꯑꯦꯁꯣꯁꯤꯌꯦꯠ ꯂꯦꯡꯒ꯭ꯋꯦꯖ ꯐꯪꯉꯤ, ꯍꯔꯥꯎꯏ ꯈꯣꯠꯂꯤ, ꯇꯨꯡꯒꯤ ꯐ꯭ꯌꯨꯆꯔ ꯐꯩ꯫ ꯑꯗꯨ not for service alone, but for recognition of my mother. ꯑꯗꯨ ꯀꯅꯥꯅ ꯇꯧꯕ? ꯑꯩ ꯌꯨꯝꯗ ꯑꯩ ꯍꯧꯕ ꯇꯥꯏ꯫ ꯑꯩꯈꯣꯏ ꯃꯗꯨꯅ ꯃꯩꯇꯩꯂꯣꯟ ꯇꯝꯕ ꯀꯝꯄꯜꯁꯔꯤ ꯑꯣꯏꯍꯟꯒꯗꯕꯅꯤ꯫ ꯑꯦꯚꯦꯅ꯭ꯌꯨ ꯂꯥꯛꯀꯅꯤ, ꯆꯥꯎꯈꯠꯀꯅꯤ, ꯃꯤꯅ ꯑꯩꯈꯣꯏꯕꯨ ꯎꯁꯤꯜꯂꯛꯀꯅꯤ, ꯃꯔꯝ ꯄꯨꯝꯅꯃꯛꯇ ꯑꯩꯈꯣꯏꯕꯨ ꯃꯤꯅ ꯁꯛꯈꯪꯉꯛꯀꯅꯤ꯫ ꯁꯦꯀꯦꯟꯂꯤ, ꯑꯩꯈꯣꯏꯅ ꯃꯄꯥꯟꯗ ꯑꯩꯅ ꯇꯣꯏꯅ ꯈꯔ ꯆꯠꯄ ꯇꯥꯟꯖꯥꯁꯤꯒ ꯁꯨꯝ ꯊꯦꯡꯅꯔꯛꯄꯗ, ꯃꯅꯤꯄꯨꯔ ꯃꯄꯥꯟꯗ ꯂꯩꯕꯁꯦ ꯇ꯭ꯔꯤꯄꯨꯔꯥꯗ ꯂꯩꯔꯤ꯫ ꯇ꯭ꯔꯤꯄꯨꯔꯥꯗ ꯃꯣꯏ ꯃꯁꯥꯒꯤ ꯇꯥꯏꯇꯜ ꯑꯣꯟꯊꯣꯛꯑꯒ ꯗꯦꯕ ꯔꯥꯏ, ꯗꯥꯁ, ꯗꯦꯕꯗꯠꯇꯣ, ꯗꯦꯕ ꯀꯥꯏꯅ ꯊꯣꯟꯖꯤꯜꯂꯦ꯫ ꯑꯩꯈꯣꯏꯅ ꯀꯔꯤꯒꯤꯅꯣꯅꯦ ꯏꯅꯥꯎꯁꯥ, ꯃꯔꯨꯞꯁꯥ, ꯑꯗꯣꯝꯅ ꯏꯁꯥꯅ ꯃꯅꯤꯄꯨꯔꯤ ꯃꯤꯡꯗꯤ ꯊꯣꯜꯂꯒ ꯕꯪꯒꯥꯂꯤꯁꯨ ꯌꯥꯎꯏ, ꯑꯗꯨ ꯀꯔꯤꯒꯤꯅꯣ ꯁꯨꯃꯥꯏꯅ ꯇꯥꯏꯇꯜꯁꯦ ꯀꯃꯥꯏꯅ? ꯑꯁ, ꯑꯣꯖꯥ, ꯑꯩꯈꯣꯏꯗꯤ ꯍꯤꯡꯕꯩꯗꯃꯛꯇ ꯑꯩꯈꯣꯏꯗꯤ ꯇꯥꯏꯇꯜꯁꯦ ꯑꯩꯈꯣꯏ ꯑꯣꯟꯊꯣꯛꯇꯕ ꯌꯥꯗ꯭ꯔꯦ, ꯅꯠꯇ꯭ꯔꯕꯗꯤ ꯑꯩꯈꯣꯏ ꯃꯤ ꯃꯁꯤꯡꯁꯦ ꯌꯥꯝꯗꯦ ꯍꯥꯏꯌꯦ꯫ ꯇ꯭ꯔꯤꯄꯨꯔꯥꯗ ꯂꯩꯕ ꯏꯆꯤꯟ ꯏꯅꯥꯎ ꯃꯔꯨꯞ ꯃꯄꯥꯡ ꯄꯨꯝꯅꯃꯛ ꯑꯩꯅ ꯈꯨꯔꯨꯝꯖꯔꯤ, ꯃꯤ ꯃꯉꯥꯇ ꯃꯤ 10ꯇ ꯂꯩꯔꯕꯁꯨ ꯏꯁꯥꯒꯤ ꯎꯄꯥꯙꯤ, ꯏꯁꯥꯒꯤ ꯇꯥꯏꯇꯜ, ꯏꯁꯥꯒꯤ ꯑꯩꯒꯤ ꯏꯃꯥ ꯏꯄꯥꯅ ꯑꯩꯈꯣꯏꯒꯤ ꯁꯂꯥꯏ ꯇꯔꯦꯠꯀꯤ ꯃꯅꯨꯡꯗ ꯌꯥꯎꯔꯤꯕ ꯑꯩꯈꯣꯏꯒꯤ ꯃꯤꯡꯊꯣꯟꯗꯣ ꯑꯗꯨꯒꯤꯗꯃꯛꯇꯗꯤ ꯃꯗꯨꯇꯗꯤ ꯁꯤꯟꯕꯤꯒꯅꯨ꯫ ꯆꯨꯝꯃꯤ, ꯌꯥꯝꯅ ꯋꯥꯔꯝꯒꯅꯤ꯫ ꯊꯕꯛ ꯊꯤꯕꯗ ꯈꯣꯠꯄꯗ ꯃꯤ 20,000, 30,000 ꯈꯛ ꯂꯩꯕ ꯍꯥꯏꯁꯦ ꯀꯩꯁꯨ ꯌꯥꯝꯕ ꯅꯠꯇꯦ꯫ ꯃꯤ 23,78꯫ ꯍꯣꯏ꯫ ꯑꯩꯁꯦ ꯃꯦꯛꯁꯤꯃꯝꯁꯦ ꯑꯩꯈꯣꯏꯒꯤ ꯐ꯭ꯂꯥꯏꯌꯤꯡ ꯄꯦꯁꯦꯟꯖꯔꯒ ꯌꯥꯎꯔ 20,000, 30,000 ꯍꯥꯏꯔꯣꯅꯦꯀꯣ꯫ ꯑꯗꯨ ꯃꯁꯤꯡꯗ ꯆꯠꯀꯨꯝꯁꯤ, ꯑꯩꯈꯣꯏ ꯃꯩꯇꯩꯗ ꯆꯠꯁꯤ, ꯃꯅꯤꯄꯨꯔꯤ ꯀꯝꯃ꯭ꯌꯨꯅꯤꯇꯤ ꯍꯥꯏꯕꯁꯤ ꯃꯩꯇꯩꯗꯅ ꯑꯗꯣꯝꯗꯁꯨ ꯌꯥꯝꯅ ꯔꯥꯏꯇꯔ ꯌꯥꯝꯅ ꯂꯩꯔꯤ, ꯑꯗꯒꯤ ꯌꯥꯝꯅ ꯂꯥꯏꯔꯤꯛ ꯍꯩꯕꯁꯨ ꯌꯥꯝꯅ ꯂꯩꯔꯤ꯫ ꯁꯤ ꯕꯪꯒ꯭ꯂꯥꯗꯦꯁ ꯑꯩꯈꯣꯏꯅ ꯂꯩꯔꯤꯉꯩ ꯇꯥꯟꯖꯥꯗ ꯕꯪꯒ꯭ꯂꯥꯗꯦꯁ ꯁꯤꯚꯤꯜ ꯁꯥꯔꯚꯤꯁꯇꯒ ꯂꯩꯕ, ꯙꯥꯀꯥꯗ ꯂꯩꯔꯤꯉꯩꯗ ꯃꯅꯤꯄꯨꯔꯤ ꯄꯥꯔꯥꯗꯁꯨ ꯑꯩ ꯆꯪꯉꯤ ꯈꯣꯠꯂꯤ, ꯁꯣꯅꯥꯂꯤ ꯕꯦꯡꯛꯇꯒꯁꯨ ꯂꯩ, ꯁꯤꯚꯤꯜ ꯁꯥꯔꯚꯤꯁꯇꯁꯨ ꯐꯥꯎꯕꯁꯨ ꯌꯥꯎꯏ, ꯊꯦꯡꯅꯔꯛꯏ꯫ ꯑꯗꯒꯤ ꯑꯩꯈꯣꯏ ꯁꯨꯄ꯭ꯔꯤꯝ ꯀꯣꯔꯠꯇ ꯑꯦꯗꯚꯣꯀꯦꯠ ꯑꯣꯏꯕ ꯅꯤꯔꯟꯖꯟ ꯈꯣꯏꯒꯁꯨ ꯂꯩꯍꯧꯔꯤ꯫ ꯃꯗꯨꯒꯤ ꯃꯊꯪ ꯃꯊꯪ ꯕꯪꯒ꯭ꯂꯥꯗꯦꯁꯇ ꯃꯉꯥ ꯇꯔꯨꯛ ꯆꯠꯄ ꯌꯦꯡꯕꯗ, ꯑꯗꯨꯗꯤ ꯃꯁꯥꯒꯤ ꯇꯥꯏꯇꯜꯗꯨ ꯕꯪꯒ꯭ꯂꯥꯗꯦꯁꯇ ꯍꯤꯟꯗꯤꯅ ꯉꯥꯡꯉꯝꯕꯗꯤ ꯍꯧꯖꯤꯛ ꯑꯃꯨꯛ ꯕꯪꯒꯥꯂꯤꯒꯤ ꯃꯐꯝꯗ ꯑꯃꯨꯛ ꯂꯥꯛꯇꯅ ꯑꯃꯨꯛ ꯂꯩꯔꯦ꯫ ꯂꯩꯕꯁꯤꯐꯥꯎꯗ ꯃꯁꯥꯒꯤ ꯇꯥꯏꯇꯜꯗꯤ ꯃꯣꯏ ꯆꯦꯟꯖ ꯇꯧꯗ꯭ꯔꯤ꯫ ꯕꯪꯒ꯭ꯂꯥꯗꯦꯁꯇ ꯃꯩꯇꯩꯂꯣꯟꯁꯨ ꯐꯖꯅ ꯁꯦꯡꯅ ꯉꯥꯡꯉꯤ, ꯑꯗꯨ ꯃꯁꯥꯒꯤ ꯂꯣꯟꯗꯤ ꯀꯩꯗꯧꯅꯁꯨ ꯃꯣꯏ ꯆꯦꯟꯖ ꯇꯧꯗ꯭ꯔꯤ꯫ ꯑꯩꯈꯣꯏꯗꯒꯤ, ꯑꯁꯥꯝꯗꯒꯤ ꯂꯥꯏꯕꯛ ꯊꯤꯕꯗꯤ ꯃꯈꯣꯏꯅꯤ꯫ ꯑꯗꯨꯅ ꯑꯩꯈꯣꯏꯒꯤ ꯏꯁꯥꯒꯤ ꯂꯣꯟꯁꯦ ꯏꯁꯥꯅ ꯉꯥꯛꯇ꯭ꯔꯕꯗꯤ ꯀꯅꯥꯅ ꯇꯝꯒꯗꯒꯦꯅꯦ? ꯉꯁꯤ ꯌꯦꯡꯕꯤꯌꯨ, ꯕꯦꯡꯒꯣꯂꯤ ꯌꯦꯡꯕꯤꯌꯨ, ꯃꯂꯌꯥꯂꯤ ꯌꯦꯡꯕꯤꯌꯨ, ꯇꯥꯃꯤꯜ ꯌꯦꯡꯕꯤꯌꯨ, ꯁꯤꯈ ꯌꯦꯡꯕꯤꯌꯨ, ꯏꯝꯐꯥꯜ ꯃꯛꯇ ꯂꯩꯕꯗ ꯕꯦꯡꯒꯣꯂꯤ ꯁ꯭ꯀꯨꯜ, ꯗꯤꯃꯥꯄꯨꯔ ꯆꯠꯂꯦ, ꯔꯦꯜꯋꯦ ꯕꯦꯡꯒꯣꯂꯤ ꯁ꯭ꯀꯨꯜ, ꯒꯧꯍꯥꯇꯤ ꯆꯠꯂꯦ, ꯔꯦꯜꯋꯦ ꯕꯦꯡꯒꯣꯂꯤ ꯁ꯭ꯀꯨꯜ, ꯈꯤꯇꯪ ꯆꯪꯁꯤꯜꯂꯦ ꯗꯤꯃꯥꯄꯨꯔꯗ ꯕꯦꯡꯒꯣꯂꯤ ꯍꯥꯌꯔ ꯁꯦꯀꯦꯟꯗꯔꯤ ꯁ꯭ꯀꯨꯜ, ꯑꯗꯩ ꯔꯦꯜꯋꯦꯒꯤ ꯑꯃꯨꯛꯀ ꯕꯦꯡꯒꯣꯂꯤ ꯁ꯭ꯀꯨꯜ ꯂꯥꯛꯀꯅꯤ꯫ ꯃꯁꯝ ꯑꯩꯒꯤ ꯂꯣꯟꯅ ꯑꯩꯒꯤ ꯏꯖꯥꯇꯤꯒꯤ, ꯑꯩꯒꯤ ꯃꯗꯨꯒꯤ ꯁꯥꯏꯟ ꯄꯤꯕꯅꯤ꯫ ꯑꯩꯈꯣꯏ ꯍꯤꯡꯉꯤꯕꯁꯦ ꯑꯩꯒꯤ ꯂꯣꯟꯅ ꯍꯤꯡꯕꯅꯤ꯫ ꯑꯗꯨꯅ ꯑꯩꯒꯤ ꯏꯃꯥ ꯍꯤꯡꯍꯟꯒꯦ ꯍꯥꯏꯕ ꯇꯥꯔꯗꯤ ꯑꯩꯒꯤ ꯂꯣꯟꯁꯦ ꯃꯤ ꯑꯇꯩꯅ, ꯀꯔꯤ ꯑꯩꯈꯣꯏ ꯑꯃꯔꯤꯁ ꯁꯤꯡ ꯄꯥꯍꯋꯥ, ꯃꯅꯤꯄꯨꯔꯗ ꯂꯩꯔꯝꯕ, ꯉꯁꯤ ꯃꯥ ꯗꯦꯜꯂꯤꯒꯤ ꯃꯐꯝ ꯑꯃꯗ ꯂꯩꯒꯨꯝ ꯇꯧꯏ, ꯀꯥꯎꯈ꯭ꯔꯦ ꯃꯥꯏ ꯃꯐꯝꯗꯣ꯫ ꯃꯥ ꯁꯔꯗꯥꯔꯖꯤꯅꯤ꯫ ꯃꯥꯅ ꯃꯅꯤꯄꯨꯔꯤ ꯂꯣꯟꯁꯦ ꯀꯌꯥꯝ ꯄꯥꯝꯖꯗꯅ, ꯃꯥꯅ ꯃꯩꯇꯩ ꯂꯣꯟ ꯉꯥꯛꯇ ꯃꯥꯅ ꯃꯇꯝ ꯄꯨꯝꯅꯃꯛꯇ ꯃꯥꯅ ꯉꯥꯡꯉꯤ꯫ How great ꯑꯩꯈꯣꯏ ꯑꯃꯔꯤꯁ ꯁꯤꯡ ꯄꯥꯍꯋꯥ ꯅꯨꯡꯁꯤꯕ ꯍꯥꯏꯕꯁꯦ꯫ ꯑꯗꯨ ꯃꯩꯇꯩ ꯑꯩꯈꯣꯏꯅ ꯑꯁꯥꯝꯗ ꯆꯠꯂꯦ, "এই আমি ইয়াত যদি আমি কি অসমীয়া নকওঁ? মই ইয়াত মই থাকিব নিদিয়েহে মোক" কাৰণে। আচ্ছা, মই কওঁ, "চাকৰি নেপাওঁ হে।" শিলচরতে লাকনি, "আমরা যদি বাংলা যদি না বলি, ভাই, আমাদেরকে বেঁচে থাকা আসামে, মানে, কাছাড় ডিস্ট্রিক্টে খুব অসুবিধা পায়, যার জন্য আমাকে বাংলা বাধ্য হয়ে আমাকে বলতে হয়। মণিপুরী ভাষা বললে, ভাই, আমি কি বা উপকার পাবো, কি বা অর্থ পাবো, কি বা লাভ পাবো?" ꯈꯜꯂꯗꯤ ꯌꯥꯗꯦꯗꯣ꯫ ꯋꯥꯔꯧꯕꯤꯒꯅꯨ, ꯍꯤꯡꯅꯕꯗꯤ ꯇꯧꯔꯤꯕꯅꯤ꯫ ꯑꯗꯨ ꯍꯥꯏꯅ ꯑꯩꯒꯤ ꯏꯃꯥꯕꯨ ꯃꯈꯧꯔꯤ ꯆꯔꯝ ꯌꯦꯠꯄꯗꯣ ꯇꯧꯕꯤꯒꯅꯨ꯫ ꯉꯁꯤꯗꯤ ꯑꯩꯠ ꯁꯦꯗꯨꯜꯗ ꯆꯜꯂꯕꯅꯤ, ꯃꯥꯂꯦꯝꯗ ꯂꯣꯏꯅ ꯁꯛꯈꯪꯉꯕꯅꯤ, ꯑꯦꯁꯣꯁꯤꯌꯦꯠ ꯂꯦꯡꯒ꯭ꯋꯦꯖ ꯂꯥꯛꯄꯅꯤ, ꯏꯁꯥꯒꯤ ꯂꯣꯟꯅ ꯉꯥꯡꯕꯗ ꯃꯩꯇꯩꯒꯤ ꯁꯥꯏꯟꯕꯣꯔꯗ ꯑꯃ, ꯃꯤꯇꯤꯡ ꯑꯃ ꯇꯧꯕꯗ, I again protest ꯃꯅꯤꯄꯨꯔꯁꯦ again and again. ꯏꯪꯂꯤꯁꯅ ꯏꯔꯒ ꯃꯤꯇꯩ ꯃꯌꯦꯛꯇꯣ ꯃꯄꯥ ꯂꯩꯈꯤꯗꯕ, ꯑꯩꯒꯤ ꯏꯄꯥ ꯏꯄꯨ ꯂꯩꯈꯤꯗꯕꯗꯨ ꯏꯀꯥꯏꯗꯅ ꯎꯔꯒ ꯃꯤꯇꯩ ꯃꯌꯦꯛꯇꯨꯅ ꯄꯤꯛꯅꯒ ꯏꯔꯒ ꯍꯥꯞꯇꯕ ꯌꯥꯗꯣꯏ꯫ ꯃꯄꯥꯒꯤ ꯑꯩꯈꯣꯏ ꯀ꯭ꯔꯤꯌꯥ ꯀꯔꯃ ꯇꯧꯕꯗꯨꯒ ꯄꯤꯟꯗ ꯀꯠꯄꯗ ꯂꯐꯣꯏ ꯂꯐꯥꯡ ꯈꯔ ꯐꯖꯕ ꯈꯟꯗꯗꯅ ꯈ꯭ꯋꯥꯏꯗꯒꯤ ꯑꯍꯣꯡꯕ ꯂꯨꯄꯥ 10 ꯄꯤꯕ ꯂꯐꯣꯏ ꯁꯤꯔꯨꯝ ꯅꯥꯔꯨꯝ ꯇꯧꯕꯗꯨ ꯑꯗꯨ ꯄꯤꯟꯗ ꯆꯠꯂ ꯀꯠꯄꯗꯧꯅ ꯇꯧꯕꯤꯒꯅꯨ꯫ ꯑꯩꯒꯤ ꯏꯄꯥꯅ ꯂꯩꯈꯤꯗ꯭ꯔꯗꯣ ꯑꯉꯝꯕ ꯂꯐꯣꯏ ꯐꯖꯕ ꯈ꯭ꯋꯥꯏꯗꯒꯤ ꯈꯜꯂ ꯀꯠꯁꯤ ꯀꯩꯗꯧꯒꯦ? ꯑꯗꯨꯃꯥꯏꯅ ꯏꯁꯥꯒꯤ ꯂꯣꯟꯁꯤꯁꯨ ꯏꯃꯥ ꯏꯄꯥꯅꯤ, ꯑꯩꯈꯣꯏꯅ ꯍꯦꯟꯒꯗꯕꯅꯤ꯫ ꯑꯗꯨ ꯃꯄꯥꯟꯗ ꯂꯩꯕ ꯃꯌꯥꯝ ꯄꯨꯝꯅꯃꯛꯁꯤꯅ, ꯏꯟꯀ꯭ꯂꯨꯗꯤꯡ ꯁꯝ ꯐꯣꯔꯦꯟ ꯀꯟꯇ꯭ꯔꯤꯁ ꯑꯩꯅ ꯆꯠꯂꯨꯕ ꯇꯥꯟꯖꯥꯗ, ꯃꯅꯤꯄꯨꯔꯁꯦ ꯁꯅꯥ ꯂꯩꯕꯥꯛꯁꯤ ꯃꯣꯏꯅ ꯌꯥꯝꯅ ꯅꯤꯡꯉꯤ꯫ ꯑꯩ ꯑꯣꯁꯇ꯭ꯔꯦꯂꯤꯌꯥꯗ ꯂꯩꯔꯝꯃꯤ, ꯑꯩꯈꯣꯏ ꯀꯟꯇ꯭ꯔꯤ 78ꯗ ꯂꯩꯔꯝꯃꯤ, ꯑꯩ ꯑꯩꯈꯣꯏꯒꯤ ꯅ꯭ꯌꯨ ꯖꯤꯂꯦꯟꯗ ꯂꯩꯔꯝꯃꯤ, ꯁꯤꯡꯒꯥꯄꯨꯔꯗ ꯂꯩꯔꯝꯃꯤ, ꯊꯥꯏꯂꯦꯟꯗ ꯂꯩꯔꯝꯃꯤ, ꯅꯦꯄꯥꯜꯗ ꯂꯩꯔꯝꯃꯤ, ꯑꯩ ꯕꯪꯒ꯭ꯂꯥꯗꯦꯁꯇ ꯂꯩꯔꯝꯃꯤ꯫ ꯃꯣꯏ ꯃꯌꯥꯝꯗ ꯃꯤꯇꯩꯁꯤꯡ ꯊꯦꯡꯅꯕ ꯇꯥꯟꯖꯥꯗꯗꯤ ꯌꯥꯝ ꯈꯜꯂꯤ ꯃꯈꯣꯏꯅ꯫ ꯑꯗꯨ ꯄꯥꯔꯇꯤꯀꯨꯂꯔꯂꯤ ꯇ꯭ꯔꯤꯄꯨꯔꯥ ꯌꯥꯝ ꯈꯜꯂꯤ, ꯑꯁꯥꯝ ꯌꯥꯝ ꯈꯜꯂꯤ꯫ ꯑꯗꯨꯕꯨꯅꯦ ꯑꯩꯈꯣꯏꯅ ꯇꯧꯕ ꯉꯝꯗꯕ ꯀꯌꯥꯝ ꯂꯩꯔꯤ꯫ ꯑꯗꯨ ꯃꯅꯤꯄꯨꯔꯒꯤ ꯆꯤꯐ ꯃꯤꯅꯤꯁꯇꯔꯅ, ꯃꯅꯤꯄꯨꯔꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟꯁ ꯃꯌꯥꯝꯅ, ꯃꯅꯤꯄꯨꯔꯗ ꯂꯩꯕ ꯃꯤꯗꯤꯌꯥ ꯃꯌꯥꯝꯅ ꯑꯉꯛꯄ ꯔꯣꯜ ꯑꯃ ꯂꯧꯕꯤꯕ ꯇꯥꯏ꯫ ꯑꯩꯈꯣꯏꯕꯨ ꯃꯤꯇꯩ ꯍꯥꯏꯕꯁꯤ ꯉꯁꯤꯗꯤ ꯃꯤꯗꯤꯌꯥꯁꯦ ꯂꯣꯏꯅ ꯍꯣꯜ ꯑꯣꯚꯔ ꯋꯥꯔꯜꯗ ꯆꯠꯄꯁꯦ ꯃꯁꯤꯃ ꯌꯥꯝ ꯊꯥꯒꯠꯂꯤ꯫ ꯏꯁꯥ ꯏꯌꯦꯛ ꯑꯩꯈꯣꯏ ꯍꯤꯡꯍꯟꯗꯕ ꯌꯥꯗꯦ, ꯏꯁꯥꯒꯤ ꯂꯣꯟ ꯍꯤꯡꯍꯟꯗꯕ ꯌꯥꯗꯦ, ꯑꯃꯒ ꯑꯃꯒ ꯀꯝꯃꯨꯅꯤꯀꯦꯁꯟ ꯁꯤ ꯑꯩꯈꯣꯏꯒꯤ ꯃꯅꯤꯟꯗ꯭ꯔ ꯁꯥꯍꯕ ꯈꯣꯏ ꯂꯩꯔꯤ, ꯑꯩ ꯁꯥꯍꯕ ꯍꯥꯏꯖꯒꯦ, ꯏꯆꯤꯟ ꯏꯅꯥꯎꯅꯤ꯫ ꯃꯍꯥꯛꯀꯤ ꯀꯟꯇ꯭ꯔꯤꯕ꯭ꯌꯨꯁꯟ ꯑꯩ ꯊꯥꯒꯠꯂꯤ꯫ ꯑꯩꯅ ꯁꯥꯔꯚꯤꯁꯇ ꯂꯩꯔꯤꯉꯩ ꯇꯥꯟꯖꯥꯗ ꯃꯐꯝ ꯃꯐꯝꯗ ꯑꯩꯈꯣꯏ ꯊꯦꯡꯅꯩ꯫ ꯃꯥꯒꯤ ꯀꯥꯟꯅꯕ ꯀꯩꯁꯨ ꯅꯠꯇꯦ, ꯀꯥꯟꯅꯕꯁꯦ ꯃꯌꯥꯝꯗ ꯃꯥꯅ ꯄꯤꯕ꯫ ꯃꯌꯥꯝꯅ ꯈꯜꯂꯤ ꯊꯧ ꯂꯩꯇꯅ ꯃꯥꯒꯤ ꯃꯦꯒꯥꯖꯤꯟ ꯐꯣꯡꯉꯒ ꯌꯦꯟꯕ ꯂꯥꯛꯏ ꯍꯥꯏꯕ꯫ ꯃꯤ ꯈꯪꯗꯕ ꯋꯥꯈꯜ ꯌꯥꯎꯗꯕ ꯃꯤꯁꯤꯡꯗꯨꯅ ꯈꯜꯂꯤꯗꯣ꯫ ꯉꯁꯤ ꯃꯗꯨꯒꯤ ꯃꯤꯅꯤꯡꯗꯤ ꯑꯩꯈꯣꯏꯅ ꯃꯍꯥꯛꯄꯨ ꯂꯥꯜꯂꯦ꯫ ꯃꯤꯁꯇꯔ ꯃꯣꯅꯤꯟꯗ꯭ꯔꯣ, ꯏꯅꯥꯎꯄꯨꯡ, ꯑꯩ ꯊꯥꯒꯠꯆꯔꯤ ꯑꯗꯣꯝꯒꯤ ꯀꯟꯇ꯭ꯔꯤꯕ꯭ꯌꯨꯁꯟ꯫ ꯍꯣꯜ ꯑꯁꯥꯝ, ꯇ꯭ꯔꯤꯄꯨꯔꯥ, ꯑꯇꯩ ꯑꯇꯩ ꯃꯐꯝꯗꯁꯨ ꯑꯗꯣꯝꯅ ꯆꯠꯄꯤꯗꯅ ꯃꯇꯝ ꯀꯥꯏꯊꯣꯛꯇꯅ ꯐꯨꯔꯤꯠ ꯈꯥꯎꯗꯦ ꯄꯩꯁꯥ ꯄꯨꯊꯣꯛꯑꯒ ꯑꯗꯣꯝꯅ ꯆꯦꯜꯂ ꯆꯦꯜꯂ ꯃꯌꯥꯝꯗ ꯇꯥꯛꯄꯤꯔꯤꯕ ꯄꯥꯎꯖꯦꯜ ꯃꯌꯥꯝꯗꯣ ꯑꯩ ꯊꯥꯒꯠꯆꯔꯤ꯫ ꯑꯗꯨꯅ ꯑꯩꯈꯣꯏ ꯄꯥꯁꯇꯔꯒꯨꯝꯕ ꯑꯣꯏꯅ ꯑꯩꯈꯣꯏ ꯙꯔꯃꯁꯤꯒꯤ, ꯙꯔꯃ ꯁꯟꯗꯣꯛꯄ ꯇꯧꯅ ꯏꯁꯥꯒꯤ ꯂꯣꯟꯕꯨ, ꯏꯁꯥꯒꯤ ꯏꯌꯦꯛꯄꯨ, ꯏꯁꯥꯒꯤ ꯃꯩꯇꯩꯒꯤ ꯄꯥꯎꯗꯨ ꯃꯌꯥꯝ ꯄꯨꯝꯅꯃꯛ ꯃꯌꯥꯝꯅ ꯁꯟꯗꯣꯛꯄ ꯍꯥꯏꯕꯁꯦ ꯃꯤ ꯀꯌꯥ ꯇꯧꯕ ꯉꯝꯒꯗꯒꯦꯅꯦ? ꯑꯗꯨꯅ ꯑꯁꯥꯝꯗ ꯂꯩꯔꯤꯕ ꯍꯧꯖꯤꯛꯇꯤ ꯔꯣꯜ ꯂꯧꯕꯤꯔꯣ, ꯃꯩꯇꯩꯂꯣꯟ ꯇꯝꯕ ꯍꯧꯔꯁꯤ꯫ ꯃꯩꯇꯩꯂꯣꯟ ꯇꯝꯗ꯭ꯔꯕ ꯏꯁꯥ ꯏꯁꯥ ꯏꯃꯥꯕꯨ ꯑꯩꯈꯣꯏꯅ ꯃꯉꯛꯁꯝ ꯄꯥꯏꯅ ꯏꯟꯊꯣꯛꯄꯅꯤ꯫ ꯑꯣꯟꯂꯤ ꯑꯦꯁꯣꯁꯤꯌꯦꯠ ꯂꯦꯡꯒ꯭ꯋꯦꯖ ꯄꯔꯤꯈꯥ ꯊꯥꯕꯒꯤꯗꯃꯛꯇ ꯇꯧꯔꯗꯤ, don't say that you are a Manipuri. ꯃꯗꯨꯗꯨ ꯅꯪ ꯃꯤꯇꯩ ꯍꯥꯏꯒꯅꯨ꯫ ꯑꯗꯨ ꯃꯤꯇꯩꯅꯤ ꯍꯥꯏꯕ ꯇꯥꯔꯗꯤ ꯏꯁꯥꯒꯤ ꯂꯣꯟꯁꯦ ꯀꯝꯄꯜꯁꯔꯤ ꯍꯥꯟꯅ ꯑꯣꯏꯍꯟꯁꯤ, ꯁꯔꯇꯟ ꯂꯦꯚꯦꯜ ꯐꯥꯎ ꯇꯝꯁꯤ꯫ ꯍꯣꯏ, ꯀꯣꯂꯦꯖ ꯌꯨꯅꯤꯚꯔꯁꯤꯇꯤ ꯅꯣꯏꯅ ꯆꯣꯏꯁ ꯇꯧꯕ ꯇꯧꯗꯕꯗꯤ ꯅꯣꯏ ꯇꯣꯉꯥꯟꯕꯅꯤ꯫ ꯃꯤꯅꯤꯃꯝ ꯑꯞ ꯇꯨ ꯀ꯭ꯂꯥꯁ 12 ꯐꯥꯎꯗꯤ ꯀꯝꯄꯜꯁꯔꯤ ꯑꯣꯏꯍꯟꯁꯤ꯫ ꯃꯅꯤꯄꯨꯔꯗ ꯃꯁꯤ ꯁ꯭ꯀꯨꯜ ꯄꯨꯝꯅꯃꯛꯇ ꯃꯤꯇꯩ ꯄꯨꯝꯅꯃꯛ ꯃꯁꯤ ꯗꯤꯃꯥꯟ ꯇꯧꯒꯗꯕꯅꯤ ꯍꯥꯏꯕꯁꯤ ꯑꯗꯨꯝ ꯁꯦꯀꯦꯟ ꯔꯥꯎꯟ ꯊꯝꯖꯒꯦ꯫ ꯇꯥꯃꯣ, ꯑꯩꯁꯦ ꯃꯔꯛ ꯊꯠꯅ ꯑꯩꯅ ꯇꯥꯃꯣꯉꯣꯟꯗ ꯀꯣꯏꯁꯟ ꯑꯩꯅ ꯍꯪꯒꯠꯆꯩ, ꯇꯥꯃꯣꯅꯁꯨ ꯍꯥꯏꯕꯤꯔꯦꯀꯣ꯫ ꯑꯩꯈꯣꯏꯒꯤ ꯑꯋꯥꯡ ꯅꯣꯡꯄꯣꯛꯇ ꯉꯥꯡꯅꯔꯤꯕ ꯂꯣꯟ 200ꯔꯣꯝꯒꯤ ꯃꯅꯨꯡꯗ ꯇꯪꯈꯥꯏ ꯑꯃꯗꯤ ꯃꯌꯥꯗꯤ ꯀꯨꯏꯅ ꯍꯤꯡꯂꯔꯣꯏ ꯍꯥꯏꯕꯒꯤ ꯑꯀꯤꯕ ꯂꯩꯔꯤ꯫ ꯃꯁꯤꯗ ꯉꯁꯥꯏ ꯏꯇꯣꯟ ꯏꯕꯨꯡꯉꯣꯅꯁꯨ ꯍꯥꯏꯕꯤꯈ꯭ꯔꯦ, ꯒ꯭ꯂꯣꯕꯦꯂꯥꯏꯖꯦꯁꯟ, ꯈ꯭ꯔꯤꯁꯇꯥꯅꯥꯏꯖꯦꯁꯟ ꯑꯃꯁꯨꯡ ꯋꯦꯁꯇꯔꯅꯥꯏꯖꯦꯁꯟꯁꯤ ꯃꯔꯨꯑꯣꯏꯕ ꯔꯣꯜ ꯂꯧꯔꯤ ꯍꯥꯏꯔꯦ꯫ ꯑꯗꯨ ꯅ꯭ꯌꯨ ꯑꯦꯖꯨꯀꯦꯁꯟ ꯄꯣꯂꯤꯁꯤꯁꯤꯗ ꯃꯃꯥꯔꯣꯟꯅ ꯌꯥꯔꯤꯕ ꯃꯈꯩ ꯃꯍꯩ ꯇꯝꯍꯟꯅꯕ ꯍꯣꯠꯅꯒꯗꯧꯅꯤ ꯍꯥꯏꯕ ꯋꯥꯐꯝꯗꯨꯁꯨ ꯃꯌꯥꯝꯅ ꯄꯟꯅꯔꯦ꯫ ꯑꯗꯨꯕꯨ ꯌꯥꯝꯅ ꯂꯨꯔꯤꯗꯤ ꯉꯁꯥꯏ ꯇꯥꯃꯣꯅ ꯉꯁꯥꯏ ꯍꯥꯏꯕꯤꯈꯤꯕꯗꯣ, ꯕꯖꯦꯠ ꯒ꯭ꯔꯥꯟꯗꯗꯤ, ꯕꯖꯦꯠ ꯒ꯭ꯔꯥꯟꯁꯤꯗꯗꯤ, ꯕꯖꯦꯠ ꯒ꯭ꯔꯥꯟ ꯐꯣꯔ ꯂꯦꯡꯒ꯭ꯋꯦꯖꯁꯤꯗꯗꯤ ꯉꯁꯤꯐꯥꯎ 2016-17 ꯌꯨꯅꯤꯌꯟ ꯕꯖꯦꯠꯇ, 2020-24ꯒꯤ ꯌꯨꯅꯤꯌꯟ ꯕꯖꯦꯠ ꯑꯃꯁꯨꯡ ꯃꯅꯤꯄꯨꯔ ꯕꯖꯦꯠ, ꯃꯅꯤꯄꯨꯔꯗ ꯑꯦꯖꯨꯀꯦꯁꯟ ꯕꯖꯦꯠ ꯃꯃꯥꯡꯗ ꯍꯦꯟꯒꯠꯈꯤꯗ꯭ꯔꯦꯕ꯫ ꯈꯨꯗꯝ ꯑꯣꯏꯅ, 2016-17ꯗ 432.28 ꯏꯟ ꯇꯔꯝꯁ ꯑꯣꯐ ꯀ꯭ꯔꯣꯔꯅꯤ, 2017-18ꯗ 45013, 2018-19ꯗ 449.47, 2019-20ꯗ 561.47, 2020-21 latest 474.28꯫ Budget grant for language including Manipur ꯌꯥꯎꯅ ꯉꯁꯤꯐꯥꯎꯗ ꯍꯦꯟꯒꯠꯄꯗꯤ ꯎꯗꯦꯕ꯫ ꯑꯗꯣ ꯀꯦꯕꯤꯅꯦꯠꯇꯗꯤ ꯑꯦꯄ꯭ꯔꯨꯞ ꯇꯧꯕꯅꯤ꯫ ꯁꯤꯒꯤ ꯃꯇꯥꯡꯗ ꯇꯥꯃꯣꯒꯤ ꯑꯣꯏꯕ ꯑꯦꯖ ꯑꯦ ꯏꯟꯚꯦꯁꯇꯤꯒꯦꯇꯤꯞ ꯖꯔꯅꯦꯂꯤꯁ ꯑꯃ ꯑꯣꯏꯅ, ꯑꯗꯨꯒ ꯌꯥꯝꯅ ꯚꯦꯔꯤꯐꯥꯏ ꯑꯣꯏꯕ ꯅ꯭ꯌꯨꯁꯀꯤ ꯑꯩꯈꯣꯏꯒꯤ ꯖꯔꯅꯦꯜ ꯏꯗꯤꯇꯔ ꯑꯃꯁꯨ ꯑꯣꯏꯕꯅꯤꯅ, ꯍꯧꯖꯤꯛ ꯍꯧꯖꯤꯛꯁꯨ ꯀꯂꯝꯒꯤ ꯑꯗ ꯆꯦꯅꯦꯜ ꯑꯃꯁꯨ ꯇꯥꯃꯣꯅ ꯍꯥꯡꯗꯣꯛꯇꯨꯅ ꯃꯌꯥꯝꯗ ꯑꯄꯤꯜ ꯇꯧꯕꯤꯔꯤ꯫ ꯇꯥꯃꯣꯒꯤ ꯑꯣꯏꯕ ꯃꯣꯠꯁꯦ, ꯕꯖꯦꯠꯇꯨ ꯌꯥꯎꯗ꯭ꯔꯒꯗꯤ, ꯉꯁꯥꯏ ꯀꯦꯕꯤꯅꯦꯠ ꯑꯦꯄ꯭ꯔꯨꯞ ꯇꯧꯔꯒꯗꯤ, ꯕꯖꯦꯠ ꯌꯥꯎꯗ꯭ꯔꯒꯗꯤ ꯑꯗꯨꯅ ꯑꯩꯈꯣꯏꯒꯤ ꯌꯥ ꯌꯥꯎꯗꯕ ꯑꯍꯟꯅ ꯆꯥꯛ ꯆꯥꯕ ꯌꯥꯗꯕꯗꯣ ꯑꯗꯨꯃꯥꯏꯅ꯫ ꯑꯗꯣ ꯇꯥꯃꯣꯒꯤ ꯃꯣꯠꯇꯣ ꯑꯝꯇ ꯊꯝꯕꯤꯌꯨ꯫ ꯃꯁꯤ ꯀꯩꯅꯣꯅꯤ, ꯏꯁꯝ ꯁꯝꯅ ꯌꯥꯝ ꯁꯝꯕ ꯏꯀ꯭ꯋꯦꯁꯟꯅꯤ ꯃꯁꯦ, ꯏꯔꯥꯏ ꯂꯥꯏꯕ꯫ ꯑꯩꯈꯣꯏꯒꯤ ꯃꯩꯇꯩ ꯋꯥꯍꯩꯗ ꯃꯆꯥꯁꯤꯡꯒꯤ ꯃꯔꯛꯇ ꯅꯤꯡꯉꯥꯏ ꯆꯥꯎꯕ ꯑꯉꯥꯡꯅ ꯉꯥꯃꯣꯛ ꯌꯥꯝ ꯆꯥꯏꯌꯦꯅ ꯑꯃ ꯂꯩ꯫ ꯑꯩꯈꯣꯏ ꯉꯥꯃꯣꯛ ꯇꯥꯟꯕ ꯇꯥꯏꯌꯦꯕ꯫ ꯑꯩꯈꯣꯏ ꯇꯥꯟꯗꯦꯕ꯫ ꯑꯩꯈꯣꯏ ꯍꯧꯖꯤꯛ ꯃꯅꯤꯄꯨꯔ ꯀꯩꯅꯣꯗ, ꯃꯅꯤꯄꯨꯔꯗ ꯁꯥꯍꯤꯇ꯭ꯌꯒꯤ, ꯂꯤꯇꯔꯦꯆꯔꯒꯤ ꯈꯣꯔꯤꯔꯣꯜꯒꯤ ꯍꯥꯏꯇꯥꯔꯦꯅꯦ, ꯈꯣꯔꯤꯔꯣꯜꯒꯤ ꯑꯣꯔꯒꯅꯥꯏꯖꯦꯁꯟꯁꯤ ꯁꯧꯒ꯭ꯔꯤ ꯌꯨꯡꯗꯧ ꯇꯧꯏ꯫ ꯃꯣꯏ ꯀꯔꯤꯒꯤꯅꯣ ꯍꯥꯏꯗ, ꯃꯣꯏ ꯃꯄꯥꯟꯗ ꯊꯣꯛꯑꯒ, ꯀꯔꯤ ꯍꯥꯏꯇꯥꯔꯦ, ꯂꯥꯏꯔꯤꯛ ꯐꯣꯡꯕꯒꯤ ꯇꯧꯕꯗ ꯁꯩꯔꯦꯡ ꯊꯤꯕ, ꯐꯣꯇꯣ ꯅꯝꯕ, ꯀꯩꯗꯧꯕ, ꯑꯗꯒꯤ ꯑꯦꯋꯥꯔꯗ ꯀꯔꯥꯏ ꯀꯔꯥꯏꯗꯩꯅꯣ ꯃꯤ ꯃꯔꯤ ꯃꯉꯥ ꯃꯥꯟꯅꯔꯒ ꯑꯦꯋꯥꯔꯗ ꯄꯤꯕ, ꯌꯦꯟꯕ, ꯑꯗꯨ ꯑꯦꯋꯥꯔꯗ ꯃꯌꯥꯝ ꯃꯣꯏ ꯃꯉꯥ ꯇꯔꯥ, ꯃꯤ 100, 200 ꯁꯨꯅ ꯌꯧꯍꯟꯕ ꯉꯝꯗꯦ꯫ ꯉꯝꯗꯦ, ꯉꯝꯗꯦ꯫ ꯇꯧꯔꯤꯁꯦ꯫ ꯇꯧꯔꯤꯁꯦ꯫ ꯃꯅꯤꯄꯨꯔꯗ ꯂꯦꯡꯒ꯭ꯋꯦꯖ ꯗꯤꯕꯂꯞꯃꯦꯟ ꯗꯤꯄꯥꯔꯠꯃꯦꯟ ꯑꯃ, ꯗꯥꯏꯔꯦꯛꯇꯣꯔꯦꯠ ꯑꯃ ꯍꯥꯡꯗꯅ ꯂꯩꯔꯛꯏ ꯅꯠꯇ꯭ꯔꯣ? ꯏꯝꯐꯥꯜ, ꯃꯅꯤꯄꯨꯔꯗ꯫ ꯗꯥꯏꯔꯦꯛꯇꯔꯒ ꯀꯅꯥꯅꯣ ꯈꯪꯅ ꯆꯥꯟꯅꯕꯒꯁꯨ ꯑꯣꯏꯔꯝꯕꯅꯦ, ꯍꯧꯖꯤꯛꯅ ꯀꯔꯤ ꯑꯣꯏꯔꯤꯕꯅꯣ ꯈꯪꯗꯦ꯫ ꯀꯔꯤ ꯊꯕꯛ ꯇꯧꯔꯤꯒꯦ ꯇꯥꯃꯣ, ꯑꯩꯈꯣꯏ ꯈꯪꯖꯗꯦ ꯉꯁꯤ ꯐꯥꯎꯗ꯫ ꯁꯤꯅ ꯑꯩꯈꯣꯏ ꯍꯥꯏꯕ ꯑꯃ ꯆꯪꯉꯦꯕ꯫ ꯑꯁꯥꯝꯗ ꯉꯁꯤ ꯑꯣꯏꯔꯛꯏꯁꯦ ꯍꯥꯏꯕꯒꯤꯅꯦꯕ꯫ ꯋꯥꯕꯁꯤ ꯃꯈꯣꯏꯅ ꯋꯥꯕꯁꯦ, ꯃꯈꯣꯏꯗ ꯃꯅꯤꯄꯨꯔꯤ ꯂꯣꯟꯅ ꯂꯥꯏꯔꯤꯛ ꯇꯝꯕ ꯌꯥꯔꯦ ꯍꯥꯏ ꯀꯥꯟꯁꯤꯗ ꯑꯍꯥꯟꯕ ꯁ꯭ꯇꯦꯖꯗ ꯃꯩꯇꯩ ꯃꯆꯥꯁꯤꯡꯅ ꯏꯀꯥꯏꯔꯝꯒꯗꯕꯁꯦ ꯑꯃꯨꯛꯇ ꯌꯦꯡꯉꯣ꯫ ꯕꯪꯒꯥꯂꯤꯒꯤ ꯃꯦꯗꯤꯌꯝꯒꯤ ꯁ꯭ꯀꯨꯜꯗ ꯇꯝꯃꯦ ꯍꯥꯏꯁꯦ ꯕꯔꯥꯛ ꯚꯦꯂꯤꯒꯤ ꯋꯥꯅꯤꯀꯣ꯫ ꯕꯥꯏꯂꯤꯡꯒꯨꯋꯦꯜ ꯑꯣꯏꯅ ꯑꯩꯈꯣꯏꯒꯤ ꯃꯩꯇꯩꯂꯣꯟꯅ ꯂꯥꯏꯔꯤꯛ ꯇꯝꯕ ꯌꯥꯍꯜꯂꯦ꯫ ꯕꯪꯒꯥꯂꯤꯁꯤꯡꯅ ꯑꯃꯨꯛ ꯀꯔꯤ ꯇꯧꯔꯤ? ꯑꯩꯈꯣꯏꯗꯤ ꯑꯩꯠ ꯁꯦꯗꯨꯜꯗ ꯆꯟꯕ ꯂꯣꯟꯅꯦꯕ꯫ ꯅꯣꯏ ꯃꯅꯤꯄꯨꯔꯤ ꯂꯣꯟ ꯍꯥꯏꯁꯤꯗꯤ ꯅꯣꯏ ꯃꯐꯝ ꯃꯔꯥꯡ ꯈꯪꯗꯕ ꯂꯣꯟꯅꯦꯕ꯫ ꯅꯣꯏꯒ ꯑꯩꯈꯣꯏꯒ ꯁ꯭ꯀꯨꯜ ꯑꯝꯇꯗ ꯇꯝꯃꯤꯟꯅꯕꯁꯦ ꯑꯩꯈꯣꯏꯒꯤ ꯏꯖꯠ ꯃꯥꯡꯉꯦ, ꯅꯣꯏ ꯇꯝꯕ ꯌꯥꯔꯣꯏ꯫ ꯑꯗꯩꯗ ꯃꯅꯤꯄꯨꯔꯤꯁꯤꯡꯒꯤ ꯃꯇꯝꯗꯨꯒꯤ ꯑꯍꯜ ꯂꯃꯟꯁꯤꯡꯗ ꯁꯣꯛꯑꯝꯒꯗꯕ ꯁꯦꯟꯇꯤꯃꯦꯟꯇꯣ ꯑꯃꯨꯛꯇ ꯌꯦꯡꯕꯤꯌꯣꯕ꯫ ꯁꯤꯒꯨꯝꯕ ꯀꯌꯥꯁꯤ ꯊꯦꯡꯅꯔꯛꯏꯅꯦꯕ꯫ ꯑꯗꯩ ꯏꯀꯨꯏ ꯀꯨꯏꯗ꯭ꯔꯤꯕ ꯅꯠꯇ꯭ꯔꯣ? ꯀꯌꯥꯗꯅꯣ? 2000ꯒꯤ ꯑꯗꯨꯋꯥꯏꯗ ꯅꯠꯇ꯭ꯔꯣ? ꯑꯩꯈꯣꯏꯒꯤ ꯀꯩꯅꯣ, ꯑꯁꯥꯃꯤꯁ ꯇꯝꯕ, ꯕꯪꯒꯥꯂꯤ ꯇꯝꯕ ꯕꯔꯥꯛ ꯚꯦꯂꯤꯗ, ꯑꯗꯨ ꯑꯁꯥꯃꯤꯁ, ꯑꯗꯩ ꯕꯣꯔꯣ ꯂꯝ, ꯕꯣꯔꯣ ꯀꯩꯅꯣ ꯇꯧꯕꯗꯣ, ꯀ꯭ꯂꯥꯁ 10 ꯁ꯭ꯇꯦꯟꯗꯔꯠ ꯐꯥꯎꯒꯤ ꯈꯪꯗ ꯌꯥꯗꯦ ꯀꯥꯏꯅ ꯇꯧꯔꯝꯕꯗꯣ꯫ ꯑꯗꯣ ꯃꯁꯤꯒꯨꯝꯕꯁꯤ ꯊꯣꯛꯂꯛꯑꯒꯁꯨ ꯑꯁꯥꯝꯗ ꯂꯩꯔꯤꯕ ꯃꯩꯇꯩ ꯏꯆꯤꯟ ꯏꯅꯥꯎꯁꯤꯡꯅꯗꯤ, ꯃꯅꯤꯄꯨꯔꯤꯁꯤꯡꯅꯗꯤ ꯀꯟꯅ ꯑꯋꯥꯕ ꯀꯌꯥ ꯃꯥꯌꯣꯛꯅꯔꯒ, ꯌꯥꯝꯅ ꯑꯩꯈꯣꯏ ꯅꯍꯥꯔꯣꯜꯁꯤꯡꯒꯤꯗ ꯀꯩꯅꯣ ꯂꯩꯔꯤ, ꯑꯥꯝꯁꯨ ꯍꯥꯏꯗꯥꯏ, ꯃꯩꯇꯩꯒꯤꯗꯣ, ꯑꯗꯒꯤ ꯃꯥꯏꯐꯥ ꯍꯥꯏꯕ꯭ꯔꯥ ꯑꯃꯁꯨ ꯂꯩꯗꯥꯏ, ꯑꯗꯒꯤ ꯁꯥꯍꯤꯇ꯭ꯌ ꯄꯔꯤꯁꯠꯀꯤ ꯂꯩꯔꯤ꯫ ꯑꯩꯈꯣꯏ ꯍꯧꯖꯤꯛ ꯃꯇꯝꯗꯗꯤ ꯃꯥꯅ ꯁꯣꯁꯤꯌꯦꯜ ꯃꯤꯗꯤꯌꯥꯒꯤ ꯄ꯭ꯂꯦꯠꯐꯣꯔꯝ ꯃꯌꯥꯝ ꯂꯩꯕꯅꯤꯅ ꯃꯣꯏꯅ ꯇꯧꯕꯁꯤꯡ ꯈꯪꯉꯤ꯫ ꯌꯥꯝ ꯀꯃꯦꯟꯗꯦꯕꯜ, ꯂꯦꯞꯇꯅ ꯑꯩꯈꯣꯏꯒꯤ ꯖꯥꯇꯤꯁꯤꯒꯤꯗꯃꯛꯇ ꯇꯧꯔꯛꯏꯕ꯫ ꯑꯩꯈꯣꯏ ꯃꯅꯤꯄꯨꯔꯗ ꯑꯩꯈꯣꯏꯒꯤ ꯖꯥꯇꯤꯁꯤꯒꯤ ꯆꯥꯎꯈꯠꯅꯅꯕ ꯇꯧꯕꯁꯤ ꯀꯅꯥ ꯂꯩꯔꯤꯒꯦ? ꯑꯃꯨꯛꯇ ꯄ꯭ꯔꯣꯐꯦꯁꯔ ꯆꯟꯗ꯭ꯔꯝꯅꯤ, ꯑꯃꯨꯛꯇ ꯍꯥꯏꯕꯤꯌꯨ, ꯀꯅꯥ ꯂꯩꯔꯤꯒꯦ ꯑꯩꯈꯣꯏꯒꯤ ꯖꯥꯇꯤꯁꯤꯒꯤ ꯆꯥꯎꯈꯠꯅꯕ ꯇꯧꯔꯤꯁꯦ? ꯑꯦꯕ꯭ꯔꯤ ꯐꯤꯜꯗ, ꯑꯥꯔꯠ ꯑꯦꯟ ꯀꯜꯆꯔꯒꯤ ꯐꯤꯜꯗꯁꯨ ꯃꯥꯒꯤ ꯃꯥꯒꯤ ꯉꯥꯏꯍꯥꯛ ꯉꯥꯏꯍꯥꯛꯀꯤ ꯑꯣꯏꯖꯅꯕ ꯊꯤꯕ ꯅꯠꯇꯅ ꯃꯥꯒꯤ ꯏꯟꯇꯔꯦꯁꯇ꯫ ꯍꯧꯖꯤꯛ ꯇꯥꯃꯣꯅ ꯍꯥꯏꯕꯤꯔꯤꯗꯨꯅꯦ, ꯑꯩꯈꯣꯏ ꯍꯧꯖꯤꯛꯀꯤ ꯕꯦꯡꯒꯣꯂꯤ ꯊꯦꯡꯅꯗꯣꯏꯁꯦ ꯍꯤꯟꯗꯤꯒꯤ ꯀꯣꯟꯁꯇꯤꯇ꯭ꯌꯨꯁꯟꯒꯤ 8ꯁꯨꯕ ꯁꯦꯗꯨꯜꯗ ꯆꯜꯂꯕ ꯂꯣꯟ 22ꯁꯤꯒꯤ ꯃꯅꯨꯡꯗ ꯍꯤꯟꯗꯤꯅ ꯃꯃꯥꯂꯣꯟ ꯑꯣꯏꯔꯤꯁꯤ 52.83ꯅꯦ, ꯑꯗꯨꯒ ꯕꯦꯡꯒꯣꯂꯤꯅ ꯑꯅꯤꯁꯨꯕꯗ ꯂꯩꯔꯤꯅꯦꯕ꯫ ꯑꯗꯨ ꯊꯦꯡꯅꯔꯛꯀꯗꯣꯏꯅꯦꯕ ꯑꯁꯥꯝꯗ꯫ ꯊꯦꯡꯅꯔꯛꯀꯗꯣꯏꯅꯦ꯫ ꯊꯦꯡꯅꯔꯤꯁꯦ 9.72 ꯁꯤ ꯏꯟ ꯇꯔꯝꯁ ꯑꯣꯐ ꯀꯩꯅꯣꯗꯅꯦꯕ, ꯁꯤ ꯃꯤꯂꯤꯌꯟꯗꯅꯦꯕ ꯂꯩꯔꯤꯁꯦ, ꯇꯥꯃꯣ꯫ ꯑꯗꯨ ꯊꯦꯡꯅꯔꯒ ꯑꯁꯥꯝꯗ, ꯑꯁꯥꯝꯒꯤ ꯃꯤꯁꯤꯡ ꯊꯦꯡꯅꯔꯒ ꯇꯥꯃꯣꯅ ꯍꯧꯖꯤꯛ ꯍꯥꯏꯕꯤꯔꯤꯗꯣ, ꯁꯤ ꯑꯃꯨꯛ ꯃꯈꯥ ꯇꯥꯕꯤꯌꯨ, ꯁꯄ꯭ꯂꯤꯃꯦꯟ꯫ ꯍꯧꯖꯤꯛꯀꯤꯁꯤ ꯌꯦꯡꯉꯣ, ꯍꯧꯖꯤꯛ ꯀꯩꯅꯣꯁꯤ, ꯍꯣꯖꯥꯏ ꯍꯥꯏꯔꯤꯁꯦ꯫ ꯍꯣꯖꯥꯏꯁꯤꯗ ꯁ꯭ꯀꯨꯜ ꯃꯌꯥꯝ ꯑꯃ ꯂꯩꯔꯝꯃꯤꯑꯕ꯫ ꯃꯁꯤꯗ ꯃꯅꯤꯄꯨꯔꯤ ꯑꯣꯖꯥꯁꯤ ꯂꯩꯔꯝꯃꯤꯅꯦꯕ꯫ ꯑꯩꯈꯣꯏ ꯈꯪꯅ ꯆꯥꯟꯅꯕ ꯑꯣꯖꯥꯁꯤꯡ ꯃꯌꯥꯝ ꯂꯩꯅꯦ, ꯔꯤꯇꯥꯌꯔ ꯇꯧꯔꯦ, ꯃꯣꯏꯒꯤ ꯃꯍꯨꯠꯇ ꯑꯦꯄꯣꯏꯟꯃꯦꯟ, ꯅ꯭ꯌꯨ ꯑꯦꯄꯣꯏꯟꯃꯦꯟ ꯄꯤꯗ꯭ꯔꯦꯕ꯫ ꯁꯤ ꯂꯣꯡ ꯗꯤꯃꯥꯟꯅꯤ꯫ ꯑꯗꯣ ꯍꯧꯖꯤꯛ ꯑꯗꯨꯒꯨꯝꯕ ꯗꯤꯃꯥꯟꯗꯣ ꯈꯔ ꯀꯟꯁꯤꯟꯕ ꯌꯥꯔꯅꯤ꯫ ꯑꯗꯨꯕꯨ ꯃꯅꯤꯄꯨꯔꯤ ꯂꯦꯡꯒ꯭ꯋꯦꯖ ꯇꯝꯕꯤꯅꯕ ꯁꯥꯇ꯭ꯔ ꯂꯩꯇ꯭ꯔꯛ ꯇꯥꯔꯒꯗꯤ ꯀꯔꯝꯍꯥꯏꯅ ꯇꯧꯅꯤ? ꯁꯤꯅꯦꯕ ꯄ꯭ꯔꯣꯕ꯭ꯂꯦꯝ ꯂꯥꯛꯏꯁꯦ꯫ ꯇꯝꯒꯦ ꯍꯥꯏꯕ ꯁꯥꯇ꯭ꯔꯗꯣ ꯂꯥꯛꯇ꯭ꯔꯒꯗꯤ ꯂꯥꯛꯇ꯭ꯔꯒꯗꯤ ꯀꯔꯝꯍꯥꯏꯅ ꯇꯧꯗꯣꯏꯅꯣ? ꯄ꯭ꯔꯣꯕ꯭ꯂꯦꯝꯗꯣ ꯑꯗꯨꯅꯦ ꯍꯥꯏꯕ꯫ ꯄ꯭ꯔꯣꯕ꯭ꯂꯦꯝꯅꯦ, ꯑꯗꯨꯅꯦꯕ ꯍꯧꯖꯤꯛ ꯕꯔꯥꯛ ꯚꯦꯂꯤꯗꯒ ꯇꯧꯔꯤꯁꯦ꯫ ꯍꯧꯖꯤꯛ ꯃꯨꯁꯤꯜꯂꯛꯑꯕꯅꯤ꯫ ꯑꯩꯈꯣꯏ, ꯑꯩꯒꯤ ꯃꯤꯠꯃꯥꯡꯗ, ꯀꯔꯤ, ꯏꯠꯈꯣꯂꯥꯒꯤ ꯕꯤꯔ ꯇꯤꯀꯦꯟꯗ꯭ꯔꯖꯤꯠ ꯀꯔꯤ, ꯑꯗꯨꯁꯨ ꯀꯔꯤ, ꯇꯥꯃꯣꯅ ꯍꯧꯖꯤꯛ ꯍꯥꯏꯕꯤꯕꯗꯣ, ꯑꯩꯈꯣꯏꯒꯤ ꯃꯩꯇꯩꯂꯣꯟꯅ ꯃꯃꯥꯂꯣꯟ ꯑꯣꯏꯔꯤꯁꯦ ꯃꯩꯇꯩ ꯄꯥꯡꯒꯜꯗꯤ ꯍꯧꯖꯤꯛ ꯉꯥꯛꯑꯒ ꯊꯝꯃꯤ, ꯑꯗꯨꯒ ꯑꯩꯈꯣꯏꯒꯤ ꯅꯦꯁꯅꯦꯜ ꯁꯥꯍꯤꯇ꯭ꯌ ꯑꯦꯀꯥꯗꯃꯤ ꯑꯦꯋꯥꯔꯗꯇ ꯃꯩꯇꯩꯂꯣꯟꯅ ꯃꯃꯥꯂꯣꯟ ꯑꯣꯏꯕ ꯃꯩꯇꯩ ꯄꯥꯡꯒꯜ ꯑꯃ ꯅꯦꯁꯅꯦꯜ ꯇ꯭ꯔꯥꯟꯁꯂꯦꯁꯟ ꯑꯦꯋꯥꯔꯗ ꯑꯃꯁꯨ ꯐꯪꯈ꯭ꯔꯦꯕ꯫ ꯁꯤ ꯑꯁꯥꯝꯗꯒꯤ ꯑꯣꯏ ꯂꯩꯔꯝꯃꯦꯕ, ꯇꯥꯃꯣ꯫ ꯑꯣ, ꯀꯅꯥꯅꯣ? ꯃꯩꯇꯩ ꯄꯥꯡꯒꯜ ꯑꯃ꯫ ꯑꯩ ꯃꯃꯤꯡꯗꯤ ꯑꯩ ꯀꯩꯅꯣ ꯇꯧꯖꯈ꯭ꯔꯦ, ꯑꯗꯣ ꯋꯥꯔꯤ, ꯇꯥꯃꯣ, ꯑꯩꯅ ꯍꯥꯏꯖꯅꯤꯡꯕꯗꯤ, ꯑꯌꯥꯝꯕꯅ ꯑꯩꯈꯣꯏꯒꯤ ꯂꯣꯟꯁꯦ ꯑꯇꯣꯞꯄ ꯀꯝꯃꯨꯅꯤꯇꯤꯁꯤꯡꯅ ꯌꯥꯝ ꯊꯋꯥꯏ ꯌꯥꯎꯅ ꯍꯣꯠꯅꯕꯗꯧꯅ ꯎꯔꯤꯑꯕ꯫ ꯇꯧ, ꯀꯩꯅꯣꯅꯤ, ꯃꯁꯤ ꯑꯁꯥꯝꯗ ꯑꯩꯈꯣꯏꯒꯤ ꯄꯥꯡꯒꯜ ꯏꯆꯤꯟ ꯏꯅꯥꯎꯁꯤꯡꯅ ꯇꯧꯔꯤꯁꯤ, ꯐꯦꯛꯇꯔꯁꯤ ꯃꯌꯥꯝ ꯑꯃ ꯂꯩꯔꯝꯕ ꯌꯥꯏ꯫ ꯑꯗꯨꯒ ꯃꯣꯏ ꯂꯣꯟ ꯅꯨꯡꯁꯤ ꯍꯥꯏꯕꯗꯤ ꯑꯩꯈꯣꯏ ꯍꯦꯛꯇ ꯃꯥꯡꯗ ꯂꯩꯔꯕ ꯂꯤꯚꯤꯡ ꯄ꯭ꯔꯨꯐ ꯃꯌꯥꯝ ꯑꯃ ꯂꯩ꯫ ꯀꯕꯤ ꯀꯌꯥ ꯊꯣꯛꯂꯛꯏ꯫ ꯑꯣꯖꯥ ꯈꯩꯔꯨꯗꯤꯟ ꯆꯧꯙꯨꯔꯤ ꯒꯥꯏꯁꯦ, ꯑꯗꯒꯤ ꯁꯌꯤꯗ, ꯀꯔꯤ, ꯑꯕꯗꯨꯜ ꯆꯧꯙꯨꯔꯤ ꯀꯥꯏꯅ, ꯕꯥꯁꯀꯟꯗꯤꯔꯣꯝꯒꯤ ꯀꯩꯔꯣꯝꯒꯤ, ꯑꯗꯒꯤ ꯍꯧꯖꯤꯛꯁꯨ ꯅꯍꯥꯔꯣꯜꯁꯤꯡꯗ ꯑꯩꯈꯣꯏꯒꯤ ꯇꯥꯍꯤꯔ ꯀꯥꯏꯅ, ꯑꯗꯒꯤ ꯀꯔꯤ, ꯌꯥꯝꯅ ꯃꯣꯏꯅ ꯃꯩꯇꯩꯂꯣꯟꯁꯤ ꯅꯨꯡꯁꯤꯖꯕꯁꯦ꯫ ꯇ꯭ꯔꯤꯄꯨꯔꯥꯗ, ꯕꯪꯒ꯭ꯂꯥꯗꯦꯁꯇꯅꯦ, ꯌꯦꯡꯕꯤꯌꯨꯀꯣ, ꯑꯩꯈꯣꯏ ꯍꯧꯖꯤꯛꯇꯤ ꯃꯩꯇꯩꯂꯣꯟꯁꯤ ꯌꯥꯝ ꯁꯦꯡꯅꯔꯦꯀꯣ꯫ ꯃꯇꯝ ꯑꯃ ꯑꯩꯈꯣꯏꯅ ꯈꯪꯖꯔꯛ ꯐꯥꯎꯗ ꯑꯩꯅ ꯁꯅꯥꯊꯣꯡ ꯕꯦꯒꯇ ꯍꯥꯞꯄꯒ, ꯇꯥꯃꯣꯅ ꯉꯁꯥꯏ ꯄꯟꯕꯤꯈꯤ, ꯌꯥꯝ ꯅꯨꯡꯉꯥꯏꯖꯩ꯫ ꯁꯅꯥꯊꯣꯡꯒꯤꯁꯤꯗ ꯈꯨꯟ ꯈꯨꯟ ꯆꯠꯇꯅ, ꯇ꯭ꯔꯤꯄꯨꯔꯥꯗ ꯀꯔꯤꯗꯒ ꯑꯩꯈꯣꯏꯒꯤ ꯇꯧꯗꯅ, ꯑꯗꯒꯤ ꯁꯣꯝꯗ ꯀꯁꯥꯔꯣꯝꯗ ꯀꯔꯤꯔꯣꯝꯗ ꯆꯠꯄꯁꯦ, ꯑꯗꯨꯛ ꯌꯥꯝꯅꯅꯦ ꯂꯣꯟꯁꯦ ꯄꯥꯉꯜꯁꯤꯡꯅ ꯍꯦꯜꯂꯤ ꯐꯖꯅ ꯉꯥꯡꯕ, ꯉꯥꯡꯉꯝꯃꯦꯕ꯫ ꯍꯧꯖꯤꯛꯄꯨꯗꯤ ꯏꯃꯥꯟ ꯃꯥꯟꯅꯔꯦꯀꯣ, ꯃꯁꯤ ꯑꯩꯈꯣꯏꯒꯤ ꯏꯂꯦꯛꯇ꯭ꯔꯣꯅꯤꯛ ꯃꯤꯗꯤꯌꯥꯒꯤ ꯃꯄꯥꯟꯗꯒꯤ ꯍꯥꯏꯇꯥꯔꯦ꯫ ꯑꯗꯨꯅ ꯍꯧꯖꯤꯛꯁꯤ ꯀꯔꯤ ꯍꯥꯏꯇꯥꯔꯦ, ꯑꯩꯈꯣꯏ ꯂꯣꯟ ꯑꯦꯁꯣꯁꯤꯌꯦꯠ ꯂꯦꯡꯒ꯭ꯋꯦꯖ ꯑꯣꯏꯔꯦ꯫ ꯑꯩꯈꯣꯏꯒꯤ ꯃꯩꯇꯩ ꯑꯍꯜ ꯂꯃꯟꯁꯤꯡꯅ ꯍꯣꯠꯅꯕꯤꯔꯛꯈꯤꯕ, ꯋꯥꯕꯤꯈꯤꯕ, ꯃꯈꯣꯏꯅ ꯏꯀꯥꯏꯕ ꯑꯋꯥꯕ ꯅꯪꯅ ꯇꯧꯈꯤꯕꯗꯨꯒꯤ ꯃꯈꯥ ꯇꯥꯅ ꯑꯩꯈꯣꯏꯒꯤ ꯃꯅꯤꯄꯨꯔꯤꯒꯤ ꯁ꯭ꯄꯤꯔꯤꯠꯇ, ꯃꯅꯤꯄꯨꯔꯤꯒꯤꯗꯃꯛꯇ ꯍꯥꯏꯅ ꯇꯧꯔꯒ ꯇꯧꯔꯛꯄꯅꯤ꯫ ꯑꯗꯣ ꯃꯁꯤꯒꯤ ꯃꯒꯨꯟꯁꯦ ꯑꯩꯈꯣꯏ ꯉꯥꯛꯅꯕ ꯍꯣꯠꯅꯕ ꯇꯥꯏ꯫ ꯑꯩꯈꯣꯏ ꯂꯣꯟ ꯇꯝꯕ ꯇꯥꯏꯌꯦꯕ꯫ ꯆꯨꯝꯃꯤ꯫ ꯗꯥꯛꯇꯔ ꯑꯣꯏꯔꯒ ꯃꯩꯇꯩꯂꯣꯟ ꯈꯪꯗꯕ ꯇꯥꯔꯒꯗꯤ ꯃꯥ ꯃꯩꯇꯩꯅꯤ ꯀꯔꯝꯍꯥꯏꯅ ꯍꯥꯏꯗꯣꯔꯤꯕ? ꯑꯗꯣ ꯇꯥꯃꯣ, ꯍꯧꯖꯤꯛ ꯉꯁꯥꯏꯒꯤꯗꯣ 2019ꯗ MM ꯑꯍꯃꯗ ꯀꯧꯕ ꯃꯅꯤꯄꯨꯔꯤ ꯃꯆꯥꯗꯅ ꯁꯥꯍꯤꯇ꯭ꯌ ꯑꯀꯥꯗꯃꯤ ꯇ꯭ꯔꯥꯟꯁꯂꯦꯁꯟ ꯐꯪꯈ꯭ꯔꯤꯁꯦ, MM ꯑꯍꯃꯗ꯫ ꯍꯣꯏꯅꯦ, ꯍꯣꯏꯅꯦ꯫ ꯑꯗꯣ ꯑꯩꯅ ꯍꯥꯏꯖꯅꯤꯡꯉꯤꯁꯦ ꯁꯨꯃꯥꯏꯅ ꯁꯨꯝ ꯂꯩ꯫ ꯑꯗꯣ ꯃꯔꯛꯁꯤꯗ ꯑꯩꯅ ꯇꯥꯃꯣ ꯍꯪꯀꯠꯅ ꯑꯃꯨꯛ ꯍꯪꯅꯤꯡꯉꯤꯁꯦ, ꯑꯩꯈꯣꯏ ꯇꯥꯃꯣ ꯁꯣꯅꯥꯃꯅꯤꯗ ꯑꯩ ꯂꯥꯛꯆꯒꯦꯀꯣ꯫ ꯑꯩ ꯏꯇꯣꯟ ꯏꯕꯨꯡꯉꯣꯗ ꯑꯩꯁꯦ ꯇꯥꯃꯣ ꯍꯥꯏꯈ꯭ꯔꯁꯨ ꯋꯥꯔꯧꯕ ꯌꯥꯗꯦ꯫ ꯑꯗꯣ ꯑꯩꯈꯣꯏꯒꯤ ꯃꯅꯤꯄꯨꯔꯗ ꯄꯥꯛꯇꯛꯅ ꯉꯥꯡꯅꯔꯦ ꯍꯥꯏꯔꯦꯀꯣ, ꯂꯥꯈ 28ꯁꯤꯅ, ꯁꯤ ꯃꯅꯨꯡꯗ ꯂꯥꯈ 15ꯁꯤꯅ ꯃꯩꯇꯩꯂꯣꯟ ꯉꯥꯡꯉꯤ, ꯃꯩꯇꯩ ꯄꯥꯉꯜꯅꯁꯨ ꯃꯥꯂꯣꯟꯁꯦ ꯉꯥꯡꯉꯦꯕ꯫ ꯑꯗꯨꯕꯨ ꯁꯤ ꯑꯩꯈꯣꯏ 2009ꯒꯤ ꯌꯨꯅꯦꯁꯀꯣ ꯑꯣꯟꯂꯥꯏꯟ ꯑꯦꯠꯂꯥꯁ ꯔꯤꯄꯣꯔꯠ ꯍꯥꯏꯕ ꯇꯥꯔꯦ, ꯑꯩ ꯃꯗꯨꯒꯤ ꯁꯔꯚꯦ ꯑꯣꯏꯅꯁꯨ ꯑꯩ ꯌꯥꯎꯖꯔꯦ, ꯍꯦꯗ ꯇ꯭ꯔꯦꯅꯔ ꯑꯣꯏꯅ꯫ ꯑꯗꯨꯗ ꯃꯩꯇꯩꯂꯣꯟꯅ ꯃꯃꯥꯂꯣꯟ ꯑꯣꯏꯅ ꯉꯥꯡꯅꯔꯤꯁꯦ ꯃꯩꯇꯩꯂꯣꯟ ꯋꯥꯍꯩꯁꯦ ꯂꯣꯟꯌꯥꯟ 2300ꯁꯤꯅ 2013ꯒꯤ ꯁꯔꯚꯦ ꯑꯃ ꯍꯥꯏꯇꯥꯔꯦ, ꯑꯩꯈꯣꯏꯒꯤ ꯗꯥꯏꯃꯦꯟꯁꯟ ꯂꯦꯡꯒ꯭ꯋꯦꯖ ꯑꯦꯟꯔꯤꯆꯃꯦꯟ ꯄ꯭ꯔꯣꯒ꯭ꯔꯥꯝꯒꯤ ꯃꯈꯥꯗ ꯄ꯭ꯔꯣꯇꯣꯐꯣꯔꯝ ꯔꯤꯀꯟꯁꯇ꯭ꯔꯛ ꯁꯔꯚꯦ ꯍꯥꯏꯇꯥꯔꯦ, 2000ꯁꯤꯗ ꯑꯩꯈꯣꯏꯒꯤ ꯏꯟꯗꯤꯛꯀꯤ ꯋꯥꯍꯩ 452, ꯍꯤꯟꯗꯤꯒꯤ 312, ꯕꯦꯡꯒꯣꯂꯤꯒꯤ 270, ꯑꯁꯥꯃꯤ ꯇꯔꯥ ꯆꯨꯝꯅ 1044, ꯏꯔꯥꯅꯤꯌꯥꯟꯒꯤ ꯄꯔꯁꯤꯌꯥꯟꯒꯤ 135, ꯄꯥꯔꯁꯣ ꯄꯨꯟꯁꯤꯜꯂꯒ, ꯑꯗꯩ ꯑꯗꯔ ꯌꯨꯔꯣꯄꯤꯌꯥꯟꯗꯅ 982, ꯏꯪꯂꯤꯁꯁꯤꯅ ꯈ꯭ꯋꯥꯏꯗꯒꯤ ꯍꯦꯟꯅ 960ꯅ ꯄꯨꯏ꯫ ꯑꯗꯨꯒ ꯅꯣꯟ ꯏꯟꯗꯤꯌꯟ ꯌꯨꯔꯣꯄꯤꯌꯥꯟꯁꯤꯡꯗ Arabic, Turkish, Tamil, Malay, Chinese, Japanese ꯄꯨꯟꯁꯤꯜꯂꯒ 130,000, ꯑꯄꯨꯟꯕ ꯂꯣꯟꯌꯥꯟ 2300ꯁꯦ ꯉꯁꯥꯏꯒꯤ ꯃꯩꯇꯩꯂꯣꯟꯁꯤ ꯑꯩꯈꯣꯏꯒꯤ ꯑꯦꯁꯣꯁꯤꯌꯦꯠ ꯂꯦꯡꯒ꯭ꯋꯦꯖ ꯑꯃ ꯑꯣꯏꯅ ꯑꯁꯥꯝꯗ ꯁꯛꯈꯪꯅꯦ ꯍꯥꯏꯅ ꯂꯥꯎꯅꯔꯤꯉꯩ ꯃꯅꯨꯡꯁꯤꯗ, ꯗꯤꯁꯇ꯭ꯔꯤꯛ ꯃꯔꯤ ꯂꯥꯎꯅꯔꯤꯉꯩꯁꯤꯗ ꯂꯣꯟꯌꯥꯟ 2300 ꯍꯦꯟꯅ ꯑꯩꯈꯣꯏꯒꯤ ꯃꯩꯇꯩꯂꯣꯟꯁꯦ ꯌꯥꯎꯔꯒ ꯂꯩꯔꯦ꯫ ꯉꯁꯥꯏ ꯃꯤꯇꯩ ꯄꯥꯉꯜꯅꯗꯤ ꯂꯣꯟꯁꯦ ꯀꯜꯂꯦ ꯍꯥꯏꯔꯦ꯫ ꯇꯥꯃꯣ, ꯁꯤꯒꯤ ꯃꯇꯥꯡꯁꯤꯗ ꯏꯇꯣꯟ ꯍꯣꯏꯒꯤ ꯑꯣꯏꯕ ꯃꯣꯠꯁꯤꯗ ꯑꯩꯈꯣꯏꯒꯤ ꯉꯁꯥꯏꯒꯤ ꯂꯣꯟ ꯀꯟꯕꯁꯤꯗ ꯑꯩꯈꯣꯏꯅ ꯁ꯭ꯇꯦꯠ ꯈꯛꯇꯅ ꯉꯥꯛꯇ ꯍꯣꯠꯅꯕ ꯅꯠꯇꯕ, ꯑꯩꯈꯣꯏꯅ ꯉꯥꯡꯒꯗꯧꯕ ꯃꯤꯁꯤꯡꯁꯤꯒꯤ ꯑꯣꯏꯕꯗ ꯇꯥꯃꯣ, ꯑꯩꯈꯣꯏ ꯏꯇꯣꯟ ꯍꯣꯏꯒꯤ ꯑꯣꯏꯕ ꯁꯖꯦꯁꯟꯁꯦ꯫ ꯂꯥꯟꯅ ꯆꯠꯈꯤꯗꯕ ꯂꯩꯔꯦꯀꯣ꯫ ꯍꯧꯖꯤꯛꯀꯤ ꯄꯥꯉꯜ, ꯃꯩꯇꯩ ꯄꯥꯉꯜ ꯏꯆꯤꯟ ꯏꯅꯥꯎꯅ ꯂꯣꯟ ꯀꯜꯂꯤ ꯍꯥꯏꯕ ꯅꯠꯇꯦꯀꯣ꯫ ꯑꯩꯅ ꯍꯥꯏꯖꯕꯗꯤꯀꯣ, ꯑꯩꯅ ꯃꯣꯏꯁꯨ ꯑꯗꯨꯝ ꯉꯥꯡꯖꯩ ꯍꯥꯏꯕ꯫ ꯁ꯭ꯀꯨꯜꯁꯦ ꯃꯣꯏꯗꯤ ꯇꯥꯃꯣ ꯁ꯭ꯇꯤꯜ ꯃꯅꯤꯄꯨꯔꯤ ꯃꯣꯏ ꯑꯗꯨꯝ ꯃꯦꯗꯤꯌꯝꯒꯤ ꯁ꯭ꯀꯨꯜꯗ ꯇꯝꯃꯤ ꯇꯝꯕꯁꯦ ꯍꯥꯏꯕꯅꯦꯕ꯫ ꯃꯣꯏꯗꯤ ꯐꯨꯜꯂꯤ ꯇꯝꯃꯤ ꯍꯥꯏꯕ꯫ ꯍꯣꯏ, ꯆꯨꯝꯃꯦ, ꯆꯨꯝꯃꯦ꯫ ꯃꯩꯇꯩꯅ ꯋꯥꯠꯂꯦ ꯍꯥꯏꯕꯅꯤ ꯑꯩꯅ ꯍꯣꯏ, ꯍꯥꯏꯖꯕꯁꯦ꯫ ꯆꯨꯝꯃꯦ, ꯆꯨꯝꯃꯦ꯫ ꯑꯗꯣ ꯑꯩꯅ ꯍꯥꯏꯖꯕꯗꯅꯦ, ꯑꯌꯥꯝꯕ ꯃꯣꯏ ꯃꯩꯇꯩꯂꯣꯟꯁꯤ, ꯃꯩꯇꯩꯂꯣꯟꯒꯤ ꯑꯣꯏꯕ ꯋꯥꯍꯩꯁꯤꯡ ꯍꯥꯏꯇꯥꯔꯦ, ꯑꯩꯈꯣꯏꯒꯤ ꯏꯗꯨ ꯅꯤꯡꯊꯧ, ꯏꯄ꯭ꯋꯥ, ꯑꯗꯒꯤ ꯈꯨꯂꯥꯡꯈꯥꯡ ꯍꯥꯏꯁꯦ ꯑꯩꯈꯣꯏꯅ ꯕꯣꯏꯅꯥ ꯀꯥꯏꯅ ꯍꯥꯏꯔꯦꯕ ꯑꯩꯈꯣꯏꯒꯤꯗꯤ꯫ ꯑꯗꯣ ꯑꯩꯈꯣꯏꯒꯤꯗꯤ ꯌꯥꯇ꯭ꯔꯥ ꯆꯠꯂꯦ, ꯃꯣꯏꯗꯤ ꯈꯨꯂꯥꯡꯈꯥꯡ ꯑꯗꯨꯝ ꯍꯥꯏꯅꯕꯁꯦ ꯑꯩꯈꯣꯏ ꯑꯗꯨꯝ ꯇꯥꯏ꯫ ꯁꯤꯅ ꯇꯣꯉꯥꯟꯕ ꯑꯃꯗ ꯑꯣꯏꯈ꯭ꯔꯒ, ꯇꯥꯃꯣ ꯉꯁꯥꯏ ꯆꯤꯡꯊꯣꯛꯄꯤꯔꯤꯗꯣ ꯌꯥꯝ ꯆꯨꯝꯃꯦ꯫ ꯉꯁꯥꯏꯒꯤ ꯑꯩꯈꯣꯏꯅ ꯑꯣꯐꯤꯁꯤꯌꯦꯜ, ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅꯗꯤ ꯁꯛꯈꯪꯉꯦ ꯍꯥꯏꯗꯅ ꯑꯩꯈꯣꯏꯗꯤ ꯍꯔꯥꯎꯔꯨꯔꯀꯥꯟꯗꯤ ꯂꯣꯟꯌꯥꯟ 2300ꯁꯦ ꯑꯩꯈꯣꯏꯁꯦ ꯃꯩꯇꯩꯂꯣꯟ ꯅꯠꯇꯕꯗꯧꯅ ꯉꯥꯡꯉꯦꯕꯀꯣ꯫ ꯁꯤꯒꯤ ꯃꯇꯥꯡꯁꯤꯗ ꯑꯦꯖ ꯑꯦ ꯀꯩꯅꯣ ꯑꯃꯅ ꯑꯣꯏꯅ, ꯑꯦꯛꯇꯤꯚꯤꯁ ꯑꯃ ꯑꯣꯏꯅ, ꯑꯗꯨ ꯀꯩꯅꯣ ꯑꯣꯏꯅ ꯃꯤꯌꯥꯝꯗ ꯄꯤꯅꯤꯡꯉꯤꯕ ꯑꯄꯤꯜꯁꯦ ꯑꯗꯨꯝꯇꯪ ꯊꯝꯕꯤꯌꯣ ꯇꯥꯃꯣ꯫ ꯌꯦꯡꯕꯤꯌꯨ, ꯑꯩꯈꯣꯏꯅ ꯍꯦꯛꯇ ꯂꯣꯟꯁꯦ ꯑꯩꯈꯣꯏ ꯑꯦꯁꯣꯁꯤꯌꯦꯠ ꯂꯦꯡꯒ꯭ꯋꯦꯖꯇ ꯆꯜꯂꯦ, ꯑꯩꯠ ꯁꯦꯗꯨꯜꯗ ꯆꯜꯂꯦ ꯍꯥꯏꯔꯒ, ꯁꯝꯅ ꯍꯥꯏꯔꯒ ꯑꯍꯥꯟꯕꯒꯤ ꯍꯦꯛ ꯎꯕ ꯅꯨꯃꯤꯠꯁꯤꯒ ꯐꯖꯅ ꯃꯌꯥꯝ ꯃꯃꯥꯡꯗ ꯈꯤꯟꯅ ꯈꯣꯠꯇꯅ, ꯐꯣꯇꯣ ꯅꯝꯅ ꯈꯣꯠꯇꯅ, ꯐꯖꯅ ꯎꯠꯅ ꯈꯣꯠꯇꯅ ꯇꯧꯔꯒ, ꯂꯥꯏꯒꯤ ꯑꯩꯈꯣꯏꯒꯤ ꯏꯃꯥ ꯁꯤꯗꯕꯤ ꯂꯥꯏꯔꯦꯝꯕꯤꯒꯤ ꯀꯥꯆꯤꯟꯗ ꯊꯝꯕꯗꯧꯅ ꯊꯝꯈ꯭ꯔꯒ, ꯆꯍꯤ ꯆꯨꯞꯄ ꯑꯩꯅ ꯌꯦꯡꯉꯨꯔꯅꯨꯅꯦ, ꯑꯗꯨꯗꯤ ꯀꯔꯤ ꯑꯔꯊ ꯇꯥꯔꯤꯒꯦ? 2009ꯒꯤ ꯑꯣꯟꯂꯥꯏꯟ ꯑꯦꯠꯂꯥꯁ ꯔꯤꯄꯣꯔꯠꯇ ꯄꯜꯂꯤꯁꯦ, ꯁꯤꯖꯤꯟꯅꯕꯒꯤ ꯆꯥꯡꯗ ꯌꯦꯡꯕꯗ ꯃꯅꯤꯄꯨꯔꯤ ꯂꯣꯟꯁꯦ ꯃꯥꯡꯊꯔꯛꯂꯕ ꯑꯦꯟꯗꯦꯟꯖꯔ ꯂꯣꯟꯒꯤ ꯃꯅꯨꯡꯗ ꯆꯜꯂꯦ ꯍꯥꯏꯌꯦꯕꯀꯣ꯫ ꯑꯗꯨꯅꯦꯕ ꯑꯗꯨꯗ ꯑꯄꯤꯜꯁꯦ, ꯑꯗꯨꯅꯤ, ꯑꯄꯤꯜꯁꯦ ꯑꯗꯨꯅꯤ꯫ ꯑꯝꯇ ꯇꯧꯕꯤꯌꯨ꯫ ꯃꯁꯤ ꯑꯩꯈꯣꯏꯒꯤ ꯁ꯭ꯄꯦꯁꯦꯜ ꯏꯟꯇꯔꯦꯁ, ꯏꯁꯥꯒꯤ ꯂꯣꯟꯁꯦ ꯍꯤꯡꯒꯠꯅꯕ ꯍꯣꯠꯅꯕꯁꯦ ꯑꯇꯩ ꯁꯥꯒꯩꯅ ꯇꯝꯕꯒꯤ ꯗꯔꯀꯥꯔ ꯂꯩꯇꯦ꯫ ꯑꯣ, ꯇꯝꯅꯤꯡꯉ ꯇꯝꯁꯅꯨ, ꯌꯥꯔꯗꯤ ꯃꯣꯏꯁꯨ ꯑꯩꯈꯣꯏꯅ ꯇꯝꯍꯟꯒꯗꯕꯅꯤ꯫ ꯑꯗꯨ ꯏꯁꯥꯅ ꯑꯩꯈꯣꯏꯅ ꯀꯝꯄꯜꯁꯔꯤ ꯑꯣꯏꯐꯝ ꯊꯣꯛꯏ, ꯁꯔꯇꯟ ꯂꯤꯃꯤꯠ ꯐꯥꯎ꯫ ꯃꯤꯅꯤꯃꯝ ꯀ꯭ꯂꯥꯁ 12 ꯐꯥꯎꯁꯦ ꯃꯁꯦ ꯃꯅꯤꯄꯨꯔꯤ ꯂꯣꯟꯁꯦ ꯃꯁꯦ ꯀꯝꯄꯜꯁꯔꯤ ꯃꯁꯤ ꯑꯣꯏꯍꯟꯒꯗꯕꯅꯤ ꯍꯥꯏꯕꯁꯦ ꯃꯁꯦ ꯑꯩꯒꯤ ꯑꯍꯥꯟꯕ ꯄꯥꯟꯗꯝꯅꯤ꯫ ꯃꯃꯥꯡꯗ ꯂꯥꯏꯁꯝꯗ ꯑꯅꯧꯕ ꯅꯦꯁꯅꯦꯜ ꯑꯦꯖꯨꯀꯦꯁꯟ ꯄꯣꯂꯤꯁꯤꯅ ꯍꯥꯏꯔꯤꯁꯦ ꯑꯉꯥꯡꯁꯤꯡꯗ ꯃꯃꯥꯂꯣꯟ ꯌꯥꯔꯤꯃꯈꯩ ꯃꯍꯩ ꯇꯝꯍꯟꯅꯕ ꯍꯣꯠꯅꯒꯗꯕꯅꯤ ꯍꯥꯏ, ꯑꯗꯣ ꯍꯧꯖꯤꯛ ꯊꯕꯛ ꯑꯣꯏꯅ ꯑꯣꯟꯊꯣꯛꯄꯗꯤ ꯎꯗꯦꯕ꯫ ꯑꯗꯨꯅꯤ, ꯃꯗꯨ ꯇꯥꯃꯣꯅꯁꯨ, ꯑꯗꯨꯅꯤ ꯇꯥꯃꯣ ꯑꯅꯤꯅꯁꯨ ꯊꯝꯕꯤꯔꯛꯀꯦ꯫ ꯑꯗꯨ ꯑꯃꯨꯛꯇꯪ ꯑꯗꯨ ꯊꯝꯕꯤꯌꯣ꯫ ꯃꯁꯤ ꯄ꯭ꯔꯦꯁꯔꯁꯦ ꯌꯥꯎꯗꯤ ꯌꯥꯎꯔꯦ, ꯒꯣꯔꯃꯦꯟꯒꯤ ꯁꯥꯏꯠꯇꯒꯤꯗꯤ ꯌꯥꯎꯔꯦꯕ꯫ ꯍꯥꯏꯗꯤ ꯅ꯭ꯌꯨ ꯑꯦꯖꯨꯀꯦꯁꯟ ꯄꯣꯂꯤꯁꯤꯗ ꯑꯦꯠꯂꯤꯁ ꯃꯃꯥꯂꯣꯟꯁꯦ ꯀ꯭ꯂꯥꯁ 5 ꯐꯥꯎ ꯇꯝꯃꯣ ꯍꯥꯏ꯫ ꯑꯗꯣ ꯁꯤꯗꯩꯗ ꯃꯃꯥꯂꯣꯟ ꯏꯪꯂꯤꯁ ꯃꯦꯗꯤꯌꯝ ꯁ꯭ꯀꯨꯜꯗ ꯊꯥꯗꯕ ꯑꯃꯠꯇ ꯌꯥꯎꯗꯦꯕ ꯃꯅꯤꯄꯨꯔꯒꯤꯁꯤꯗꯩꯗ꯫ ꯑꯗꯨ ꯁꯤ ꯃꯇꯥꯡꯁꯤꯗ ꯑꯃꯨꯛꯇꯪ ꯀꯩꯅꯣ ꯇꯧꯕꯤꯌꯨ꯫ ꯃꯗꯨꯗꯤ, ꯃꯗꯨ ꯂꯩꯉꯥꯛꯇ ꯂꯩꯔꯦ꯫ ꯂꯩꯉꯥꯛ ꯑꯃꯗꯤ ꯃꯅꯤꯄꯨꯔꯗ ꯁꯤꯚꯤꯜ ꯁꯣꯁꯥꯏꯇꯤ ꯑꯣꯔꯒꯅꯥꯏꯖꯦꯁꯟꯁ, ꯄꯥꯔꯇꯤꯀꯨꯂꯔꯂꯤ ꯃꯤ ꯂꯥꯛꯂ ꯒꯣꯔꯃꯦꯟꯒꯤ ꯑꯣꯏꯅꯗꯤ ꯀꯩꯅꯣ ꯇꯧꯔꯦꯕ, ꯑꯗꯣ ꯑꯗꯨꯅꯤꯗ꯫ ꯑꯩꯈꯣꯏꯒꯤ ꯃꯤꯌꯥꯝꯗ ꯂꯩꯔꯤꯕ ꯄꯔꯁꯦꯞꯁꯟꯁꯦ, ꯁꯤ ꯑꯝꯇꯪ ꯀꯩꯅꯣ ꯇꯧꯕꯤꯌꯣ꯫ ꯃꯁꯤ ꯑꯩꯈꯣꯏ ꯒ꯭ꯌꯥꯟ ꯇꯥꯐꯝ ꯊꯣꯛꯏ꯫ ꯁꯦꯡꯅ ꯍꯥꯏꯔꯕꯗ, ꯂꯩꯉꯥꯛꯅ ꯑꯩꯒꯤ ꯏꯃꯨꯡꯗ ꯀꯔꯤ ꯇꯧꯏ ꯇꯧꯗꯦ ꯁꯤ ꯂꯩꯉꯥꯛꯅ ꯅꯨꯃꯤꯠ ꯈꯨꯗꯤꯡ ꯂꯥꯛꯑ ꯌꯦꯡꯒꯗꯕ ꯅꯠꯇꯦ꯫ ꯑꯩꯒꯤ ꯏꯆꯥ ꯏꯁꯨ ꯌꯦꯡꯒꯗꯧꯔꯤꯁꯦ ꯑꯩꯅ ꯌꯦꯡꯒꯗꯕꯅꯤ꯫ ꯑꯩꯒꯤ ꯏꯆꯥ ꯏꯁꯨꯁꯤꯡꯁꯦ ꯑꯩꯅ ꯇꯥꯛꯐꯝ ꯊꯣꯛꯏ꯫ ꯑꯗꯨꯒꯤ ꯃꯊꯛꯇ ꯁꯣꯁꯥꯏꯇꯤ ꯀꯝꯃ꯭ꯌꯨꯅꯤꯇꯤꯒꯤ ꯑꯃ ꯂꯩꯔꯤ꯫ ꯀꯝꯃ꯭ꯌꯨꯅꯤꯇꯤꯁꯤꯒ ꯁꯤꯚꯤꯜ ꯁꯣꯁꯥꯏꯇꯤ ꯑꯣꯔꯒꯅꯥꯏꯖꯦꯁꯟ ꯃꯈꯜ ꯃꯈꯜ ꯃꯈꯜꯁꯨ ꯂꯩꯔꯤ꯫ ꯑꯦꯖꯨꯀꯦꯇꯦꯠ ꯀꯝꯃ꯭ꯌꯨꯅꯤꯇꯤꯒꯤ ꯂꯩꯔꯤ꯫ ꯃꯗꯨꯒꯤ ꯃꯊꯛꯇ ꯑꯩꯈꯣꯏꯒꯤ ꯐꯤꯔꯥꯟ ꯄꯥꯏꯕ ꯀꯝꯃ꯭ꯌꯨꯅꯤꯇꯤ ꯃꯈꯜ ꯃꯈꯜꯒꯤ ꯂꯩꯔꯤ꯫ ꯃꯁꯤ ꯑꯩꯈꯣꯏꯒꯤ ꯁꯣꯁꯥꯏꯇꯤꯁꯤ ꯃꯁꯤ ꯑꯩꯈꯣꯏꯅ ꯃꯁꯤ ꯁꯦꯝꯐꯝ ꯊꯣꯛꯏ꯫ ꯂꯩꯉꯥꯛꯅ ꯉꯝꯃꯣꯏ꯫ ꯂꯩꯉꯥꯛꯀꯗꯤ ꯇꯧꯐꯝ ꯊꯣꯛꯄ ꯁꯤꯁꯦ ꯄ꯭ꯔꯣꯚꯤꯖꯟ ꯑꯃ ꯊꯝꯈ꯭ꯔꯦꯗꯅꯀꯣ꯫ ꯃꯁꯤ ꯏꯝꯄ꯭ꯂꯤꯃꯦꯟꯇꯦꯁꯟ ꯄꯥꯔꯠꯁꯦ ꯒꯣꯔꯃꯦꯟꯅ ꯁꯤ ꯇꯧ ꯍꯥꯏꯕꯁꯦ, ꯃꯁꯤ ꯐꯣꯂꯣ ꯑꯞ ꯑꯦꯛꯁꯟ ꯂꯧꯕꯁꯦ ꯑꯩꯈꯣꯏ ꯀꯝꯃ꯭ꯌꯨꯅꯤꯇꯤꯅ ꯃꯁꯤ ꯇꯧꯐꯝ ꯊꯣꯛꯏ꯫ ꯃꯁꯤ ꯑꯩꯒꯤ ꯌꯨꯝꯗꯒꯤ ꯃꯁꯤ ꯍꯧꯐꯝ ꯊꯣꯛꯏ꯫ ꯃꯁꯤꯅ ꯑꯩꯈꯣꯏꯅ ꯉꯁꯥꯏꯒꯤ ꯑꯦꯁꯣꯁꯤꯌꯦꯠ ꯂꯦꯡꯒ꯭ꯋꯦꯖ ꯑꯁꯥꯝꯗ ꯄꯤꯔꯦ ꯍꯥꯏꯅ ꯂꯣꯏꯔꯦ, ꯍꯔꯥꯎꯔꯦ, ꯈꯣꯠꯂꯦ, ꯂꯣꯏꯔꯦ, ꯄꯔꯤꯈꯥ ꯊꯥꯕ ꯃꯇꯝꯗꯨ ꯑꯩꯈꯣꯏ ꯊꯥꯕ ꯌꯥꯕꯒꯤ ꯄ꯭ꯔꯣꯚꯤꯖꯟ ꯐꯪꯉ ꯂꯣꯏꯔꯦ, ꯑꯇꯩꯗꯤ ꯇꯝꯃꯨ ꯀꯩꯗꯧꯔꯨꯅꯤ, ꯑꯩꯈꯣꯏ ꯍꯤꯡꯕꯒꯤꯗꯃꯛꯇ ꯑꯩꯈꯣꯏ ꯇꯧꯔ ꯂꯣꯏꯔꯦ ꯍꯥꯏꯗꯣ꯫ ꯃꯅꯤꯄꯨꯔꯁꯨ ꯍꯥꯏꯅ ꯍꯥꯏꯅ ꯇꯧꯔꯒ ꯑꯗꯨꯝ ꯑꯩꯈꯣꯏ ꯏꯪꯂꯤꯁ ꯁ꯭ꯀꯨꯜꯒꯨꯝꯕꯗ ꯀꯌꯥ ꯌꯥꯎꯗ꯭ꯔꯤ꯫ ꯑꯁꯤꯒꯨꯝꯕꯁꯦ ꯀꯌꯥ ꯃꯣꯏ ꯃꯁꯤ ꯊꯩꯗꯣꯛꯑꯒ ꯃꯣꯏ ꯊꯝꯃꯤ꯫ ꯂꯅꯥꯏ ꯑꯣꯏꯅ ꯑꯃ ꯇꯝꯃꯨꯔ ꯀꯩꯗꯧꯅꯦꯅ ꯈꯟꯕ꯭ꯔꯥ, ꯅꯠꯇ꯭ꯔ ꯃꯃꯥ ꯃꯄꯥꯅ ꯈꯔ ꯏꯟꯇꯔꯦꯁ ꯂꯧꯍꯟꯗꯕ꯭ꯔꯥ? ꯃꯁꯤ ꯑꯩꯈꯣꯏꯅ ꯃꯁꯤ ꯃꯥꯡꯍꯟꯕꯅꯤ ꯃꯁꯦ꯫ ꯑꯗꯨꯅ ꯑꯩꯈꯣꯏꯅ ꯌꯣꯛꯈꯠꯄ ꯇꯥꯏ꯫ ꯑꯗꯨ ꯉꯁꯥꯏꯒꯤ ꯁꯥꯍꯤꯇ꯭ꯌ ꯄꯔꯤꯁꯠ ꯄꯜꯂꯒ ꯑꯩ ꯈꯤꯇꯪ ꯗꯤꯕꯦꯠ ꯇꯧꯔꯒ ꯃꯗꯨ ꯑꯩ ꯑꯃꯨꯛ ꯂꯥꯛꯆꯒꯦ꯫ ꯃꯅꯤꯄꯨꯔꯤ ꯁꯥꯍꯤꯇ꯭ꯌ ꯄꯔꯤꯁꯠ ꯍꯥꯏꯕꯁꯤ ꯃꯅꯤꯄꯨꯔꯤꯁꯤꯁꯨ ꯃꯌꯥꯡꯂꯣꯟꯅꯤ, ꯁꯥꯍꯤꯇ꯭ꯌꯁꯤꯁꯨ ꯃꯌꯥꯡꯂꯣꯟꯅꯤ, ꯄꯔꯤꯁꯠꯁꯤꯁꯨ ꯃꯌꯥꯡꯂꯣꯟꯅꯤ꯫ ꯑꯩ ꯈꯪꯉꯤ ꯃꯅꯤꯄꯨꯔꯤ ꯁꯥꯍꯤꯇ꯭ꯌ ꯄꯔꯤꯁꯠ ꯍꯥꯏꯕꯁꯤ ꯃꯅꯤꯄꯨꯔꯗ ꯀꯔꯝꯕ ꯃꯇꯝꯗ ꯍꯧꯏ ꯍꯥꯏꯁꯦ꯫ ꯋꯦ ꯕꯦꯛ 1963ꯗ ꯔꯥꯖꯀꯨꯃꯥꯔꯤ ꯔꯦꯁ ꯍꯥꯎꯁ ꯀꯩꯁꯥꯝꯄꯥꯠꯇ ꯂꯩꯔꯤꯉꯩ ꯇꯥꯟꯖꯥꯗ ꯑꯦꯂꯥꯡꯕꯝ ꯅꯤꯜꯀꯟꯇ ꯑꯣꯖꯥ ꯑꯣꯏꯔꯝꯕ, ꯑꯗꯒꯤ ꯑꯩꯈꯣꯏꯒꯤ ꯏꯌꯥꯝꯕ ꯑꯩꯈꯣꯏ ꯀꯨꯟꯖꯃꯣꯍꯟ, ꯃꯈꯣꯏ ꯑꯅꯤꯁꯦ ꯂꯥꯛꯑꯒ ꯐꯛ ꯑꯃ ꯊꯥꯔꯒ ꯂꯨꯄꯥ 25 ꯄꯤꯕ ꯌꯨꯝ ꯚꯥꯔꯥ ꯇꯧꯔꯒ ꯂꯩ꯫ ꯑꯩ ꯃꯗꯨ ꯚꯥꯔꯥ ꯇꯧꯔꯁꯨ ꯂꯩꯔꯝꯕ ꯅꯨꯃꯤꯠ ꯈꯨꯗꯤꯡ ꯑꯩꯁꯨ ꯎꯏ꯫ ꯃꯣꯏ ꯑꯅꯤ ꯈꯛꯇ ꯐꯝꯃꯤ, ꯃꯣꯏ ꯑꯅꯤ ꯈꯛꯇ ꯐꯝꯃꯒ ꯀꯔꯤ ꯇꯥꯟꯅꯩ, ꯀꯔꯤ ꯎꯏ, ꯃꯗꯨ ꯑꯩꯈꯣꯏ ꯇꯟꯖꯥ ꯅꯍꯥ ꯑꯣꯏꯕꯅꯤ, ꯀꯌꯥ ꯌꯦꯡꯉꯨꯗ꯭ꯔꯦ꯫ ꯑꯗꯨꯕꯨ ꯃꯅꯤꯄꯨꯔꯤ ꯁꯥꯍꯤꯇ꯭ꯌ ꯄꯔꯤꯁꯠ ꯍꯥꯏꯕꯁꯤ ꯀꯔꯤ ꯂꯣꯟ? ꯃꯁꯤ ꯕꯪꯒꯥꯂꯤ ꯂꯣꯟ ꯉꯥꯛꯇ ꯃꯥꯜꯂꯤ꯫ ꯑꯗꯨ ꯀꯔꯤꯅꯣ, ꯃꯩꯇꯩꯔꯣꯟꯅꯗꯤ ꯉꯥꯡꯅꯩ, ꯃꯗꯨ ꯕꯪꯒꯥꯂꯤ ꯂꯣꯟꯅ ꯃꯅꯤꯄꯨꯔꯤ ꯁꯥꯍꯤꯇ꯭ꯌ ꯄꯔꯤꯁꯠ ꯍꯥꯏꯔꯦ꯫ ꯃꯁꯤ ꯑꯣꯟꯊꯣꯛꯄ ꯃꯇꯝꯁꯨ ꯂꯥꯛꯑꯖꯥꯠꯅꯤ ꯏꯁꯥꯒꯤ ꯂꯣꯟꯗ꯫ ꯃꯅꯤꯄꯨꯔꯤ, ꯃꯩꯇꯩ ꯈꯣꯔꯤꯔꯣꯜ ꯀꯔꯤ ꯍꯥꯏꯒꯗꯕꯅꯣ ꯑꯩꯈꯣꯏꯗꯤ ꯈꯪꯗ꯭ꯔꯦ꯫ ꯑꯗꯨꯕꯨ ꯃꯁꯤ ꯏꯟꯇꯔꯦꯁ ꯂꯧꯒꯗꯕ, ꯈꯔ ꯈꯔ ꯁꯦꯝꯗꯣꯛꯄ ꯈꯣꯠꯇꯣꯛꯄ, ꯑꯐꯕ ꯂꯝꯕꯤꯗ ꯏꯁꯥꯒꯤ ꯂꯣꯟꯗ ꯆꯤꯡꯁꯤꯟꯕꯤꯕ, ꯃꯁꯤ ꯔꯤꯀ꯭ꯋꯦꯁ ꯑꯃ ꯃꯅꯤꯄꯨꯔꯤ ꯁꯥꯍꯤꯇ꯭ꯌ ꯄꯔꯤꯁꯠꯇ ꯑꯩ ꯇꯧꯒꯦ꯫ ꯑꯗꯨ ꯉꯁꯥꯏꯒꯤꯁꯦ, ꯉꯁꯥꯏꯒꯤ ꯂꯣꯟꯁꯦ ꯑꯩꯈꯣꯏꯅ ꯃꯁꯤ ꯌꯣꯛꯈꯠꯄ ꯏꯁꯥꯗ ꯂꯩꯔꯦ, ꯑꯩꯈꯣꯏ ꯁꯃꯥꯖꯇ ꯂꯩꯔꯦ, ꯃꯁꯤ ꯑꯩꯈꯣꯏ ꯁꯣꯁꯥꯏꯇꯤꯗ ꯂꯩꯔꯦ꯫ ꯒꯣꯔꯃꯦꯟꯒꯤ ꯑꯣꯏꯅꯗꯤ ꯉꯁꯥꯏꯒꯤ ꯃꯥꯏ ꯇꯧꯐꯝ ꯊꯣꯛꯄ ꯃꯣꯏ ꯇꯧꯔꯦ꯫ ꯌꯨꯅꯤꯌꯟ ꯀꯩꯅꯣꯁꯤꯗ, ꯅ꯭ꯌꯨ ꯑꯦꯖꯨꯀꯦꯁꯟ ꯄꯣꯂꯤꯁꯤꯁꯤꯗ ꯃꯃꯥꯂꯣꯟꯗ ꯇꯝꯒꯗꯕꯅꯤ ꯍꯥꯏꯕꯁꯤ ꯌꯥꯎꯔꯒ ꯔꯤꯐ꯭ꯂꯦꯛ ꯑꯣꯜꯔꯦꯗꯤ ꯂꯩꯔꯦ꯫ ꯑꯗꯣ ꯃꯁꯤ ꯏꯝꯄ꯭ꯂꯤꯃꯦꯟꯇꯦꯁꯟ ꯄꯥꯔꯠꯁꯦ ꯁ꯭ꯀꯨꯜꯗꯗꯤ ꯈꯔ ꯐꯥꯎ ꯁ꯭ꯀꯨꯜꯒꯤ ꯑꯦꯖꯨꯀꯦꯁꯟ ꯗꯤꯄꯥꯔꯠꯃꯦꯟꯠꯀꯤ ꯑꯣꯖꯥꯁꯤꯡꯗ ꯒꯣꯔꯃꯦꯟꯠꯅ ꯏꯟꯁꯇ꯭ꯔꯛꯁꯟ ꯑꯃꯗꯤ ꯄꯤꯐꯝ ꯊꯣꯛꯏ꯫ ꯑꯩ ꯃꯁꯤ strictly it should be adhered, it should be implemented ꯍꯥꯏꯕ ꯂꯩꯗꯅꯀꯣ꯫ ꯒꯣꯔꯃꯦꯟꯠꯀꯤ ꯑꯣꯔꯗꯔ ꯂꯥꯛꯏ ꯈꯣꯠꯂꯤ ꯇꯧꯔꯤ, ꯁ꯭ꯀꯨꯜꯗ ꯀꯩꯗꯧꯔꯤ ꯈꯣꯠꯂꯤ, ꯀꯔꯝꯕꯁꯦ ꯒꯣꯔꯃꯦꯟꯠꯀꯤ ꯁ꯭ꯀꯨꯜ ꯂꯣꯏꯅ ꯁꯤꯊꯔꯛꯏꯁꯦ ꯀꯔꯤꯒꯤꯅꯣ? ꯒꯣꯔꯃꯦꯟꯠꯅ ꯃꯣꯏꯗ ꯇꯣꯂꯣꯞ ꯄꯤꯗꯕ ꯅꯠꯇꯦ꯫ ꯇꯣꯂꯣꯞ ꯐꯖꯅ ꯁ꯭ꯀꯨꯜꯒꯤ ꯌꯥꯝ ꯐꯖꯅ ꯄꯤꯔꯤꯕꯅꯤ ꯇꯤꯆꯔꯗ꯫ ꯊꯥ 4, 5, ꯊꯥ 6 ꯀꯥꯗꯦ꯫ ꯁ꯭ꯀꯨꯜꯗ ꯑꯩꯈꯣꯏꯒꯤ ꯉꯥꯅꯨ ꯂꯣꯏꯁꯤꯜꯂꯤ, ꯑꯩꯈꯣꯏꯒꯤ ꯌꯦꯟ ꯂꯣꯏꯁꯤꯜꯂꯤ, ꯑꯣꯛ ꯂꯣꯏꯁꯤꯜꯂꯤ꯫ ꯑꯗꯨꯅ ꯁ꯭ꯀꯨꯜ ꯄꯨꯝꯅꯃꯛ ꯂꯣꯏꯅ ꯃꯨꯠꯊꯔꯛꯏ꯫ ꯇꯣꯂꯣꯞꯇꯤ ꯃꯈꯣꯏ ꯑꯗꯨꯝ ꯐꯪꯉꯤ, ꯃꯣꯏ ꯂꯧꯔꯤ꯫ ꯃꯥꯡꯍꯟꯕ ꯁꯔꯨꯛ ꯑꯁꯦ ꯒꯣꯔꯃꯦꯟꯠꯁꯨ ꯌꯥꯎꯔꯤ꯫ ꯒꯣꯔꯃꯦꯟꯠꯅ ꯐꯣꯂꯣ ꯑꯞ ꯑꯦꯛꯁꯟꯁꯦ ꯌꯦꯡꯗꯕ꯫ ꯑꯗꯨꯅ ꯄ꯭ꯔꯥꯏꯚꯦꯠ ꯁ꯭ꯀꯨꯜꯁꯤꯡꯁꯤꯅ ꯂꯣꯏꯅ ꯂꯩꯀꯥꯏ ꯂꯩꯀꯥꯏ ꯄꯨꯝꯅꯃꯛꯇ ꯄ꯭ꯔꯥꯏꯚꯦꯠ ꯁ꯭ꯀꯨꯜ, ꯄ꯭ꯔꯥꯏꯚꯦꯠ ꯁ꯭ꯀꯨꯜ, ꯃꯅꯤꯄꯨꯔꯗ ꯃꯁꯔꯨꯃꯤꯡ ꯍꯥꯏꯕꯗꯣ ꯄꯨꯔꯥ ꯑꯩꯈꯣꯏꯒꯤ ꯀꯔꯤ ꯁꯧꯒꯠꯂꯛꯄꯗꯅ, ꯑꯩꯈꯣꯏꯒꯤ ꯎꯌꯦꯟ ꯁꯧꯒꯠꯂꯛꯄꯗꯅ ꯇꯧꯔꯤꯁꯦ ꯁ꯭ꯄꯦꯁꯦꯜ ꯏꯟꯇꯔꯦꯁ ꯂꯧꯕ꯫ ꯒꯣꯔꯃꯦꯟꯠ ꯁ꯭ꯄꯦꯁꯦꯜ ꯏꯟꯇꯔꯦꯁ ꯂꯧꯐꯝ ꯊꯣꯛꯏ꯫ ꯃꯁꯤ ꯀꯝꯄꯜꯁꯔꯤ ꯑꯣꯏꯅ ꯑꯣꯖꯥꯁꯤꯡꯁꯤ ꯁꯤꯒꯤ ꯂꯣꯟꯁꯤꯡꯁꯤ, ꯃꯥꯎꯁꯨ ꯑꯣꯏꯁꯅꯨ, ꯇꯥꯡꯈꯨꯜꯁꯨ ꯑꯣꯏꯁꯅꯨ, ꯃꯥ ꯃꯥꯅ ꯄꯥꯝꯖꯕ ꯂꯣꯟ ꯇꯝꯕꯗꯣ, ꯑꯗꯨꯁꯨ ꯁ꯭ꯇ꯭ꯔꯤꯛꯂꯤ ꯃꯁꯤꯁꯨ ꯏꯝꯄ꯭ꯂꯤꯃꯦꯟꯇꯦꯁꯟ ꯇꯧꯍꯟꯕ꯫ ꯑꯗꯨꯅ ꯃꯁꯤ ꯌꯥꯝ ꯗꯔꯀꯥꯔ ꯂꯩ꯫ ꯒꯣꯔꯃꯦꯟꯠ ꯈꯔ ꯁ꯭ꯇ꯭ꯔꯤꯛ ꯈꯔ ꯑꯣꯏꯕ ꯇꯥꯏ꯫ ꯁꯤ ꯑꯁꯥꯝꯗ ꯉꯁꯤ ꯍꯤꯃꯟꯇ ꯕꯤꯁ꯭ꯋ ꯑꯩꯈꯣꯏ ꯁꯔꯃ, ꯃꯥ ꯈꯔ ꯃꯥ ꯇꯐ ꯑꯣꯏꯕ, ꯃꯥ ꯆꯤꯐ ꯃꯤꯅꯤꯁꯇꯔꯅꯤ꯫ ꯁ꯭ꯀꯨꯜ ꯀꯣꯂꯦꯖ ꯄꯨꯝꯅꯃꯛ ꯀꯔꯤ ꯀꯔꯤ ꯇꯧꯕ ꯈꯣꯠꯄꯁꯨ ꯃꯥ ꯑꯦꯛꯗꯝ ꯇꯨ the bottom ꯃꯥ ꯆꯠꯂꯤ ꯈꯣꯠꯂꯤ꯫ ꯃꯉꯣꯟꯗ ꯇ꯭ꯔꯥꯟꯁꯄꯦꯔꯦꯟꯁꯤ, ꯃꯉꯣꯟꯗ ꯄꯩꯁꯥ ꯆꯥꯕꯒꯤ ꯊꯕꯛ ꯀꯔꯤꯝꯇ ꯃꯗꯨ ꯃꯥ ꯄꯥꯝꯗꯦ, ꯌꯥꯗꯦ꯫ ꯑꯗꯨꯅ job for cash and cash for job ꯍꯥꯏꯅ ꯇꯧꯕꯒꯤ ꯃꯤ ꯀꯌꯥꯝ ꯐꯥꯗꯅ ꯇꯧꯅꯔꯤ꯫ ꯍꯥꯟꯅ ꯇꯧꯈꯤꯕ ꯄꯨꯝꯅꯃꯛꯇꯨꯒꯤ ꯂꯣꯏꯅ ꯀꯦꯁ ꯇꯧꯗꯅ ꯃꯥ ꯐꯥꯅ ꯂꯩꯔꯤ꯫ ꯃꯥ ꯈꯔ ꯇ꯭ꯔꯥꯟꯁꯄꯦꯔꯦꯟꯁꯤ ꯄꯥꯝꯃꯤ꯫ ꯑꯗꯨꯅ ꯂꯩꯉꯥꯛ ꯈꯔ ꯏꯟꯇꯔꯦꯁ ꯈꯔ ꯂꯧꯍꯟꯕꯤꯕ ꯇꯥꯏ, ꯑꯦꯂꯣꯡ ꯋꯤꯠ this ꯑꯩꯈꯣꯏ ꯁ꯭ꯇ꯭ꯔꯤꯟꯖꯦꯟ ꯑꯣꯔꯗꯔ, ꯑꯀꯟꯕ ꯑꯣꯔꯗꯔ ꯄꯤꯗ꯭ꯔꯗꯤ ꯁꯤ ꯑꯣꯏꯍꯟꯗꯕ ꯌꯥꯗꯦꯅꯦ꯫ ꯃꯁꯤ ꯒꯣꯔꯃꯦꯟꯅ ꯁꯣꯟꯅ ꯇꯧꯕꯅꯤ꯫ ꯑꯦꯖꯨꯀꯦꯁꯟ ꯃꯤꯅꯤꯁꯇꯔꯅ ꯁꯣꯜꯂꯦ꯫ ꯑꯦꯖꯨꯀꯦꯁꯟ ꯃꯤꯅꯤꯁꯇꯔ ꯁꯣꯜꯂꯤꯕꯁꯤ ꯀꯩꯅꯣ ꯍꯥꯏꯗꯤ ꯒꯣꯔꯃꯦꯟ, ꯃꯅꯤꯄꯨꯔ ꯒꯣꯔꯃꯦꯟ ꯁꯣꯜꯂꯦ꯫ ꯁ꯭ꯀꯨꯜ, ꯄ꯭ꯔꯥꯏꯚꯦꯠ ꯁ꯭ꯀꯨꯜ ꯄꯨꯝꯅꯃꯛꯇ ꯂꯣꯏꯅ ꯍꯥꯏꯒꯠꯂꯒ ꯒꯣꯔꯃꯦꯟ ꯁ꯭ꯀꯨꯜ ꯀꯔꯤꯒꯤꯗꯃꯛꯇ ꯂꯣꯏꯅ ꯁꯣꯠꯊꯔꯤꯕꯅꯣ? ꯗꯤꯜꯂꯤꯗ ꯑꯥꯝ ꯑꯥꯗꯃꯤ ꯄꯥꯔꯇꯤ ꯀꯦꯖꯔꯤꯋꯥꯜꯅ ꯌꯥꯝ ꯐꯖꯕ ꯋꯥꯍꯩ ꯑꯃ ꯍꯥꯏꯈꯤꯅꯦ꯫ ꯀꯩꯅꯣꯒꯤ ꯁꯥꯞꯄꯨ ꯍꯥꯏꯖꯔꯤꯕ꯫ ꯀꯔꯤ ꯍꯥꯏꯈꯤꯕ ꯃꯥꯅ ꯁ꯭ꯇꯦꯠꯃꯦꯟ ꯑꯃ ꯄꯤꯔꯤꯅꯦ, ꯑꯩꯗꯤ ꯉꯛꯄꯅꯤꯅꯦ꯫ ꯗꯤꯜꯂꯤꯗ ꯄ꯭ꯔꯥꯏꯚꯦꯠ ꯁ꯭ꯀꯨꯜꯁꯤꯡꯁꯦ ꯃꯁꯤ ꯍꯤꯡꯍꯟꯕ ꯇꯥꯏ꯫ ꯃꯔꯝ ꯑꯗꯨꯅ ꯒꯣꯔꯃꯦꯟꯅ ꯑꯩꯈꯣꯏꯅ ꯃꯈꯣꯏꯗ ꯃꯣꯅꯤꯇꯔꯤ ꯑꯦꯁꯤꯁꯇꯦꯟꯁ ꯄꯤꯒꯅꯤ꯫ ꯀꯔꯤꯅꯣ ꯍꯥꯏꯔꯤꯁꯤꯕꯣ? ꯗꯤꯜꯂꯤꯗ ꯀꯦꯖꯔꯤꯋꯥꯜꯅ, ꯆꯤꯐ ꯃꯤꯅꯤꯁꯇꯔꯅ ꯍꯥꯏ, ꯄ꯭ꯔꯥꯏꯚꯦꯠ ꯁ꯭ꯀꯨꯜꯁꯤꯡꯁꯦ, ꯁꯣꯔꯤ, ꯒꯣꯔꯃꯦꯟꯒꯤ ꯄ꯭ꯔꯥꯏꯚꯦꯠ ꯁ꯭ꯀꯨꯜꯁꯤꯡꯁꯦ ꯑꯌꯥꯝꯕ ꯁꯣꯠꯊꯔꯛꯑꯦ, ꯃꯈꯣꯏꯁꯦ ꯃꯨꯠꯄ ꯈꯔ ꯍꯧꯔꯦ, ꯑꯗꯨꯅ ꯒꯣꯔꯃꯦꯟ ꯁ꯭ꯀꯨꯜꯗꯤ ꯐꯖꯅ ꯇꯧꯔꯤ, ꯑꯗꯨꯅ ꯄ꯭ꯔꯥꯏꯚꯦꯠ ꯁ꯭ꯀꯨꯜꯗ ꯒꯣꯔꯃꯦꯟꯅ ꯍꯤꯡꯍꯟꯕꯒꯤꯗꯃꯛꯇ ꯄꯩꯁꯥ ꯈꯔ ꯈꯔ ꯃꯣꯅꯤꯇꯔꯤ ꯑꯦꯁꯤꯁꯇꯦꯟꯁ ꯄꯤꯒꯅꯤ ꯍꯥꯏꯗꯨꯅ ꯀꯦꯖꯔꯤꯋꯥꯜꯅ ꯃꯥꯅ ꯂꯥꯎꯊꯣꯛꯈꯤꯅꯦ꯫ ꯃꯁꯤꯗꯤ ꯃꯅꯤꯄꯨꯔ ꯇꯥꯕ, ꯃꯅꯤꯄꯨꯔ ꯂꯩꯔꯤ, ꯃꯁꯤ ꯃꯊꯪ ꯑꯣꯟꯅꯔꯦ ꯁꯤꯗꯤ꯫ ꯍꯔꯦ ꯀ꯭ꯔꯤꯁꯅ, ꯀꯩꯅꯣ ꯇꯧꯔꯤꯁꯤꯗꯤ? ꯇꯥꯃꯣ, ꯑꯩ ꯃꯅꯤꯡꯗ ꯀꯣꯟꯁꯝꯗ ꯑꯩ ꯑꯝꯇ ꯑꯩ ꯊꯝꯖꯒꯦ꯫ ꯍꯥꯏꯕꯤꯌꯨ꯫ ꯁꯨꯃꯥꯏꯅ ꯇꯧꯋꯤ, ꯑꯩꯈꯣꯏꯅ ꯐꯦꯛ ꯑꯦꯟ ꯐꯤꯒꯔꯁꯦ ꯑꯌꯥꯝꯕꯅ ꯑꯩꯈꯣꯏ ꯇꯥꯃꯣꯗꯤ ꯍꯥꯟꯅ ꯖꯔꯅꯦꯂꯤꯁ, ꯏꯟꯚꯦꯁꯇꯤꯒꯦꯇꯤꯚ ꯖꯔꯅꯦꯂꯤꯁꯝꯁꯨ ꯑꯣꯏꯕꯅꯤꯅ, ꯑꯇꯩꯗ ꯍꯥꯏꯔꯤꯁꯤ, ꯃꯩꯇꯩꯂꯣꯟꯅ ꯃꯃꯥꯂꯣꯟ ꯑꯣꯏꯕ ꯁ꯭ꯇꯦꯠꯁꯤꯡꯁꯤ, ꯃꯔꯨꯑꯣꯏꯅ ꯑꯩꯈꯣꯏꯒꯤ ꯁꯤ ꯃꯅꯨꯡꯁꯤꯗ ꯑꯁꯥꯝꯁꯤꯡꯁꯦ ꯑꯩꯈꯣꯏꯅ ꯄꯨꯈꯠꯆꯔꯤꯁꯦ ꯑꯩꯈꯣꯏꯅ ꯃꯅꯤꯄꯨꯔꯤ ꯂꯦꯡꯒ꯭ꯋꯦꯖ ꯏꯟ ꯑꯁꯥꯝ ꯍꯥꯏꯕꯅꯤ꯫ ꯑꯗꯨꯅ 2011ꯒꯤ ꯁꯦꯟꯁꯁꯇ ꯌꯥꯎꯔꯤꯁꯤ ꯑꯁꯥꯝꯁꯤꯗ ꯃꯤꯑꯣꯏ 1,68,133 ꯑꯣꯏ꯫ ꯁꯤꯒꯤ ꯃꯅꯨꯡꯗ ꯑꯩꯈꯣꯏꯒꯤ ꯃꯅꯤꯄꯨꯔꯁꯤꯅ 15,22,132 ꯑꯣꯏ꯫ ꯑꯗꯨꯒ ꯑꯍꯨꯝꯁꯨꯕ ꯁ꯭ꯇꯦꯠ ꯑꯣꯏꯅ ꯇ꯭ꯔꯤꯄꯨꯔꯥꯁꯤ 2,37,679 ꯍꯥꯏꯕ꯫ ꯇ꯭ꯔꯤꯄꯨꯔꯥꯁꯦ 23,779꯫ ꯑꯗꯨ ꯉꯁꯥꯏ ꯑꯁꯥꯝꯁꯦ ꯑꯃꯨꯛ ꯍꯟꯖꯒꯦ, 1,68,133ꯁꯤꯅ ꯃꯃꯥꯂꯣꯟ ꯑꯣꯏꯅ ꯂꯧꯁꯤꯜꯂꯤ ꯍꯥꯏꯕꯅꯦꯕꯀꯣ꯫ ꯐꯤꯒꯔꯗ ꯌꯦꯡꯕꯗꯤ ꯃꯁꯤꯡꯁꯦ ꯌꯥꯝ ꯌꯥꯝꯕꯗꯤ ꯑꯣꯏꯗ꯭ꯔꯤꯕ꯫ ꯑꯗꯨ ꯑꯣꯏꯇꯥꯔꯒꯁꯨ ꯇꯥꯃꯣ, ꯑꯩꯅ ꯍꯪꯒꯠꯆꯅꯤꯡꯉꯤꯁꯦ, ꯑꯩꯈꯣꯏꯅ ꯄꯤꯄꯜꯁ ꯄꯔꯁꯦꯞꯁꯟ ꯍꯥꯏꯇꯥꯔꯦ, ꯕꯖꯦꯠ ꯑꯃꯁꯨꯡ ꯑꯈꯟꯅꯕ ꯊꯧꯔꯥꯡ ꯊꯧꯁꯤꯜ ꯌꯥꯎꯗꯅ ꯂꯣꯟ ꯀꯟꯕ ꯉꯝꯂꯣꯏꯅ ꯑꯃꯨꯛꯁꯨ ꯑꯩꯈꯣꯏꯒꯤ ꯄꯦꯄꯔꯁꯤꯡꯗ ꯌꯥꯎꯔꯤꯕ꯫ ꯁꯤꯗ ꯇꯥꯃꯣꯒꯤ ꯑꯣꯏꯕ ꯃꯣꯠ ꯑꯝꯇꯪ ꯊꯝꯕꯤꯌꯨ꯫ ꯑꯗꯨꯒꯤ ꯋꯥꯐꯝꯗꯨꯅꯦ ꯑꯩꯈꯣꯏꯅ ꯍꯥꯏꯖꯔꯤꯁꯦ꯫ ꯂꯣꯟ ꯀꯟꯕ ꯍꯥꯏꯁꯦ ꯑꯍꯥꯟꯕꯗ ꯑꯩꯈꯣꯏꯅ ꯍꯧꯗꯧꯅꯦꯕ꯫ ꯌꯦꯁ꯫ ꯃꯅꯤꯄꯨꯔꯗ ꯂꯩꯔꯤꯕ ꯃꯩꯇꯩꯁꯤꯡꯅ ꯂꯣꯟ ꯀꯟꯒꯗꯧꯅꯦꯕ꯫ ꯌꯦꯁ, ꯑꯗꯨꯅꯦ꯫ ꯑꯗꯒꯤ ꯃꯩꯇꯩꯂꯣꯟ ꯍꯥꯏꯕꯁꯦ ꯃꯅꯤꯄꯨꯔꯗ ꯂꯤꯡꯒ꯭ꯋꯥ ꯐ꯭ꯔꯥꯡꯀꯥꯅꯤꯀꯣ꯫ ꯌꯦꯁ꯫ ꯖꯥꯇꯤ ꯑꯃ ꯑꯃ, ꯋꯥꯏ ꯅꯣꯠ? ꯑꯩꯈꯣꯏ ꯑꯇꯩ, ꯑꯩꯈꯣꯏ ꯀꯔꯤꯒꯨꯝꯕ ꯈꯔ ꯃꯩꯇꯩꯂꯣꯟꯁꯦ ꯑꯩꯈꯣꯏꯒꯤ ꯃꯅꯤꯄꯨꯔ ꯃꯅꯨꯡꯁꯤꯗ ꯆꯥꯎꯈꯠꯅꯕ ꯁꯔꯀꯥꯔꯅ ꯌꯥꯝꯅ, ꯀꯔꯤ ꯍꯥꯏꯇꯥꯔꯦ, ꯑꯀꯟꯕ ꯊꯧꯔꯥꯡ ꯈꯔ ꯂꯧꯕ ꯇꯥꯏꯌꯦꯕ꯫ ꯍꯣꯏ꯫ ꯁꯦ ꯃꯍꯥꯔꯥꯁꯇ꯭ꯔꯗ ꯑꯩ ꯊꯦꯡꯅꯖꯈ꯭ꯔꯦ꯫ ꯃꯍꯥꯔꯥꯁꯇ꯭ꯔꯗꯤ ꯃꯈꯣꯏꯒꯤ, ꯑꯩꯈꯣꯏꯒꯤ ꯄꯕ꯭ꯂꯤꯛ ꯁꯔꯚꯤꯁ ꯀꯃꯤꯁꯟꯒꯁꯦ ꯃꯣꯏꯒꯤ ꯃꯔꯥꯊꯤꯗ ꯂꯣꯏꯅ ꯇꯧꯗꯕ, ꯖꯍꯥ ꯖꯥꯠꯀꯤ ꯑꯣꯏꯔꯁꯨ ꯇꯧꯗꯕ ꯌꯥꯗꯕꯒꯨꯝꯕ ꯑꯣꯏꯔꯃ꯫ ꯂꯣꯟ ꯑꯃꯁꯨꯡ ꯌꯣꯠ ꯀꯟꯈꯠꯅꯕꯒꯤꯗꯃꯛꯇ ꯑꯩꯈꯣꯏꯒꯤ ꯀꯔꯅꯥꯇꯀꯥ ꯒꯣꯔꯃꯦꯟꯅ ꯀꯜꯆꯔꯦꯜ ꯄꯣꯂꯤꯁꯤ ꯑꯃ ꯁꯦꯝꯃꯦ꯫ ꯁꯤꯒꯤꯗꯃꯛꯇ ꯕꯖꯦꯠꯇ ꯂꯨꯄꯥ ꯀ꯭ꯔꯣꯔ 60 ꯌꯥꯎꯋꯦ ꯍꯥꯏꯌꯦꯕ꯫ ꯂꯣꯟꯒꯤ ꯕꯖꯦꯠꯇ 60 ꯀ꯭ꯔꯣꯔ ꯇꯣꯉꯥꯟꯅ ꯍꯥꯞꯄꯦꯕ ꯃꯣꯏꯒꯤ꯫ ꯌꯥꯝ ꯅꯨꯡꯉꯥꯏ꯫ ꯑꯗꯣ ꯑꯩꯈꯣꯏꯒꯤ ꯁꯤꯗꯗꯤ ꯑꯗꯨꯒꯨꯝꯕꯗꯨ ꯀꯅꯥꯅ ꯂꯧꯕꯤꯔꯤ? ꯑꯩ ꯉꯁꯥꯏ ꯁꯥꯍꯤꯇ꯭ꯌꯒꯤ ꯑꯣꯔꯒꯅꯥꯏꯖꯦꯁꯟꯅꯤ, ꯑꯗꯨꯒ ꯇꯧꯕꯁꯨ ꯑꯩꯈꯣꯏꯒꯤꯗꯤ ꯍꯣꯞꯂꯦꯁꯁꯨ ꯍꯥꯏꯕ ꯇꯥꯔꯦ꯫ ꯑꯩꯈꯣꯏꯒꯤ ꯃꯅꯤꯄꯨꯔꯤ ꯁꯥꯍꯤꯇ꯭ꯌꯒꯤ ꯊꯕꯛ ꯇꯧꯔꯤ, ꯈꯣꯔꯤꯔꯣꯜꯒꯤ ꯇꯧꯔꯤꯁꯤꯡꯁꯦ꯫ ꯃꯔꯛ ꯊꯠꯅ ꯇꯝꯕ ꯑꯝꯇ ꯍꯥꯏꯖꯒꯦ꯫ ꯍꯟꯗꯛꯀꯤ ꯑꯩꯈꯣꯏꯒꯤ Manipur State Directorate Language Planning Implementationꯁꯦ ꯐꯨꯜ ꯐ꯭ꯂꯦꯖꯦꯗ ꯁ꯭ꯇꯦꯠ ꯑꯩꯈꯣꯏꯒꯤ ꯗꯥꯏꯔꯦꯛꯇꯣꯔꯦꯠ ꯑꯃ ꯑꯣꯏꯔꯦꯅ ꯇꯥꯔꯦ꯫ ꯑꯗꯨꯒꯤ ꯑꯦꯋꯥꯔꯗ ꯑꯃꯁꯨ ꯄꯤꯔꯦꯅ ꯇꯥꯔꯦꯀꯣ꯫ ꯂꯣꯟꯒ ꯃꯔꯤ ꯂꯩꯅꯕ ꯋꯥꯛ ꯇꯧꯕꯁꯤꯡꯗ ꯑꯦꯋꯥꯔꯗ ꯄꯤ꯫ ꯑꯗꯨꯒꯤ ꯃꯇꯥꯡꯁꯨ ꯂꯥꯎꯊꯣꯛꯈꯤꯕ ꯌꯥꯔꯦ, ꯀꯟꯇ꯭ꯔꯣꯚꯔꯁꯤꯌꯦꯜ ꯑꯣꯏꯕ ꯑꯣꯏꯗꯕ ꯃꯌꯥꯝ ꯑꯃ ꯂꯥꯎꯅꯔꯦ꯫ ꯃꯥꯅꯦ, ꯑꯦꯋꯥꯔꯗ꯫ ꯑꯗꯣ ꯁꯤꯒꯤ ꯃꯇꯥꯡꯁꯤꯗ ꯑꯝꯇꯪ ꯂꯣꯟ ꯀꯟꯕꯁꯤꯗ ꯁ꯭ꯇꯦꯠꯀꯤ ꯀꯩꯅꯣ ꯂꯩꯔꯦ, ꯁ꯭ꯇꯦꯠꯀꯤ ꯑꯣꯏꯕ ꯗꯥꯏꯔꯦꯛꯇꯣꯔꯦꯠ ꯑꯃꯁꯨ ꯂꯩꯔꯦꯕ꯫ ꯑꯩ ꯀꯩꯅꯣꯝꯈꯛ ꯉꯁꯤꯒꯤ ꯐꯣꯔꯝꯁꯤꯗ ꯑꯩ ꯀꯩꯅꯣꯝꯈꯛ ꯍꯥꯏꯖꯒꯦꯀꯣ꯫ ꯑꯁꯥꯝꯗ ꯑꯩ ꯏꯃꯤꯠꯃꯛꯅ ꯎꯖꯔꯕꯅꯤꯀꯣ꯫ ꯑꯗꯣ ꯃꯣꯏꯒꯤ ꯀꯩꯅꯣꯅꯤ, ꯃꯣꯏꯒꯤ, ꯀꯔꯤ ꯍꯥꯏꯇꯥꯔꯦ, ꯆꯠꯅꯔꯤꯕ ꯅꯤꯌꯣꯝꯅꯤ꯫ ꯑꯁꯥꯝ, ꯑꯩꯈꯣꯏꯒꯤ, ꯀꯔꯤ, ꯑꯍꯣꯝ ꯁꯥꯍꯤꯇ꯭ꯌ ꯁꯚꯥ, ꯍꯣꯚꯥ ꯍꯥꯏꯅ ꯃꯣꯏꯗꯗꯤ꯫ ꯑꯗꯣ ꯑꯁꯥꯝ ꯑꯩꯈꯣꯏꯒꯤ ꯁꯥꯍꯤꯇ꯭ꯌ ꯁꯚꯥꯒꯤ ꯄ꯭ꯔꯁꯤꯗꯦꯟꯅ ꯃꯤꯅꯤꯁꯇꯔ ꯂꯥꯛꯄꯗ ꯍꯧꯒꯠꯇꯦꯕ꯫ ꯑꯗꯣ ꯍ꯭ꯋꯦꯔꯦꯁ ꯃꯟꯇ꯭ꯔꯤ ꯑꯃꯅꯗꯤ, ꯃꯟꯇ꯭ꯔꯤ ꯑꯃꯅ ꯐꯝ ꯂꯩꯕꯗ ꯑꯁꯥꯝ ꯁꯥꯍꯤꯇ꯭ꯌ ꯁꯚꯥꯒꯤ ꯄ꯭ꯔꯁꯤꯗꯦꯟ ꯆꯪꯕꯗ ꯃꯟꯇ꯭ꯔꯤꯗꯨ ꯍꯧꯒꯠꯀꯅꯦꯕ꯫ ꯈꯦꯠꯅꯔꯤꯁꯦ꯫ ꯃꯁꯤ ꯑꯇꯩ ꯕꯪꯒꯥꯜꯗꯁꯨ ꯀꯔꯤꯗꯁꯨ ꯇꯧꯔꯝꯒꯅꯤ꯫ ꯑꯩꯈꯣꯏꯒꯤꯗꯤ, ꯑꯩꯈꯣꯏꯒꯤ ꯁꯥꯍꯤꯇ꯭ꯌꯁꯤꯡꯁꯤꯅ ꯑꯩꯈꯣꯏꯒꯤ ꯂꯣꯟꯒꯤꯗꯃꯛꯇ ꯀꯔꯤꯒꯤꯗꯃꯛꯇ ꯃꯐꯝ ꯆꯥꯕ ꯀꯟꯕꯗꯣ ꯃꯗꯨ ꯉꯝꯗꯦꯕ꯫ ꯃꯣꯏ ꯉꯝꯃꯤꯁꯤ ꯈꯪꯅ ꯆꯥꯟꯅꯕ ꯀꯩꯅꯣꯗꯤ ꯈꯪꯗꯦ, ꯄꯨꯁ ꯑꯦꯟ ꯄꯨꯜꯗ ꯑꯦꯋꯥꯔꯗ ꯑꯃ ꯀꯩꯅꯣ ꯇꯧꯍꯟꯕ, ꯑꯗꯒꯤ ꯑꯦꯋꯥꯔꯗ ꯄꯤꯕ, ꯂꯥꯎꯊꯣꯛꯄ, ꯑꯦꯋꯥꯔꯗ ꯐꯪꯉꯦꯅ, ꯋꯥꯝꯅꯤꯀꯣ꯫ ꯑꯩꯈꯣꯏ ꯍꯦꯛꯇ ꯍꯥꯏꯖꯒꯦ, ꯌꯥꯝ ꯁꯦꯡꯕꯗ ꯒꯤꯇꯥꯟꯖꯂꯤꯁꯤ, ꯔꯕꯤ ꯊꯥꯀꯨꯔꯒꯤ ꯒꯤꯇꯥꯟꯖꯂꯤꯁꯤ ꯑꯩꯈꯣꯏꯒꯤ ꯅꯣꯕꯦꯜ ꯄ꯭ꯔꯥꯏꯖ ꯐꯪꯉꯤ ꯀꯥꯏꯁꯦ ꯐꯪꯉꯝꯗꯧ ꯃꯥꯜꯂꯦ꯫ ꯍꯥ? ꯑꯩꯈꯣꯏꯒꯤ ꯁꯤꯗꯩꯁꯤꯗ ꯑꯗꯨ ꯑꯦꯋꯥꯔꯗ ꯐꯪꯉꯦ ꯀꯥꯏꯁꯦ, ꯑꯝꯇ ꯌꯦꯡꯕꯤꯌꯨ, ꯄ꯭ꯔꯣꯐꯦꯁꯔꯅ ꯍꯦꯟꯅ ꯈꯪꯕꯤꯔꯝꯒꯅꯤ꯫ ꯑꯗꯨꯅ ꯂꯣꯟ ꯆꯥꯎꯈꯠꯄ ꯍꯥꯏꯁꯦ ꯑꯩꯈꯣꯏꯅ ꯇꯧꯖꯒꯗꯧꯅꯦꯕ꯫ ꯑꯩꯈꯣꯏ ꯁꯤꯗꯩꯗ ꯃꯣꯠꯂꯒ ꯀꯔꯤ ꯀꯔꯤ ꯇꯧꯔꯒ ꯑꯩꯈꯣꯏꯒꯤ ꯍꯥꯏꯔꯤꯁꯤꯅꯦ, ꯉꯁꯥꯏꯒꯤ ꯂꯣꯟꯒꯤ, ꯂꯣꯟ ꯆꯥꯎꯈꯠꯅꯅꯕꯒꯤ ꯄꯩꯁꯥ ꯄꯤꯌꯨ꯫ ꯁꯦꯟꯇ꯭ꯔꯦꯜ ꯒꯚꯔꯟꯃꯦꯟꯠꯀꯤꯗꯤ ꯄꯣꯂꯤꯁꯤ ꯂꯩꯔꯕ ꯅꯠꯇ꯭ꯔꯣ? ꯃꯥꯅꯤ, already꯫ ꯄꯩꯁꯥ ꯈꯥꯏꯗꯣꯛꯅꯅꯕ꯫ Already, already. ꯑꯩꯈꯣꯏꯅ 17 ꯀ꯭ꯔꯣꯔ ꯊꯥꯗꯣꯛꯈ꯭ꯔꯦ ꯍꯥꯏꯕ ꯄꯥꯎ ꯑꯃꯁꯨ ꯂꯩꯔꯦꯕ꯫ ꯃꯅꯤꯄꯨꯔꯤ ꯂꯣꯟ ꯆꯥꯎꯈꯠꯅꯕꯒꯤꯗꯃꯛꯇ ꯌꯨꯅꯤꯌꯟ ꯕꯖꯦꯠꯇꯒꯤ ꯌꯥꯝꯗ꯭ꯔꯕꯗ ꯂꯨꯄꯥ ꯀꯔꯣꯔ 17 ꯊꯥꯗꯣꯛꯈꯤꯕꯒꯤ ꯑꯗꯨ ꯀꯗꯥꯏ ꯁꯤꯖꯤꯟꯅꯈ꯭ꯔꯒꯦ, ꯀꯗꯥꯏ ꯁꯤꯖꯤꯟꯅꯈ꯭ꯔꯒꯦ ꯑꯗꯨ ꯃꯣꯏ ꯊꯤꯕ ꯇꯥꯏ꯫ ꯑꯩꯈꯣꯏꯒꯤ ꯁꯥꯍꯤꯇ꯭ꯌ ꯇꯧꯕ, ꯂꯣꯟ ꯆꯥꯎꯈꯠꯍꯟ, ꯂꯣꯟ ꯅꯨꯡꯁꯤꯕ ꯀꯥꯡꯕꯨꯅ꯫ ꯑꯗꯣꯝꯅ ꯌꯦꯡꯕꯤꯔꯤꯁꯤ ꯅꯣꯔꯠ ꯏꯁ ꯋꯤꯟꯗꯣ ꯇꯤꯚꯤ, ꯑꯩꯈꯣꯏꯅ ꯁꯟꯗꯣꯛꯆꯔꯤꯕ ꯅꯣꯔꯠ ꯏꯁ ꯗꯥꯏꯂꯣꯒꯅꯤ꯫ ꯑꯗꯨꯒ ꯑꯩꯈꯣꯏꯅ ꯅꯩꯅꯔꯕꯗ ꯄꯨꯈꯠꯆꯔꯤꯕ ꯑꯩꯈꯣꯏꯒꯤ ꯂꯣꯟꯁꯦ ꯃꯅꯤꯄꯨꯔ ꯂꯦꯡꯒ꯭ꯋꯦꯖ ꯑꯦꯟ ꯑꯁꯥꯝ ꯍꯥꯏꯕꯅꯤ꯫ ꯏꯇꯣꯟ ꯑꯅꯤꯕꯨ ꯑꯃꯨꯛ ꯍꯟꯅ ꯈꯨꯔꯨꯝꯖꯔꯤ꯫ ꯑꯗꯨꯒ ꯑꯃꯨꯛ ꯇꯥꯃꯣ ꯑꯩꯅ ꯑꯃꯨꯛ ꯍꯪꯒꯠꯆꯅꯤꯡꯉꯤꯁꯦ, ꯇꯥꯃꯣ ꯃꯅꯤꯟꯗ꯭ꯔꯗ ꯑꯩ ꯑꯃꯨꯛ ꯂꯥꯛꯑꯕ ꯃꯇꯨꯡꯁꯤꯗ ꯑꯩ ꯆꯥꯎꯔꯥꯛꯅ ꯋꯥꯐꯝ ꯑꯃ ꯍꯥꯏꯅꯤꯡꯉꯤꯁꯦ, ꯉꯁꯥꯏ ꯍꯥꯏꯔꯦ, ꯉꯁꯥꯏꯒꯤ ꯂꯣꯟ ꯀꯟꯕꯗ ꯕꯖꯦꯠꯁꯦ ꯌꯥꯎꯒꯗꯧꯅꯦ ꯍꯥꯏꯔꯦ꯫ ꯑꯗꯣ ꯕꯖꯦꯠꯇꯨꯗꯤ ꯍꯦꯟꯒꯠꯄꯒꯤ ꯋꯥꯁꯦ ꯑꯩ ꯉꯁꯥꯏ ꯍꯦꯟꯒꯠꯄꯒꯤ ꯋꯥꯐꯝꯁꯦ ꯂꯩꯇ꯭ꯔꯦꯅ ꯂꯩꯔꯦ꯫ ꯑꯗ ꯉꯁꯥꯏꯒꯤ ꯒꯣꯔꯃꯦꯟ, ꯚꯥꯔꯠ ꯁꯔꯀꯥꯔꯒꯤ ꯑꯅꯧꯕ ꯂꯩꯉꯥꯛ ꯍꯥꯏꯇꯥꯔꯦꯀꯣ, ꯁꯤꯁꯤꯅ ꯅ꯭ꯌꯨ ꯑꯦꯖꯨꯀꯦꯁꯟ ꯄꯣꯂꯤꯁꯤꯁꯦ 2020ꯗ ꯑꯦꯟꯐꯣꯔꯁ ꯇꯧꯕ ꯍꯧꯈ꯭ꯔꯦ꯫ ꯑꯗꯣ ꯂꯣꯟꯗꯤ ꯀꯟꯁꯦ ꯁꯤ ꯒꯣꯔꯃꯦꯟꯒꯤ ꯑꯣꯏꯅꯗꯤ ꯑꯩꯈꯣꯏꯒꯤ ꯀ꯭ꯂꯥꯁ 5 ꯐꯥꯎꯗ ꯃꯃꯥꯂꯣꯟꯗ ꯇꯝꯒꯗꯧꯕꯅꯤꯅ ꯍꯥꯏꯕ ꯑꯃꯁꯨ ꯂꯩꯔꯦꯕ꯫ ꯁꯤꯗ ꯑꯃꯁꯨ ꯁꯄ꯭ꯂꯤꯃꯦꯟ ꯑꯣꯏꯅ ꯑꯝꯇ ꯇꯧꯕꯤꯌꯣ꯫ ꯍꯥꯏꯗꯤ ꯃꯤꯌꯥꯝꯁꯤꯅꯗꯤ ꯇꯝꯅꯤꯡꯕꯒꯤ ꯋꯥꯐꯝ ꯑꯃ ꯑꯩꯈꯣꯏꯗ ꯏꯅꯣꯠ ꯑꯃ ꯐꯪꯗ꯭ꯔꯤꯕ꯫ 28,58,794 ꯂꯩꯕ ꯄꯣꯄꯨꯂꯦꯁꯟꯁꯤꯗ ꯃꯃꯥꯂꯣꯟ ꯉꯥꯡꯉꯤꯁꯦ ꯃꯤꯇꯩ ꯄꯥꯡꯒꯜꯅꯦ, ꯃꯤꯇꯩꯅꯦ, ꯂꯣꯏꯅꯦ, ꯑꯟꯗ꯭ꯔꯣ ꯐꯌꯦꯡ ꯁꯦꯛꯃꯥꯏꯁꯤꯡꯁꯤꯅ ꯃꯃꯥꯂꯣꯟ ꯑꯣꯏꯅ ꯉꯥꯡꯉꯤ꯫ ꯑꯗꯨꯒ 34 ꯔꯤꯀꯣꯛꯅꯥꯏꯖ ꯇ꯭ꯔꯥꯏꯕ, ꯍꯥꯏꯗꯤ ꯁꯦꯗꯨꯜ ꯇ꯭ꯔꯥꯏꯕꯁꯦ, ꯅꯣꯟ ꯁꯦꯗꯨꯜ ꯃꯌꯥꯝ ꯑꯃꯁꯨ ꯂꯩꯀꯣ, ꯃꯣꯏꯅꯁꯨ ꯃꯩꯇꯩꯂꯣꯟꯁꯦ ꯑꯩꯈꯣꯏꯒꯤ ꯂꯤꯡ ꯂꯦꯡ ꯐꯥꯎꯅ ꯂꯣꯟ ꯑꯃ ꯑꯣꯏꯅ ꯐꯥꯎꯅꯔꯤꯕ꯫ ꯑꯗꯣ ꯂꯤꯡꯒꯥ ꯐ꯭ꯔꯥꯡꯀꯥ ꯑꯣꯏꯅ ꯑꯗꯣ ꯐꯥꯎꯅ, ꯑꯗꯣ ꯁꯤꯗ ꯑꯩꯈꯣꯏꯅ ꯃꯩꯇꯩꯂꯣꯟꯁꯦ ꯑꯁꯥꯝ ꯒꯣꯚꯔꯟꯃꯦꯟꯠꯅꯗꯤ ꯗꯤꯁꯇ꯭ꯔꯤꯛ ꯃꯔꯤꯁꯤꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯃ ꯑꯣꯏꯅꯗꯤ ꯑꯩꯈꯣꯏꯒꯤ ꯀꯦꯕꯤꯅꯦꯠ ꯑꯦꯄ꯭ꯔꯨꯞ ꯇꯧꯕꯤꯈ꯭ꯔꯦꯀꯣ, ꯑꯦꯛ ꯐꯥꯎꯕ ꯄꯥꯁ ꯇꯧꯗꯅ, ꯁꯦꯛꯁꯟ Bꯗ, 5Bꯗ꯫ ꯑꯗꯣ ꯑꯩꯈꯣꯏꯅ ꯃꯩꯇꯩꯂꯣꯟꯁꯦ ꯁ꯭ꯀꯨꯜꯗ ꯇꯝꯅꯤꯡꯗ꯭ꯔꯤꯁꯦ ꯀꯔꯤꯒꯤꯅꯣ ꯍꯥꯏꯕ, ꯁꯤꯒꯤ ꯃꯇꯥꯡꯁꯤꯗ ꯆꯥꯎꯔꯥꯛꯄ ꯀꯩꯅꯣ ꯑꯝꯇꯪ ꯍꯥꯏꯕꯤꯌꯨ꯫ ꯇꯝꯅꯤꯡꯗ꯭ꯔꯤꯁꯦ ꯑꯗꯨꯝꯇꯪ ꯑꯄꯤꯜ ꯇꯧꯕꯤꯌꯨ꯫ ꯑꯩꯈꯣꯏꯗꯤ ꯃꯨꯊꯠꯄ꯫ ꯑꯩꯈꯣꯏꯅ ꯄꯥꯝꯃꯤꯁꯦ ꯑꯩꯈꯣꯏꯕꯨ ꯔꯤꯀꯣꯛꯅꯥꯏꯖ ꯇꯧꯔꯣ, ꯑꯩ ꯊꯕꯛ ꯁꯨꯡꯇꯧ ꯇꯧꯔꯔꯣꯏ, ꯑꯗꯨꯒ ꯑꯩ ꯇꯣꯂꯣꯞ ꯄꯤꯌꯨ ꯍꯥꯏꯒꯨꯝ ꯖꯥꯠꯅꯤ꯫ ꯑꯩꯒꯤ ꯏꯁꯥꯒꯤ ꯂꯣꯟꯁꯤꯕꯨ ꯑꯩꯅ, ꯑꯣꯔ ꯑꯩꯒꯤ ꯁꯃꯥꯖꯅ, ꯑꯩꯒꯤ ꯀꯝꯃ꯭ꯌꯨꯅꯤꯇꯤꯅ, ꯑꯩꯒꯤ ꯁꯔꯀꯥꯔꯅ, ꯑꯣꯔ ꯑꯩꯈꯣꯏꯒꯤ ꯁꯔꯀꯥꯔꯅ ꯌꯣꯛꯈꯠꯇ꯭ꯔꯗꯤ ꯀꯅꯥꯅ ꯇꯧꯒꯗꯒꯦꯅ? ꯁꯔꯀꯥꯔꯒꯤꯗ ꯐꯔꯦ, 17 ꯀ꯭ꯔꯣꯔ ꯄꯤꯔꯦ, ꯆꯥꯎꯈꯠ ꯊꯧꯔꯥꯡꯗ ꯂꯣꯏꯅ ꯃꯩꯇꯩꯂꯣꯟ ꯑꯣꯔ ꯑꯦꯅꯤ ꯀꯝꯃ꯭ꯌꯨꯅꯤꯇꯤ ꯄꯨꯝꯅꯃꯛ ꯃꯁꯥꯒꯤ ꯂꯣꯟꯁꯦ ꯃꯁꯥꯅ ꯆꯥꯎꯈꯠꯅꯕ ꯍꯣꯠꯅ꯫ ꯑꯍꯥꯟꯕꯗꯗꯤ ꯃꯤ ꯑꯇꯩ ꯁꯥꯒꯩ ꯇꯣꯛꯀꯣ, ꯑꯩꯈꯣꯏ ꯑꯁꯥꯝꯗ ꯑꯉꯥꯡ ꯑꯣꯏꯔꯤꯉꯩꯗ, ꯄꯤꯛꯏꯉꯩꯗ ꯂꯩꯔꯤꯉꯩ ꯇꯥꯟꯖꯥꯗ ꯑꯩꯈꯣꯏ ꯂꯣꯟ ꯑꯍꯨꯝ ꯑꯩꯈꯣꯏ ꯇꯝꯍꯜꯂꯝꯃꯦ ꯀ꯭ꯂꯥꯁ 3 ꯐꯥꯎ꯫ ꯕꯦꯡꯒꯣꯂꯤ ꯅꯝꯅ ꯇꯝꯍꯜꯂꯦ, ꯁꯪꯁꯀ꯭ꯔꯤꯠ ꯇꯝꯍꯜꯂꯦ, ꯍꯤꯟꯗꯤ ꯇꯝꯍꯜꯂꯦ꯫ ꯀ꯭ꯂꯥꯁ 4 ꯇꯝꯕꯗꯒꯤ ꯑꯃꯨꯛꯀ ꯑꯃꯨꯛ ꯕꯦꯡꯒꯣꯂꯤ ꯇꯝꯍꯜꯂꯦ, ꯏꯪꯂꯤꯁ ꯇꯝꯍꯜꯂꯦ, ꯁꯪꯁꯀ꯭ꯔꯤꯠ ꯇꯝꯍꯜꯂꯦ, ꯍꯤꯟꯗꯤꯁꯨ ꯇꯝꯍꯜꯂꯦ꯫ ꯌꯦꯡꯉꯨ ꯇꯧꯔꯤꯁꯦ, ꯑꯩꯈꯣꯏ ꯇꯝꯗꯕ ꯌꯥꯗꯦ ꯍꯥꯏꯗꯅ꯫ ꯑꯣꯖꯥꯗꯨꯅ ꯀꯌꯥꯝ ꯏꯟꯇꯔꯦꯁ ꯂꯩꯅꯣ? ꯑꯣ, ꯑꯗꯨꯇ ꯅꯠꯇꯅ ꯀꯔꯤ ꯀꯧꯕ ꯈꯪꯗꯦꯅ ꯑꯩꯈꯣꯏ ꯈꯨꯠꯀ ꯐꯤ ꯇꯨꯕ ꯈꯣꯠꯄꯒ ꯕꯇꯟꯒ ꯇꯧꯕ, ꯀꯔꯤ ꯀꯣꯔꯁꯅ ꯀꯥꯎꯈ꯭ꯔꯦ, ꯑꯗꯨꯁꯨ ꯑꯩꯈꯣꯏ ꯇꯝꯍꯜꯂꯤ ꯑꯩꯈꯣꯏꯗ꯫ ꯍꯥꯏꯕ ꯑꯔꯊꯗꯤ ꯇꯤꯆꯔ ꯄꯨꯝꯅꯃꯛ ꯒꯚꯔꯟꯃꯦꯟꯠꯅ ꯄꯩꯁꯥ ꯁꯦꯡꯁꯟ ꯇꯧꯔꯦ, ꯗꯤꯄꯥꯔꯠꯃꯦꯟꯠꯒ ꯇꯤꯆꯔꯒ ꯄꯨꯝꯅꯃꯛꯇ ꯃꯁꯦ ꯗꯥꯏꯇ ꯂꯧꯔꯒ ꯑꯩꯉꯣꯟꯗ ꯄꯤꯔꯤꯕ ꯑꯦꯁꯥꯏꯟꯃꯦꯟꯠ ꯑꯁꯦ, ꯃꯁꯦ ꯑꯩꯉꯣꯟꯗ ꯑꯦꯅꯤ ꯑꯦꯁꯥꯏꯟꯃꯦꯟꯠ ꯑꯃ ꯄꯤꯕꯁꯦ ꯃꯁꯦ ꯐꯨꯜꯐꯤꯜ ꯑꯣꯏꯍꯟꯗꯕ ꯌꯥꯗꯦ꯫ ꯃꯅꯤꯄꯨꯔꯤ ꯂꯣꯟꯗ ꯇꯤꯆꯔ ꯑꯣꯏꯔꯗꯤ, ꯑꯁ, ꯑꯩꯁꯦ ꯌꯥꯝꯅ ꯆꯥꯎꯊꯈ꯭ꯔ ꯃꯥꯜꯂꯦꯗ꯫ ꯑꯗꯨꯝꯗꯤ ꯀꯧꯕꯤꯒꯅꯨ, ꯑꯗꯨꯝ ꯇꯣꯂꯣꯞꯇꯤ ꯌꯥꯝꯅ ꯍꯥꯏ ꯁ꯭ꯀꯦꯜꯗ ꯐꯪꯉꯤꯕꯅꯤ꯫ You are a Manipuri departmentꯀꯤ ꯇꯤꯆꯔꯁꯅꯤ꯫ In what way you are inferior? ꯏꯁꯥꯒꯤ ꯂꯣꯟ ꯇꯝꯕ ꯐꯪꯗꯅ ꯑꯩꯈꯣꯏꯅ ꯀꯞꯄꯤ, ꯑꯩꯈꯣꯏꯅ ꯉꯥꯡꯕꯗ ꯃꯌꯦꯛ, ꯑꯩꯈꯣꯏ ꯂꯣꯟꯁꯦ ꯁꯨꯗꯅ ꯑꯩꯈꯣꯏꯅ ꯅꯤꯡ ꯊꯨꯡꯗꯅ ꯑꯩꯈꯣꯏꯅ ꯀꯞꯄꯤ꯫ ꯏꯁꯥꯒꯤ ꯂꯣꯟ ꯇꯝꯕꯗ ꯍꯔꯥꯎꯒꯗꯕꯅꯤ, ꯄꯣꯡꯒꯗꯕꯅꯤ꯫ ꯒꯚꯔꯟꯃꯦꯟꯠꯁꯨ ꯇꯥꯏꯝ ꯇꯨ ꯇꯥꯏꯝ ꯃꯁꯤꯒꯤ ꯄꯔꯐꯣꯔꯃꯦꯟꯁ ꯀꯔꯤꯅꯣ, what is the outcome ꯍꯥꯏꯕꯁꯤ ꯂꯩꯉꯥꯛꯀꯤ ꯃꯀꯣꯛ ꯑꯣꯔ ꯂꯩꯉꯥꯛꯅ ꯃꯁꯤ ꯑꯉꯛꯄ, ꯃꯁꯤ ꯆꯠꯅ ꯄꯊꯥꯞꯁꯦ ꯃꯁꯤ ꯐꯖꯅ ꯃꯈꯣꯏꯅ ꯇꯝꯕꯤꯒꯗꯕꯅꯤ꯫ ꯑꯩꯒꯤ ꯂꯣꯟ ꯍꯤꯡꯒꯠꯅꯕ ꯍꯣꯠꯅꯕꯁꯦ ꯅꯥꯒꯥꯅ ꯂꯥꯛꯑ ꯇꯝꯒꯗꯕ, ꯇꯝꯗꯕꯁꯨ ꯌꯥꯏ꯫ ꯑꯩꯈꯣꯏꯗꯤ ꯑꯩꯈꯣꯏ ꯍꯤꯡꯒꯠꯇꯕ ꯌꯥꯗꯦ꯫ ꯅꯥꯒꯥꯁꯨ ꯃꯥꯒꯤ ꯂꯣꯟ ꯃꯁꯥꯅ ꯊꯥꯖꯅꯤ, ꯃꯁꯥꯅ ꯆꯥꯎꯈꯠ, ꯃꯗꯨꯁꯨ ꯑꯩꯈꯣꯏꯅ ꯃꯇꯦꯡ ꯇꯧꯁꯤ꯫ ꯑꯗꯨ ꯑꯩꯈꯣꯏꯒꯤꯗꯤ ꯃꯁꯤ ꯃꯌꯥꯝꯅ ꯁꯛꯈꯪꯉꯕ ꯑꯞꯋꯥꯔꯗ ꯂꯤꯁꯤꯡ ꯀꯌꯥ ꯀꯌꯥꯗꯒꯤ ꯇꯧꯅ ꯂꯥꯛꯑꯕꯁꯤ ꯃꯨꯊꯠꯄ ꯇꯥꯔꯕꯗꯤ ꯑꯩꯈꯣꯏꯅ ꯃꯨꯊꯠꯀꯅꯤ꯫ ꯍꯧꯖꯤꯛ ꯑꯦꯁꯣꯁꯤꯌꯦꯠ ꯂꯦꯡꯒ꯭ꯋꯦꯖꯁꯦ ꯑꯁꯥꯝꯗ ꯄꯤꯔꯦ, ꯌꯥꯝ ꯍꯔꯥꯎꯏ ꯈꯣꯠꯂꯤ꯫ ꯀꯗꯥꯏꯐꯥꯎ ꯃꯁꯤ ꯐꯣꯂꯣ ꯑꯞ ꯑꯦꯛꯁꯟ, ꯃꯁꯤ ꯃꯌꯥꯝꯅ ꯑꯩꯈꯣꯏꯅ ꯇꯝꯒꯗꯒꯦ? ꯃꯁꯤ ꯃꯤꯇꯩꯔꯣꯟ ꯑꯣꯖꯥ ꯑꯩꯈꯣꯏꯗꯤ ꯏꯀꯥꯏꯔꯒ ꯇꯨꯃꯤꯟꯅꯒ ꯐꯝꯕ, ꯅꯣꯗ ꯇꯧꯕꯤꯒꯅꯨ꯫ ꯃꯤꯇꯩꯔꯣꯟ ꯑꯣꯖꯥ ꯑꯣꯏꯔꯦ ꯁꯤ ꯑꯗꯨꯝꯗꯤ ꯃꯥꯏ ꯄꯥꯛꯅ ꯇꯧꯅ ꯁꯨꯠ ꯇꯥꯏ ꯁꯦꯠꯂꯒ ꯐꯖꯅ ꯐꯩꯖꯣꯝ ꯐꯨꯔꯤꯠ ꯁꯦꯠꯂꯒ ꯂꯦꯝꯅ ꯇꯧꯔ ꯃꯃꯥꯡꯗꯒ ꯐꯝꯅꯕ ꯍꯣꯠꯅꯒꯗꯕꯅꯤ꯫ ꯏꯪꯂꯤꯁ ꯉꯥꯡꯕ ꯑꯣꯖꯥꯗꯨ ꯉꯥꯛꯇ ꯃꯃꯥꯡꯗ ꯐꯝꯅꯕ ꯇꯥꯗꯗꯨꯗ ꯂꯥꯜꯂꯦ꯫ ꯑꯩꯈꯣꯏ ꯁꯃꯥꯖ ꯑꯩꯈꯣꯏꯅ ꯈꯜꯂꯤꯕꯅꯤ, ꯏꯪꯂꯤꯁ ꯁ꯭ꯀꯨꯜ ꯏꯆꯥ ꯇꯝꯍꯧꯗ꯭ꯔꯕꯗꯤ ꯁꯃꯥꯖꯇ ꯀꯔꯝꯍꯥꯏꯅ ꯄꯨꯊꯣꯛꯀꯅꯤ? ꯑꯩꯈꯣꯏꯅ ꯗꯥꯗꯤ ꯃꯃꯤ ꯀꯧꯁꯤꯗ ꯑꯩꯈꯣꯏꯒ ꯑꯗꯨꯅ ꯃꯔꯛꯇ ꯑꯩ ꯋꯥꯐꯝꯁꯨ ꯊꯝꯍꯧꯒꯦ꯫ ꯑꯗꯨꯅ ꯉꯁꯥꯏꯒꯤ ꯁꯤꯖꯤꯟꯅꯕꯒꯤ ꯆꯥꯡꯗ ꯌꯣꯟꯕꯗ 2009ꯒꯤ ꯑꯦꯄ꯭ꯔꯤꯜ 10 ꯑꯩꯈꯣꯏ ꯀꯩꯅꯣꯁꯤꯗ, ꯃꯅꯤꯄꯨꯔꯤ ꯂꯣꯟꯁꯦ ꯑꯦꯟꯗꯦꯟꯖꯔ ꯑꯣꯏꯔꯦ, ꯌꯨꯅꯦꯁꯀꯣ ꯂꯥꯎꯊꯣꯛꯈ꯭ꯔꯦ꯫ ꯑꯩꯈꯣꯏꯅ ꯃꯤꯗ ꯏꯪꯂꯤꯁꯁꯤꯅ ꯑꯩꯈꯣꯏꯅ ꯅꯝꯐꯨꯗ, ꯑꯩꯈꯣꯏꯅ ꯏꯪꯂꯤꯁ ꯀꯥꯡꯕꯨꯁꯤꯅ ꯕ꯭ꯔꯤꯇꯤꯁꯅ ꯂꯥꯛꯑꯒ ꯑꯩꯈꯣꯏꯗ ꯅꯝꯐꯨꯗ ꯇꯧꯍꯟꯕ ꯅꯠꯇꯦ꯫ 960ꯁꯦ ꯍꯛꯊꯦꯡꯅꯅ ꯑꯩꯈꯣꯏꯅ ꯂꯧꯔꯨꯔꯦꯕ꯫ ꯁꯤꯒꯤ ꯁꯤꯗꯩꯗ ꯏꯇꯣꯟ ꯏꯕꯨꯡꯉꯣꯗ ꯑꯩꯅ ꯍꯪꯒꯠꯆꯅꯤꯡꯉꯤꯁꯦ, ꯂꯣꯟꯁꯤꯡꯁꯤ ꯃꯤꯗꯨꯅ ꯑꯩꯈꯣꯏꯗ ꯅꯝꯐꯨꯗ ꯏꯝꯄꯣꯁ ꯇꯧꯔꯒ ꯂꯣꯟꯗꯣ ꯉꯥꯡꯉꯨ ꯍꯥꯏꯕꯗꯤ ꯅꯠꯇꯦꯕ꯫ 960ꯁꯦ ꯍꯛꯊꯦꯡꯅꯅ ꯂꯣꯟ ꯑꯃ ꯄꯨꯕ ꯃꯇꯝꯗ ꯍꯛꯊꯦꯡꯅꯅ ꯄꯨꯏ ꯍꯥꯏꯀꯣ꯫ ꯍꯛꯊꯦꯡꯅꯅ ꯄꯨꯕ ꯑꯃꯅ ꯑꯩꯈꯣꯏꯅ ꯍꯛꯊꯦꯡꯅꯅ ꯑꯩꯈꯣꯏꯒꯤ ꯏꯪꯂꯤꯁꯀꯤ ꯋꯥꯍꯩ 960ꯁꯦ ꯑꯩꯈꯣꯏꯅ ꯌꯥꯅꯤꯡꯅ ꯂꯧꯁꯜꯂꯨꯔꯦ ꯍꯥꯏꯕꯀꯣ꯫ ꯑꯗꯣ ꯉꯁꯥꯏꯒꯤ ꯂꯣꯟ ꯀꯟꯅꯕꯒꯤ ꯃꯇꯥꯡ ꯑꯃ ꯉꯁꯥꯏꯒꯤ ꯑꯁꯥꯝ ꯒꯣꯔꯃꯦꯟꯅꯗꯤ ꯂꯧꯈꯠꯂꯦ꯫ ꯁꯤꯗꯩꯗ ꯑꯩꯈꯣꯏꯒꯤ ꯂꯣꯏꯁꯤꯜꯂꯛꯄꯒꯤ ꯑꯣꯏꯅ ꯑꯄꯤꯜꯁꯦ ꯁꯤꯝꯇꯪ ꯊꯝꯕꯤꯌꯣ ꯑꯗꯨ꯫ ꯑꯣ, ꯃꯁꯤꯕꯨꯔꯣ? ꯍꯥꯏꯗꯤ ꯃꯤꯅꯗꯤ ꯏꯝꯄꯣꯁ ꯇꯧꯔꯛꯄꯗꯤ ꯅꯠꯇꯦ꯫ ꯅꯠꯇꯦ, ꯅꯠꯇꯦ, ꯅꯠꯇꯦ꯫ ꯁꯝꯅ ꯍꯥꯏꯔꯒ, ꯑꯩꯒꯤ ꯏꯃꯥ ꯑꯩꯅ ꯂꯨꯅ ꯇꯧꯕ ꯇꯥꯏ꯫ ꯑꯩꯒꯤ ꯏꯃꯥꯕꯨ ꯅꯨꯡꯁꯤꯕꯤꯌꯨ꯫ ꯂꯣꯟ ꯍꯥꯏꯕꯁꯦ ꯑꯩꯒꯤ ꯏꯃꯥꯅꯤ꯫ ꯏꯔꯩꯄꯥꯛ ꯍꯥꯏꯁꯦ ꯑꯩꯒꯤ ꯏꯃꯥꯅꯤ꯫ ꯑꯗꯨꯅ ꯑꯩꯒꯤ ꯏꯃꯥꯕꯨ, ꯂꯣꯟꯁꯦ ꯑꯩꯒꯤ ꯏꯃꯥ, ꯏꯁꯥꯒꯤ ꯂꯣꯟꯁꯦ ꯏꯁꯥꯅ ꯉꯥꯡꯕꯗ ꯍꯪꯒꯣꯏꯔꯗꯤ ꯅꯪ ꯃꯩꯇꯩ ꯅꯠꯇꯦ, ꯅꯪ ꯃꯗꯤ ꯄꯥꯔꯇꯤꯀꯨꯂꯔ ꯀꯝꯃꯨꯅꯤꯇꯤ ꯅꯠꯇꯦ꯫ ꯌꯥꯔꯤꯕꯃꯈꯩ ꯏꯁꯥꯒꯤ ꯂꯣꯟꯁꯤꯅ ꯉꯥꯡꯒꯗꯕꯅꯤ꯫ ꯉꯁꯤ ꯕꯦꯡꯒꯣꯂꯤꯗꯒꯤ ꯇꯝꯁꯤ, ꯉꯁꯤ ꯍꯤꯟꯗꯤꯗꯒꯤ ꯇꯝꯁꯤ, ꯉꯁꯤ ꯑꯩꯈꯣꯏ ꯃꯂꯥꯂꯤꯗꯒꯤ ꯇꯝꯁꯤ꯫ ꯃꯂꯥꯂꯤꯁꯦ ꯏꯪꯂꯤꯁ ꯑꯥꯎꯠ ꯑꯦꯟ ꯑꯥꯎꯠ ꯉꯥꯡꯕ, ꯑꯗꯨ ꯃꯁꯥꯅ ꯃꯂꯥꯂꯤꯗꯤ ꯂꯣꯏꯅ ꯃꯁꯥꯒꯤ ꯂꯣꯟꯁꯦ ꯉꯥꯡꯅꯕ, ꯏꯁꯥꯒꯤ ꯂꯣꯟꯁꯦ ꯏꯁꯥꯅ ꯊꯥꯡꯒꯠꯇ꯭ꯔꯕꯗꯤ ꯀꯅꯥꯅ ꯂꯥ ꯇꯧꯒꯗꯒꯦꯅꯦ? ꯑꯗꯨꯅ ꯏꯚꯟ ꯌꯦꯡꯕꯤꯌꯨ, ꯕ꯭ꯔꯤꯇꯤꯁ ꯃꯅꯤꯄꯨꯔꯗ ꯂꯩꯔꯝꯃꯤ꯫ ꯕ꯭ꯔꯤꯇꯤꯁ ꯃꯤꯒꯤ ꯍꯣꯜ ꯋꯥꯔꯜ ꯀꯟꯀ꯭ꯋꯥꯔ ꯇꯧꯔ ꯂꯥꯛꯏ ꯕ꯭ꯔꯤꯇꯤꯁꯇꯣ꯫ ꯃꯤꯇꯩꯔꯣꯟ ꯇꯝꯃꯤꯁꯦ ꯀꯔꯤꯒꯤꯗꯃꯛꯇꯅꯣ? ꯃꯤꯇꯩꯔꯣꯟ ꯉꯥꯡꯕ ꯕ꯭ꯔꯤꯇꯤꯁ ꯂꯩꯔꯝꯃꯤ꯫ ꯑꯗ ꯑꯩꯈꯣꯏꯒꯤ, ꯑꯗ ꯀꯩꯅꯣꯒꯤ ꯑꯩꯈꯣꯏꯒꯤ ꯃꯥꯏ ꯙꯔꯃ ꯁꯟꯗꯣꯛꯄ ꯂꯥꯛꯄ ꯈꯣꯠꯄ ꯂꯥꯛꯈꯤꯕ ꯃꯅꯥꯛꯇ ꯑꯂꯤꯄꯨꯔ ꯀꯥꯏꯅ ꯃꯐꯝ ꯂꯩꯌꯦ꯫ ꯑꯂꯤꯄꯨꯔꯗ ꯂꯩꯕ ꯃꯣꯏꯒꯤ ꯗꯣꯛꯇꯔ ꯀ ꯕ꯭ꯔꯤꯇꯤꯁ ꯂꯥꯛꯏ꯫ ꯃꯣꯏꯁꯨ ꯂꯥꯛꯑꯒꯅꯦ, ꯃꯤꯇꯩꯔꯣꯟꯅ ꯃꯣꯏꯅ ꯉꯥꯡꯉꯤ꯫ ꯃꯣꯏꯅ ꯃꯤꯇꯩꯔꯣꯟꯅ ꯉꯥꯡꯉꯤ꯫ ꯀꯌꯥꯝ ꯐꯖꯅ ꯃꯤꯇꯩꯔꯣꯟꯅ ꯉꯥꯡꯉꯤ꯫ ꯃꯤꯅ ꯂꯥꯛꯑꯒ ꯑꯩꯈꯣꯏ ꯂꯣꯟꯁꯦ ꯉꯥꯡꯕꯤ꯫ ꯑꯗꯨꯅ ꯑꯩꯈꯣꯏꯅ ꯏꯁꯥꯒꯤ ꯂꯣꯟꯁꯦ ꯏꯁꯥꯅ ꯑꯩꯈꯣꯏꯅ ꯉꯥꯡꯗ꯭ꯔꯕꯗꯤ ꯑꯩꯒꯤ ꯏꯃꯥꯕꯨ ꯑꯩꯈꯣꯏꯅ ꯈꯣꯡꯄꯥꯛꯅ ꯅꯦꯠꯊꯔꯒ ꯊꯝꯕꯒꯨꯝ ꯇꯧꯏ꯫ ꯑꯗꯨꯗꯤ ꯃꯁꯤ ꯃꯔꯥꯟꯁꯦ ꯀꯅꯥꯅꯣ? ꯑꯩꯈꯣꯏꯗꯤ ꯏꯔꯥꯟꯅꯤ꯫ ꯂꯩꯉꯥꯛꯇ ꯇꯥꯏꯅꯕ ꯌꯥꯗꯦ꯫ ꯂꯩꯉꯥꯛꯁꯨ ꯈꯔ ꯆꯦꯛꯁꯤꯟꯕꯤꯕꯗꯤ ꯐꯩ꯫ ꯑꯗꯨꯅ ꯆꯥꯎꯈꯠꯅꯕ ꯊꯧꯔꯥꯡ ꯄꯨꯝꯅꯃꯛꯁꯦ ꯁꯃꯥꯖ ꯄꯨꯝꯅꯃꯛ ꯂꯣꯏꯅ ꯃꯁꯤ ꯏꯟꯚꯣꯜꯚ ꯇꯧꯐꯝ ꯊꯣꯛꯏ ꯍꯥꯏꯕꯁꯦ ꯑꯩ ꯑꯍꯥꯟꯕ ꯊꯝꯖꯒꯦ꯫ ꯍꯣꯏ꯫ ꯑꯩꯈꯣꯏ ꯁꯤꯗ ꯑꯃꯨꯛ ꯂꯥꯛꯀꯗꯣꯏꯁꯤ ꯑꯩꯈꯣꯏꯅ ꯍꯤꯟꯗꯨꯁꯇꯥꯟ ꯇꯥꯏꯝꯁꯇ ꯌꯥꯝꯅ ꯁꯨꯃꯥꯏꯅ ꯐꯣꯡꯉꯤ, "The bill seeks to amend the Assam Official Language Act 1960", ꯌꯥꯝ ꯂꯤꯔꯕ ꯕꯤꯜꯅꯤꯀꯣ, "by inserting a new section 5B, which will provide for the recognition of Manipuri language as an official language in four district, Cachar, Karimganj, Hailakandi, Hojai. Late night cabinet meeting was in the interest of protecting, preserving and promoting the cultural, social, linguistic identity and the heritage of the Manipuri people living in Assam" ꯍꯥꯏꯅ ꯇꯝꯃꯦ꯫ ꯑꯩꯈꯣꯏꯅ ꯅꯩꯅꯔꯤꯁꯦ Manipur language in Assam ꯍꯥꯏꯕꯅꯤ꯫ ꯇꯥꯃꯣ, ꯁꯤꯒꯤ ꯃꯇꯥꯡꯁꯤꯗ ꯄꯤꯔꯤꯕ ꯌꯥꯝ ꯍꯤꯟꯗꯨꯁꯇꯥꯟ ꯇꯥꯏꯝꯁ ꯌꯥꯝꯅ ꯐꯖꯕ ꯃꯑꯣꯡꯗ ꯁꯨꯃꯥꯏꯅ ꯑꯩꯈꯣꯏꯒꯤ ꯍꯤꯃꯟꯇ ꯕꯤꯁ꯭ꯋꯥ ꯁꯔꯃꯅ ꯌꯥꯝꯅ ꯏꯔꯥꯏ ꯂꯥꯏꯅ ꯄꯨꯊꯣꯔꯛꯇꯕ ꯕꯤꯜ ꯑꯃ ꯑꯣꯏꯅ ꯌꯥꯝꯅ ꯄꯥꯝꯖꯅ, ꯌꯥꯝꯅ ꯅꯨꯡꯁꯤꯅ ꯆꯥꯎꯈꯣꯟ ꯅꯥꯎꯈꯣꯟꯕꯗꯣ ꯉꯁꯥꯏ ꯇꯥꯃꯣꯅꯁꯨ ꯄꯟꯕꯤꯈ꯭ꯔꯦ꯫ 1930ꯗ ꯂꯥꯏꯅꯤꯡ ꯅꯥꯎꯔꯤꯌꯥ ꯐꯨꯂꯣ ꯂꯥꯏꯃꯛ ꯅꯠꯇ꯭ꯔꯒꯁꯨ ꯃꯥꯅ ꯑꯍꯥꯟꯕ ꯑꯣꯏꯅ ꯃꯅꯤꯄꯨꯔꯤ ꯂꯣꯟ ꯏꯃꯥ ꯂꯣꯟꯗ ꯉꯥꯡꯖꯒꯦ ꯁꯤ ꯃꯥꯅ ꯃꯨꯚꯃꯦꯟ ꯍꯧꯔꯛꯏꯁꯤ, ꯏꯚꯟ ꯑꯄꯣꯛ ꯃꯔꯨꯞ 1930ꯗ ꯂꯤꯡꯈꯠꯂꯤꯅꯤ꯫ Joint Stock Company Government of British Indiaꯗ ꯃꯇꯝꯗꯨꯒꯤ ꯔꯦꯖꯤꯁꯇ꯭ꯔꯥꯔꯁꯦ ꯀꯩꯅꯣꯗ ꯂꯩꯔꯝꯃꯤ, ꯁꯤꯂꯣꯡꯗ ꯔꯦꯖꯤꯁꯇ꯭ꯔꯥꯔ ꯇꯧꯔꯛꯄ ꯑꯗꯨꯒꯨꯝꯕ ꯑꯣꯔꯒꯅꯥꯏꯖꯦꯁꯟ ꯑꯃꯁꯨ ꯃꯣꯏꯅ ꯂꯣꯟꯁꯦ ꯆꯥꯎꯈꯠꯅꯕ, ꯏꯌꯦꯛ ꯆꯥꯎꯈꯠꯅꯕ ꯍꯣꯠꯅꯩ꯫ ꯑꯗꯣ ꯁꯤꯒꯤ ꯑꯣꯏꯕ ꯃꯇꯥꯡꯁꯤꯗ ꯉꯁꯥꯏꯒꯤ ꯍꯤꯁꯇꯣꯔꯤꯛ ꯃꯨꯚꯃꯦꯟ ꯑꯃꯈꯛ ꯑꯁꯥꯝ ꯒꯣꯚꯔꯟꯃꯦꯟꯠ ꯉꯁꯥꯏ ꯇꯝꯕꯤꯈꯤꯕꯗꯣ, ꯁꯤꯒꯤ ꯃꯇꯥꯡꯗ ꯇꯥꯃꯣꯅ ꯑꯣꯏꯕ ꯑꯄꯤꯜ ꯑꯃꯈꯛꯁꯦ ꯃꯤꯌꯥꯝꯁꯤꯗ ꯃꯁꯤ ꯀꯔꯤꯅꯣ ꯍꯥꯏꯕꯗꯣ ꯑꯃꯨꯛꯇꯪ ꯆꯥꯎꯔꯥꯛꯅ ꯊꯝꯕꯤꯌꯣ꯫ ꯍꯧꯖꯤꯛ ꯃꯃꯥꯡꯉꯩꯗꯒꯤ ꯍꯧꯅ ꯃꯩꯇꯩ ꯃꯅꯤꯄꯨꯔꯤ ꯑꯍꯜ ꯂꯃꯟꯁꯤꯡꯅ ꯏꯒꯤ ꯗꯥꯟ ꯐꯥꯎꯕ ꯌꯥꯎꯅ ꯇꯧꯔꯛꯑꯒ ꯋꯥꯅ ꯍꯣꯠꯅꯖꯔꯛꯄꯗ ꯍꯧꯖꯤꯛ ꯁ꯭ꯇꯦꯖꯁꯤ ꯌꯧꯔꯛꯑꯦ꯫ ꯌꯧꯔꯛꯄꯁꯤꯗ ꯄꯟꯗꯨꯡꯗꯤ ꯌꯥꯝ ꯋꯥꯠꯂꯤ꯫ ꯍꯧꯖꯤꯛ ꯗꯤꯁꯇ꯭ꯔꯤꯛ ꯃꯔꯤꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏ ꯍꯥꯏꯕꯒꯤ ꯋꯥꯅꯤ꯫ ꯃꯅꯤꯄꯨꯔꯤ ꯃꯦꯗꯤꯌꯝ ꯁ꯭ꯀꯨꯜ ꯂꯩꯕ ꯂꯤꯡꯕ ꯌꯥꯕ ꯃꯐꯝ ꯑꯁꯥꯝꯗ ꯍꯧꯖꯤꯛ ꯒꯣꯂꯥꯘꯥꯠ ꯗꯤꯁꯇ꯭ꯔꯤꯛ ꯍꯦꯟꯗꯣꯛꯅ ꯌꯥꯕ ꯃꯐꯝ ꯂꯩꯔꯕꯅꯤ꯫ ꯀꯥꯔꯕꯤ ꯑꯪꯂꯣꯡꯒꯤ ꯃꯅꯨꯡꯗ ꯂꯩꯔꯕꯅꯤ꯫ ꯑꯗꯨꯗꯒꯤ ꯁꯤ ꯒꯨꯋꯥꯍꯥꯇꯤꯃꯛ, ꯍꯧꯖꯤꯛ ꯒꯨꯋꯥꯍꯥꯇꯤꯗ ꯃꯤꯁꯤ ꯌꯥꯝꯅ ꯂꯩꯔꯕꯅꯤ, ꯃꯅꯤꯄꯨꯔꯤ ꯂꯣꯟ ꯆꯥꯎꯈꯠꯅꯅꯕ ꯇꯧꯕ ꯌꯥꯕ ꯈꯣꯡꯊꯥꯡꯁꯦ꯫ ꯑꯗꯨꯅ ꯃꯅꯤꯄꯨꯔꯤ ꯂꯣꯟ ꯆꯥꯎꯈꯠꯅꯕ ꯍꯥꯏꯁꯦ ꯑꯩꯈꯣꯏꯅ ꯍꯣꯠꯅꯖꯒꯗꯕꯅꯤ꯫ ꯑꯩꯈꯣꯏꯒꯤ ꯃꯅꯤꯄꯨꯔ ꯌꯨꯅꯤꯚꯔꯁꯤꯇꯤꯗ ꯂꯤꯡꯒ꯭ꯋꯤꯁꯇꯤꯛꯁ ꯗꯤꯄꯥꯔꯠꯃꯦꯟ ꯂꯩ, ꯃꯅꯤꯄꯨꯔꯤ꯫ ꯃꯣꯏꯅ ꯃꯅꯤꯄꯨꯔꯤ ꯂꯧꯕꯁꯤꯡꯅ ꯑꯗꯨ ꯑꯗꯥ ꯂꯨꯝꯅ ꯌꯥꯡꯕ ꯍꯥꯏꯅ ꯇꯧ ꯂꯩꯔꯦ꯫ ꯃꯁꯦ ꯍꯧꯔꯛꯏꯕ ꯃꯤꯔꯣꯜꯗ ꯈꯪꯍꯟꯕ ꯑꯃ ꯆꯪꯉꯦꯕ꯫ ꯈꯪꯍꯟꯗꯕ ꯇꯥꯔꯗꯤ ꯍꯧꯖꯤꯛ ꯑꯩꯈꯣꯏ ꯈꯨꯗꯝ ꯑꯣꯏꯅ ꯃꯌꯥꯝ ꯑꯃ ꯍꯥꯏꯕ ꯌꯥꯏ, ꯄꯟꯖꯔꯔꯣꯏ, ꯏꯂꯦꯛꯇ꯭ꯔꯣꯅꯤꯛ ꯃꯤꯗꯤꯌꯥꯁꯤꯡꯗ ꯃꯤ ꯑꯃ ꯃꯥꯡꯈ꯭ꯔꯦ ꯍꯥꯏꯁꯤ ꯀꯩꯅꯣ, ꯇꯥꯃꯣ? ꯍꯥ? ꯃꯥꯡꯕ, ꯃꯥꯡꯕ ꯀ ꯍꯥꯏꯕꯁꯦ ꯃꯣꯏ ꯈꯪꯄꯣꯠꯇꯦꯕ꯫ ꯇꯣꯅꯦꯜꯅꯤ ꯀ ꯍꯥꯏꯁꯦ ꯑꯩꯈꯣꯏ ꯃꯁꯤ ꯇꯝꯗ꯭ꯔꯒꯗꯤ ꯂꯣꯟ ꯁꯤꯗꯔꯛꯄꯁꯤ ꯁꯤꯅꯤꯅ꯫ ꯍꯥ? ꯃꯩꯔꯥ ꯄꯥꯏꯕꯤꯁꯤꯡꯅ ꯍꯥꯏꯇꯥꯔꯒꯗꯤ ꯋꯥꯃꯤꯀꯣ꯫ ꯑꯗꯨ ꯁꯤꯒꯨꯝꯕꯁꯤ, ꯁꯤꯅꯤ ꯃꯥꯡꯁꯤꯜꯂꯛꯄꯒꯤꯁꯦ꯫ ꯃꯁꯤ ꯃꯅꯤꯄꯨꯔꯗ ꯍꯣꯠꯅꯒꯗꯧꯅꯤ, ꯑꯁꯥꯝꯗꯗꯤ ꯍꯣꯠꯅꯕꯤꯔꯤ, ꯍꯣꯠꯅꯗꯅꯁꯨ ꯂꯩꯔꯤ꯫ ꯑꯗꯣ ꯍꯣꯠꯅꯕꯤꯒꯗꯕꯁꯨ ꯌꯥꯝ ꯋꯥꯠꯂꯤ꯫ ꯑꯗꯣ ꯃꯔꯨ ꯑꯣꯏꯅ ꯑꯩꯈꯣꯏꯒꯤ ꯑꯁꯥꯝꯗ ꯃꯅꯤꯄꯨꯔꯤ ꯂꯣꯜꯕꯨ ꯗꯤꯁꯇ꯭ꯔꯤꯛ ꯃꯔꯤꯗ ꯑꯩꯈꯣꯏꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯇꯧꯔꯛꯄ ꯆꯍꯤꯁꯤꯗ ꯑꯃꯨꯛꯀ ꯍꯦꯟꯅ ꯏꯅꯣꯠ ꯍꯥꯞꯄ ꯑꯣꯏꯅ ꯃꯅꯤꯄꯨꯔꯗ ꯂꯩꯔꯤꯕ ꯑꯩꯈꯣꯏ ꯃꯌꯥꯝꯅ ꯈꯣꯔꯤꯂꯣꯜꯕꯨ ꯅꯨꯡꯁꯤꯕ, ꯂꯣꯜꯕꯨ ꯅꯨꯡꯁꯤꯕꯁꯤꯡꯅ ꯇꯧꯕꯒꯤꯗꯤ ꯑꯩꯈꯣꯏꯒꯤ ꯁꯔꯀꯥꯔꯁꯤ ꯁꯥꯏꯠꯇꯒꯤ ꯈꯣꯔꯤꯂꯣꯜꯒꯤ ꯚꯦꯂꯨꯒꯁꯦ ꯑꯩꯈꯣꯏ ꯃꯅꯤꯄꯨꯔꯗ ꯉꯁꯤ ꯐꯥꯎꯕ ꯂꯩꯔꯤꯕ ꯁꯔꯀꯥꯔꯁꯤꯅ ꯂꯤꯇꯔꯦꯆꯔ ꯍꯥꯏꯁꯦ ꯈꯨꯟꯅꯥꯏ ꯑꯃꯗ, ꯖꯥꯇꯤ ꯑꯃꯗ ꯀꯌꯥꯃꯨꯛ ꯌꯥꯝꯅ ꯏꯝꯄꯣꯔꯇꯦꯟ ꯑꯣꯏꯒꯦꯒꯁꯦ ꯉꯁꯤ ꯐꯥꯎꯗ ꯃꯁꯤꯃꯗꯤ ꯈꯪꯉꯤ ꯍꯥꯏꯕ ꯁꯔꯀꯥꯔꯒꯤ ꯀꯩꯅꯣ ꯋꯥꯔꯤ ꯑꯩꯈꯣꯏ ꯇꯥꯖꯗ꯭ꯔꯤ, ꯉꯁꯤꯁꯨ ꯇꯥꯗ꯭ꯔꯤ꯫ ꯑꯗꯨꯅꯤ, ꯑꯗꯨꯅ ꯑꯩꯈꯣꯏ ꯌꯥꯝꯅ ꯍꯣꯠꯅꯕ ꯇꯥꯏ, ꯁꯔꯀꯥꯔꯕꯨꯁꯨ ꯃꯃꯤꯠ ꯄꯥꯡꯍꯟꯕ ꯇꯥꯏ꯫ ꯉꯜꯂꯤꯉꯩ ꯃꯇꯝꯗꯗꯤ ꯑꯩꯈꯣꯏꯅ ꯑꯉꯥꯡ ꯑꯣꯏꯔꯤꯉꯩ ꯃꯇꯝ ꯍꯥꯏꯇꯥꯔꯦ, ꯖꯤ.ꯁꯤ. ꯇꯣꯡꯕ꯭ꯔꯥꯒꯤ ꯋꯥꯔꯤꯁꯦ ꯇꯥꯔꯀꯥꯟꯗ ꯑꯩꯈꯣꯏꯅ ꯑꯅꯧꯕ ꯂꯦꯁꯟ ꯑꯃꯈꯛ ꯁꯥꯍꯤꯇ꯭ꯌꯁꯤꯅ ꯀꯌꯥꯝ ꯆꯥꯎꯈꯠꯀꯦꯗ, ꯍꯧꯖꯤꯛ ꯐꯥꯎꯕꯗ ꯑꯩꯈꯣꯏꯅ ꯖꯤ.ꯁꯤ. ꯇꯣꯡꯕ꯭ꯔꯥ ꯂꯥꯛꯑꯒꯗꯤ ꯃꯅꯤꯄꯨꯔ ꯈꯨꯟꯅꯥꯏꯁꯤ ꯉꯕꯣꯡ ꯈꯥꯎꯒꯤ ꯋꯥꯔꯤꯗꯨꯒ ꯇꯧꯔꯤꯕ ꯅꯤꯡꯊꯧ ꯑꯣꯏꯕꯤꯅꯕ ꯂꯩꯇ ꯅꯨꯡ ꯐꯥꯎꯕ ꯃꯥꯡꯈꯤꯕ ꯋꯥꯔꯤꯁꯤꯅ ꯑꯩꯈꯣꯏꯗ ꯋꯥꯈꯜ, ꯍꯧꯖꯤꯛꯇꯤ ꯃꯣꯏꯒꯤ ꯋꯥꯔꯤ ꯐꯥꯎꯕ ꯇꯥꯈꯤꯗ꯭ꯔꯦꯕ꯫ ꯄ꯭ꯔꯤꯖꯥꯔꯚꯦꯁꯟꯁꯤ ꯂꯩꯇ꯭ꯔꯕꯅꯤꯅ꯫ ꯑꯗꯨꯅ ꯁꯤ ꯑꯣꯏꯕ ꯃꯣꯏꯅ ꯑꯔꯣꯏꯕ ꯑꯣꯏꯅ ꯑꯩꯅ ꯑꯄꯤꯜꯁꯦ ꯇꯥꯃꯣ, ꯑꯩꯈꯣꯏꯒꯤ ꯃꯤꯌꯥꯝꯁꯤꯗ ꯄꯤꯅꯤꯡꯉꯤꯕ, ꯑꯁꯥꯝꯗꯗꯤ ꯑꯩꯈꯣꯏꯒꯤ ꯗꯤꯁꯇ꯭ꯔꯤꯛ ꯃꯔꯤꯁꯤꯗ ꯐꯒꯦꯔꯥ ꯐꯔꯣꯏꯔꯥ, 1930ꯗ ꯂꯥꯏꯅꯤꯡ ꯅꯥꯎꯔꯦꯝ ꯐ꯭ꯂꯣꯅ ꯇꯧꯕꯤꯔꯝꯕꯗꯒꯤ ꯃꯈꯥ ꯈꯨꯗꯨꯡ ꯏꯟꯕꯅꯦ ꯍꯥꯏꯅ ꯂꯧꯕ ꯇꯥꯔꯦ꯫ ꯍꯧꯖꯤꯛꯁꯨ ꯃꯣꯏ ꯃꯨꯚꯃꯦꯟꯁꯦ ꯆꯠꯊꯔꯤꯕ꯫ ꯑꯗꯨꯒ ꯑꯃꯅ ꯕꯣꯗꯣ ꯁꯥꯍꯤꯇ꯭ꯌ ꯁꯚꯥꯁꯤꯡꯅ ꯃꯈꯣꯏꯒꯤ ꯑꯣꯏꯕ ꯃꯔꯣꯟ ꯃꯌꯦꯛ ꯆꯠꯅꯒꯗꯧꯅꯤ, ꯑꯩꯈꯣꯏꯗꯤ ꯑꯗꯨ ꯇꯧꯖꯔꯣꯏ ꯀꯥꯏꯅ ꯇꯧꯕ ꯃꯇꯝꯗ ꯃꯣꯏ ꯊꯋꯥꯏꯅ ꯄꯣꯟꯊꯥ ꯑꯣꯏꯔꯒ ꯃꯣꯏ ꯉꯁꯤ ꯇꯧꯔꯤꯃꯤ꯫ ISBT ꯑꯣꯄꯣꯖꯤꯠꯇ ꯑꯩꯈꯣꯏꯒꯤ ꯃꯈꯣꯏꯒꯤ ꯁꯤꯈꯤꯕꯒꯤ ꯑꯣꯏꯕ ꯃꯣꯅꯨꯃꯦꯟ ꯐꯥꯎꯕ ꯈꯤꯜꯂꯒ ꯂꯩꯕ, ꯃꯈꯣꯏꯒꯤ ꯃꯔꯣꯟ ꯀꯟꯒꯗꯧꯅꯤ, ꯃꯈꯣꯏꯒꯤ ꯏꯅꯥꯠ ꯀꯟꯒꯗꯧꯅꯤ, ꯂꯣꯟ ꯀꯟꯒꯗꯧꯅꯤ ꯑꯗꯨꯅ ꯃꯤ ꯃꯌꯥꯝ ꯑꯃ ꯁꯤꯈꯤꯕꯒꯤ ꯍꯧꯖꯤꯛ ꯁ꯭ꯇꯦꯆꯨ ꯐꯥꯎꯕ ꯑꯩꯈꯣꯏꯒꯤ ꯍꯧꯖꯤꯛ ISBT ꯂꯩꯔꯤꯕꯗꯨꯒꯤ ꯑꯣꯄꯣꯖꯤꯠꯇ ꯃꯣꯏꯒꯤ ꯑꯩꯈꯣꯏꯒꯤ ꯁ꯭ꯇꯨꯗꯦꯟꯠ ꯑꯣꯕ꯭ꯂꯤꯛꯁꯦ ꯈꯤꯜꯂꯒ ꯂꯩ ꯍꯥꯏꯕ꯫ ꯑꯩꯈꯣꯏꯒꯤꯗꯤ ꯉꯁꯤ ꯐꯥꯎꯕꯗ ꯂꯣꯟꯒ ꯃꯔꯤ ꯂꯩꯅꯕ ꯉꯁꯥꯏ ꯇꯥꯃꯣꯅ ꯍꯥꯏꯕꯤꯈꯤꯕꯗꯣ, ꯑꯗꯣ ꯑꯄꯤꯜꯁꯦ, ꯑꯄꯤꯜ ꯑꯃꯈꯛ ꯈꯤꯇꯪ ꯂꯨꯝꯅ ꯃꯤꯌꯥꯝꯗ ꯑꯄꯤꯜ ꯍꯥꯏꯕꯨ ꯑꯁꯥꯝꯗꯗꯤ, ꯌꯥꯝ ꯃꯔꯨ ꯑꯣꯏꯅ ꯑꯁꯥꯝꯗꯗꯤ ꯃꯅꯤꯄꯨꯔꯤ ꯂꯣꯜ ꯍꯩꯅꯅꯕ ꯍꯥꯏꯁꯦ ꯁ꯭ꯀꯨꯜꯁꯤ ꯑꯃꯅꯤ꯫ ꯑꯗꯣ ꯁ꯭ꯀꯨꯜꯁꯤꯅ ꯂꯣꯟ ꯈꯛꯇꯒꯤ ꯋꯥ ꯅꯠꯇꯅ ꯑꯁꯥꯝꯗ ꯂꯩꯔꯤꯕ ꯑꯩꯈꯣꯏꯒꯤ ꯃꯅꯤꯄꯨꯔꯤ ꯈꯨꯟꯅꯥꯏꯒꯤ ꯑꯆꯧꯕ ꯏꯀꯅꯣꯃꯤꯀꯦꯜꯂꯤ ꯁ꯭ꯇꯦꯇꯁꯁꯦ ꯕꯨꯁ ꯑꯃꯁꯨ, ꯕꯨꯁꯇꯔꯅꯦꯕ꯫ ꯃꯁꯤ ꯃꯥꯡꯍꯟꯕꯤꯕ ꯐꯠꯇꯦ꯫ ꯑꯩꯈꯣꯏꯒꯤ ꯁꯤꯊꯈ꯭ꯔꯕ ꯁ꯭ꯀꯨꯜꯁꯤꯡ ꯌꯥꯝ ꯇꯥꯖꯔꯦ, ꯍꯤꯡꯒꯠꯅꯅꯕ꯫ ꯑꯗꯨꯒ ꯂꯣꯟꯁꯦ, ꯂꯣꯟ ꯃꯥꯡꯈꯤ ꯇꯥꯔꯒꯗꯤ ꯖꯥꯇꯤ ꯑꯃꯗꯨ ꯀꯔꯤꯅꯤ ꯍꯥꯏꯗꯣꯔꯤꯕꯅꯣ? ꯑꯩ ꯃꯩꯇꯩꯂꯣꯟ ꯈꯪꯗ꯭ꯔꯕ ꯑꯩꯅ ꯀꯔꯤꯅꯣ ꯇꯧꯗꯣꯔꯤꯁꯦ? ꯑꯗꯨꯅꯤ, ꯑꯗꯨꯅ ꯑꯩꯒꯤꯗꯤ ꯌꯥꯝꯅ ꯊꯃꯣꯏꯗꯒꯤ ꯑꯩꯅ ꯉꯁꯥꯏ ꯑꯩ ꯑꯗꯨꯝ ꯍꯥꯏꯖꯩ, ꯑꯩ ꯐꯣꯔꯝ ꯀꯌꯥꯗ ꯍꯥꯏꯖꯈ꯭ꯔꯦ꯫ ꯑꯩꯈꯣꯏꯁꯦ ꯑꯁꯥꯝꯗꯗꯤ ꯑꯄꯤꯜ ꯉꯥꯛꯇꯅꯤ꯫ ꯑꯁꯥꯝꯗꯗꯤ ꯃꯅꯤꯄꯨꯔꯤ ꯃꯤꯗꯤꯌꯝꯒꯤ ꯁ꯭ꯀꯨꯜ ꯂꯤꯡꯈꯠꯄꯁꯨ ꯂꯦꯞꯄꯤꯒꯅꯨ, ꯂꯤꯡꯈꯠꯅꯅꯕ ꯍꯣꯠꯅꯕꯁꯨ ꯂꯦꯞꯄꯤꯒꯅꯨ꯫ ꯃꯅꯤꯄꯨꯔ ꯌꯥꯎꯅ, ꯃꯅꯤꯄꯨꯔ ꯏꯃꯥ ꯂꯩꯕꯥꯛꯁꯤ ꯌꯥꯎꯅ꯫ ꯃꯅꯤꯄꯨꯔꯒꯤꯗꯤ ꯑꯩꯈꯣꯏ ꯁꯥꯍꯤꯇ꯭ꯌꯁꯦ, ꯁꯥꯍꯤꯇ꯭ꯌ ꯍꯥꯏꯁꯤ ꯌꯥꯎꯗꯕ ꯌꯥꯗꯕ, ꯃꯁꯤꯒꯤ ꯏꯝꯄꯣꯔꯇꯦꯟꯁꯁꯦ, ꯃꯁꯤ ꯑꯩꯈꯣꯏꯒꯤ ꯂꯩꯉꯥꯛ ꯑꯣꯏꯔꯤꯕ ꯀꯥꯡꯕꯨꯁꯤꯗ ꯈꯪꯕꯤꯕ, ꯈꯪꯍꯟꯕ ꯑꯃ ꯆꯪꯉꯤ꯫ ꯑꯩꯈꯣꯏ ꯃꯌꯥꯝ ꯇꯁꯦꯡꯅ ꯂꯣꯟꯁꯤ ꯆꯥꯎꯈꯠꯅꯅꯕ, ꯂꯤꯇꯔꯦꯆꯔꯁꯤ ꯆꯥꯎꯈꯠꯅꯅꯕ ꯍꯣꯠꯅꯕꯁꯦ ꯌꯥꯝ ꯃꯊꯧ ꯇꯥꯏ꯫ ꯑꯩꯈꯣꯏ ꯑꯦꯁꯣꯁꯤꯌꯦꯁꯟꯒꯤ ꯄ꯭ꯔꯁꯤꯗꯦꯟ ꯁꯦꯀ꯭ꯔꯦꯇꯔꯤ ꯑꯣꯏ, ꯑꯗꯒꯤ ꯑꯦꯋꯥꯔꯗ ꯑꯗꯨꯅ ꯑꯗꯨ ꯀꯠꯂꯦ ꯍꯥꯏꯅ ꯇꯥꯟꯅꯕꯔꯣꯝꯗ ꯂꯩꯔꯦ꯫ ꯂꯣꯟ ꯂꯣꯝꯗꯗꯤ ꯑꯩꯈꯣꯏ ꯇꯁꯦꯡꯅ ꯆꯥꯎꯈꯠꯅꯅꯕ ꯊꯕꯛ ꯇꯧꯅꯔꯤꯕ꯭ꯔꯥ ꯍꯥꯏꯗꯤ ꯑꯩꯈꯣꯏ ꯇꯧꯗ꯭ꯔꯦ꯫ ꯃꯁꯤ ꯌꯥꯝꯅ ꯂꯥꯟꯕ ꯄꯣꯠꯁꯛ ꯑꯃꯅꯤ꯫ ꯑꯗꯣ ꯑꯩꯗꯤ ꯁꯨꯃꯥꯏꯅ ꯉꯥꯡꯕꯅꯤꯅ ꯃꯤꯅꯁꯨ ꯀꯌꯥ ꯅꯨꯡꯁꯤꯕꯤꯗꯦ꯫ ꯑꯗꯣ ꯅꯨꯡꯁꯤꯗ꯭ꯔꯁꯨ ꯅꯨꯡꯁꯤꯗꯅ ꯍꯥꯏꯖꯒꯦ, ꯃꯅꯤꯄꯨꯔꯗ ꯑꯩꯈꯣꯏꯒꯤ ꯈꯣꯔꯤꯔꯣꯜꯒꯤ ꯃꯥꯏꯀꯩꯅ ꯆꯠꯂꯤꯕ ꯈꯣꯡꯊꯥꯡꯁꯤ ꯂꯥꯜꯂꯤ, ꯑꯉꯛꯄ ꯐꯅ ꯂꯥꯜꯂꯤ꯫ ꯈꯣꯔꯤꯔꯣꯜꯗ ꯃꯅꯤꯄꯨꯔꯒꯤ ꯁꯔꯀꯥꯔꯅ ꯌꯦꯡꯕꯤꯔꯤꯕꯁꯨ ꯂꯥꯜꯂꯤ꯫ ꯁꯥꯍꯤꯇ꯭ꯌ ꯍꯥꯏꯕꯁꯦ, ꯁꯥꯍꯤꯇ꯭ꯌ ꯌꯥꯎꯗꯅ ꯖꯥꯇꯤ ꯑꯃ ꯆꯥꯎꯈꯠꯄ ꯁꯨꯡꯌꯥ ꯌꯥꯔꯣꯏ, ꯁꯨꯡꯑꯣꯏ ꯑꯣꯏꯊꯣꯛꯑꯣꯏ꯫ ꯑꯇꯩ ꯂꯝꯗ ꯑꯩ ꯉꯁꯥꯏ ꯍꯥꯏꯖꯈ꯭ꯔꯦ, ꯑꯁꯥꯝꯗꯗꯤ ꯆꯤꯐ ꯃꯤꯅꯤꯁꯇꯔ ꯆꯪꯉꯛꯄꯗ ꯑꯁꯥꯝ ꯁꯥꯍꯤꯇ꯭ꯌ ꯁꯚꯥꯒꯤ ꯄ꯭ꯔꯁꯤꯗꯦꯟꯅ ꯍꯧꯒꯠꯇꯦ, ꯑꯗꯨꯒ ꯃꯥꯅ ꯆꯪꯉꯛꯄꯗꯗꯤ ꯆꯤꯐ ꯃꯤꯅꯤꯁꯇꯔꯅ ꯍꯧꯒꯠꯂꯦ꯫ ꯑꯗꯨꯒꯨꯝꯕ ꯃꯐꯝ ꯀꯜꯂꯦ꯫ ꯑꯗꯨꯒꯨꯝꯕ ꯃꯐꯝꯗꯣ ꯃꯅꯤꯄꯨꯔꯗ ꯑꯩꯈꯣꯏꯒꯤ ꯈꯣꯔꯤꯔꯣꯜ ꯁꯨꯕꯤꯔꯤꯕ ꯃꯌꯥꯝꯅ, ꯏꯆꯤꯜ ꯏꯅꯥꯎ ꯃꯌꯥꯝꯅꯁꯨ ꯃꯗꯨꯒꯤ ꯁ꯭ꯇꯦꯇꯁꯇꯣ ꯐꯪꯅꯕ ꯍꯣꯠꯅꯁꯤ꯫ ꯃꯅꯤꯄꯨꯔꯗ ꯃꯩꯇꯩꯂꯣꯟꯁꯤ ꯁꯤꯗ꯭ꯔꯒ ꯑꯁꯥꯝꯗ, ꯇ꯭ꯔꯤꯄꯨꯔꯥꯗ, ꯕꯪꯒ꯭ꯂꯥꯗꯦꯁꯇ, ꯕꯔꯃꯥꯗ, ꯑꯇꯩ ꯂꯝꯗ ꯍꯤꯡꯒꯗꯣꯔꯤꯕꯅꯦꯕ꯫ ꯃꯅꯤꯄꯨꯔꯗ ꯁꯤꯔ ꯀꯃꯥꯏꯅ ꯇꯧꯅ ꯑꯁꯥꯝꯗ ꯍꯤꯡꯗꯣꯔꯤꯕ? ꯑꯗꯨꯅ ꯑꯩꯈꯣꯏ ꯃꯔꯨ ꯑꯣꯏꯅ ꯑꯁꯥꯝꯗ ꯍꯟꯗꯛꯀꯤ ꯌꯥꯝ ꯅꯨꯡꯉꯥꯏꯔꯕ ꯂꯥꯜꯂꯛ ꯑꯣꯏꯇꯥꯔꯁꯨ ꯌꯥꯝ ꯅꯨꯡꯉꯥꯏꯔꯕꯁꯤꯗ ꯃꯅꯤꯄꯨꯔꯤ ꯂꯣꯟꯕꯨ ꯑꯦꯁꯣꯁꯤꯌꯦꯠ ꯑꯩꯈꯣꯏꯒꯤ ꯂꯦꯡꯒ꯭ꯋꯦꯖ, ꯑꯣꯐꯤꯁꯤꯌꯦꯜ ꯂꯦꯡꯒ꯭ꯋꯦꯖ ꯑꯣꯏꯅ ꯁꯛꯈꯪꯉꯦ, ꯌꯥꯎꯍꯜꯂꯦ ꯍꯥꯏꯕꯁꯦ, ꯃꯁꯤꯗꯩꯁꯤꯗ ꯑꯃꯨꯛꯀ ꯍꯦꯟꯅ ꯑꯩꯈꯣꯏ ꯁꯤꯗꯩꯁꯤꯗ ꯏ ꯄꯤꯕ ꯑꯣꯏꯅ ꯃꯅꯤꯄꯨꯔꯗ ꯃꯩꯇꯩꯂꯣꯟꯁꯦ ꯆꯥꯎꯈꯠꯅꯅꯕ, ꯉꯁꯥꯏꯒꯤ ꯍꯥꯏꯖꯕꯗꯣ, ꯑꯩꯈꯣꯏꯒꯤ ꯇꯣꯅꯦꯜꯅꯤ ꯒꯥꯏꯁꯦ ꯈꯪꯗꯦ, ꯔꯦꯗꯤꯑꯣꯗ ꯈꯪꯗꯦ, ꯑꯃꯗ ꯈꯪꯗꯦ, ꯇꯤꯚꯤꯗ ꯈꯪꯗꯦ, ꯑꯃꯗ ꯈꯪꯗꯦ ꯇꯧꯔꯛꯄꯁꯦ, ꯃꯣꯏ ꯇꯣꯟꯒꯤ ꯃꯩꯇꯩꯂꯣꯟ ꯑꯁꯦ ꯇꯣꯅꯦꯜꯅꯦ ꯍꯥꯏꯁꯦ ꯈꯪꯗꯕꯒꯤ ꯑꯦꯛꯖꯥꯝꯄꯜꯁꯤ ꯄꯤꯅꯤꯡꯉꯥꯏ ꯌꯥꯝ ꯂꯩꯈ꯭ꯔꯦ꯫ ꯃꯁꯨꯝꯕꯁꯦ ꯊꯣꯛꯇꯅꯕ ꯑꯩꯈꯣꯏ ꯃꯩꯇꯩꯂꯣꯟꯁꯦ, ꯑꯩꯈꯣꯏ ꯃꯅꯤꯄꯨꯔꯗ ꯑꯩꯈꯣꯏ ꯃꯩꯇꯩꯂꯣꯟꯁꯦ ꯑꯃꯨꯛꯇ ꯆꯥꯎꯈꯠꯅꯅꯕ ꯅꯨꯡꯁꯤꯅ ꯑꯃꯨꯛꯇ ꯇꯧꯁꯦꯕ꯫ ꯑꯗꯨꯒ ꯃꯅꯤꯄꯨꯔꯒꯤ ꯃꯄꯥꯟꯗ ꯅꯨꯡꯁꯤꯗꯅ ꯇꯧꯕꯗꯣ ꯑꯩꯈꯣꯏ ꯆꯩꯕ ꯉꯝꯁꯦꯕ꯫ ꯍꯧꯖꯤꯛꯀꯤ ꯑꯩꯈꯣꯏꯒꯤ ꯃꯅꯤꯄꯨꯔꯗ ꯂꯩꯔꯤꯕ ꯐꯤꯕꯝꯁꯤꯗꯗꯤ ꯆꯩꯕ ꯉꯝꯗ꯭ꯔꯤ꯫ ꯆꯩꯅꯅꯕꯒꯤ ꯊꯥꯛꯇꯣ, "ꯑꯦ, ꯅꯣꯏ ꯑꯗꯨꯃꯥꯏꯅ ꯇꯧ ꯌꯥꯕ꯭ꯔꯥ? ꯑꯩꯈꯣꯏ ꯁꯤꯅꯤ" ꯍꯥꯏꯕꯁꯦ ꯍꯥꯏꯕ ꯉꯝꯅꯅꯕꯒꯤ ꯊꯥꯛꯇꯨ ꯄꯨꯈꯠꯂꯛꯅꯕ ꯑꯩꯈꯣꯏ ꯄꯨꯟꯅ ꯍꯣꯠꯅꯃꯤꯟꯅꯁꯤ ꯍꯥꯏꯕꯁꯤ ꯊꯝꯖꯒꯦ꯫ ꯇꯥꯃꯣ, ꯑꯩꯅ ꯑꯔꯣꯏꯕ ꯑꯣꯏꯅ ꯑꯩꯈꯣꯏꯒꯤ ꯏꯇꯣꯟ ꯏꯕꯨꯡꯉꯣꯗ ꯑꯩ ꯇꯥꯃꯣ ꯌꯥꯝ ꯊꯥꯒꯠꯆꯒꯦ꯫ ꯏꯇꯣꯟ ꯏꯕꯨꯡꯉꯣꯗ ꯑꯩ ꯊꯥꯒꯠꯆꯅꯕꯁꯦ, ꯍꯪꯒꯠꯅ ꯌꯦꯡꯕꯗ ꯃꯩꯇꯩꯂꯣꯟꯅ ꯃꯃꯥꯂꯣꯟ ꯑꯣꯏꯕꯁꯤ ꯃꯤꯑꯣꯏ 1971ꯗ ꯂꯥꯈ ꯑꯩꯈꯣꯏꯒꯤ 7.92 ꯑꯣꯏꯔꯝꯃꯤꯀꯣ꯫ ꯑꯗꯣ ꯍꯧꯖꯤꯛ 2011ꯒꯤ ꯁꯦꯟꯁꯁ ꯍꯥꯏꯇꯥꯔꯦ, ꯁꯤꯗꯗꯤ ꯏꯟꯗꯤꯌꯥ ꯄꯨꯝꯕꯒꯤ 1,76,179ꯅꯤ꯫ ꯃꯁꯤ ꯃꯅꯨꯡꯗ ꯑꯩꯈꯣꯏꯒꯤ ꯃꯅꯤꯄꯨꯔꯁꯤ 15,22,132ꯅꯤ꯫ ꯑꯗꯨꯒ ꯍꯧꯖꯤꯛ ꯑꯩꯈꯣꯏꯅ ꯈꯟꯅꯔꯤꯕ ꯃꯅꯤꯄꯨꯔꯤ ꯂꯦꯡꯒ꯭ꯋꯦꯖ ꯏꯟ ꯑꯁꯥꯝꯁꯤꯗꯗꯤ ꯃꯔꯨꯑꯣꯏꯅ 1,68,133ꯅꯤ꯫ ꯑꯁꯤꯗ ꯑꯁꯥꯝꯒꯤ ꯑꯣꯅꯔꯦꯕꯜ ꯆꯤꯐ ꯃꯤꯅꯤꯁꯇꯔꯅ ꯍꯥꯏꯔꯤꯁꯦ, "Late night cabinet meeting was in the interest of protecting, preserving and promoting the cultural, social, linguistic identity and heritage of the Manipuri people living in Assam." ꯑꯁꯥꯝꯗ ꯄꯥꯛꯇꯛꯅ ꯈꯨꯟꯗꯥꯔꯤꯕ ꯃꯅꯤꯄꯨꯔꯤꯁꯤꯡꯒꯤ ꯑꯣꯏꯅ ꯃꯈꯣꯏꯒꯤ ꯑꯣꯏꯕ ꯅꯥꯠ, ꯆꯠꯅ ꯂꯝꯗꯥꯡ ꯑꯃꯗꯤ ꯂꯣꯟꯕꯨ ꯀꯟꯅꯕꯒꯤ ꯈꯣꯡꯊꯥꯡ ꯑꯃ ꯑꯣꯏꯅ ꯍꯥꯏꯔꯤꯕ ꯐꯤꯔꯦꯞ ꯑꯁꯤ, ꯍꯥꯏꯕꯗꯤ Assam Official Language Amendment Bill 2024, ꯑꯗꯨꯒ ꯃꯁꯤ ꯗ ꯕꯤꯜ ꯁꯤꯛ, ꯍꯥꯏꯕꯗꯤ Assam Official Language Act 1960 ꯁꯤ, ꯁꯤꯗꯩꯗ ꯑꯩꯈꯣꯏꯒꯤ ꯁꯦꯛꯁꯟ 5Bꯁꯦ ꯏꯟꯁꯔꯠ ꯇꯧꯔꯒ ꯗꯤꯁꯇ꯭ꯔꯤꯛ ꯃꯔꯤꯁꯤꯗ, ꯍꯥꯏꯕꯗꯤ ꯀꯁꯥꯔ, ꯀꯔꯤꯝꯒꯟꯖ, ꯍꯥꯏꯂꯥꯀꯥꯟꯗꯤ, ꯍꯣꯖꯥꯏꯁꯤꯗ ꯁꯨꯃꯥꯏꯅ ꯆꯠꯄꯅꯦ ꯍꯥꯏꯗꯅ ꯄꯥꯎꯁꯤ ꯇꯝꯃꯤ꯫ ꯑꯗ ꯇꯥꯃꯣꯅ ꯑꯄꯤꯜꯁꯦ ꯈꯔ ꯐꯣꯔꯁꯐꯨꯜ ꯑꯣꯏꯕ ꯑꯄꯤꯜ ꯑꯃꯈꯛ, ꯃꯤꯑꯣꯏ ꯂꯥꯈ 28ꯅ ꯈꯨꯟꯗꯥꯕ ꯑꯗꯨꯒꯨꯝꯕ ꯃꯃꯥꯂꯣꯟ ꯑꯣꯏꯕ ꯑꯩꯈꯣꯏꯒꯤ ꯃꯤꯇꯩ ꯄꯥꯉꯜ, ꯏꯚꯟ MM ꯑꯍꯃꯗꯅ ꯐꯥꯎꯕꯗ ꯇ꯭ꯔꯥꯟꯁꯂꯦꯁꯟꯗ ꯃꯃꯥꯂꯣꯟ ꯑꯃ ꯑꯣꯏꯅ ꯇ꯭ꯔꯥꯟꯁꯂꯦꯠ ꯇꯧꯕꯒꯤꯗꯃꯛꯇ ꯃꯩꯇꯩꯂꯣꯟ ꯇꯧꯕꯗ 1919ꯗ ꯃꯥ ꯑꯩꯈꯣꯏꯒꯤ ꯁꯥꯍꯤꯇ꯭ꯌ ꯑꯦꯀꯥꯗꯃꯤ ꯑꯦꯋꯥꯔꯗ ꯐꯪꯈꯤꯕ ꯂꯩꯔꯦ꯫ ꯑꯗꯨꯅ ꯑꯄꯤꯜꯁꯦ 28,58,794ꯁꯤꯅ ꯂꯤꯡꯛ ꯂꯦꯡꯒ꯭ꯋꯦꯖ ꯑꯣꯏꯅꯁꯨ ꯉꯥꯡꯅꯔꯤꯅꯤꯀꯣ꯫ ꯁꯦꯗꯨꯜ ꯑꯃꯁꯨ ꯅꯣꯟ ꯁꯦꯗꯨꯜ ꯇ꯭ꯔꯥꯏꯕꯁꯨ ꯌꯥꯎꯔꯤ꯫ ꯑꯥꯔꯇꯤꯀꯜ 342ꯒꯤ ꯃꯇꯨꯡ ꯏꯟꯅ ꯁꯦꯗꯨꯜ ꯂꯣꯟ, ꯁꯦꯗꯨꯜ ꯇ꯭ꯔꯥꯏꯕꯁꯤ 34 ꯑꯣꯏꯔꯦ, ꯍꯧꯖꯤꯛ 39 ꯑꯣꯏꯈ꯭ꯔꯦ꯫ ꯑꯗꯨꯒ ꯁꯤꯗ ꯂꯩꯍꯧꯔꯤꯁꯤꯡꯁꯤꯅ ꯃꯤꯇꯩ ꯄꯥꯉꯜ, ꯃꯩꯇꯩ, ꯑꯗꯨꯒ ꯂꯣꯏꯁꯤꯡꯁꯤꯅ ꯃꯩꯇꯩ ꯃꯃꯥꯂꯣꯟꯅ ꯉꯥꯡꯉꯤ꯫ ꯑꯗꯨꯅ ꯇꯥꯃꯣ, ꯑꯩꯈꯣꯏ ꯏꯇꯣꯟ ꯑꯣꯏꯕꯒꯤ ꯑꯣꯏꯕ ꯑꯩꯈꯣꯏꯒꯤ ꯑꯁꯥꯝ ꯒꯣꯔꯃꯦꯟꯅꯗꯤ ꯌꯥꯝ ꯀꯟꯅ ꯇꯧꯔꯦ꯫ ꯑꯗꯨ ꯑꯩꯈꯣꯏ ꯃꯩꯇꯩꯂꯣꯟ ꯉꯥꯡꯕ ꯃꯩꯇꯩ ꯖꯥꯇꯤ ꯑꯃ ꯑꯣꯏꯅ ꯑꯄꯤꯜ ꯑꯃꯈꯛꯁꯦ ꯈꯔ ꯐꯣꯔꯁꯐꯨꯜ ꯑꯣꯏꯕ ꯑꯝꯇ ꯇꯧꯕꯤꯅꯕ ꯑꯩ ꯊꯝꯖꯒꯦ꯫ ꯃꯁꯤ ꯑꯩꯈꯣꯏ ꯃꯅꯤꯄꯨꯔꯗ ꯑꯩꯈꯣꯏ ꯍꯧꯒꯗꯕꯅꯤ꯫ ꯇꯨꯔꯦꯟꯁꯦ, ꯒꯪꯒꯥ ꯇꯨꯔꯦꯟꯁꯦ ꯍꯧꯔꯤꯁꯦ ꯒꯣꯃꯨꯈꯇ ꯍꯤꯃꯥꯂꯌꯗꯒꯤ ꯂꯥꯛꯄꯅꯤ꯫ ꯑꯗ ꯕꯦ ꯑꯣꯐ ꯕꯦꯡꯒꯣꯜ, ꯕꯣꯡꯒꯣꯞꯁꯥꯒꯔꯗꯤ ꯏꯟꯈꯠꯂꯒ ꯂꯥꯛꯄ ꯅꯠꯇꯦ꯫ ꯃꯅꯤꯄꯨꯔꯅ ꯑꯦꯛꯖꯥꯝꯄꯜ ꯑꯣꯏꯅ ꯇꯝꯒꯗꯕꯅꯤ꯫ ꯑꯩꯈꯣꯏ ꯃꯔꯨꯞ ꯃꯅꯤꯟꯗ꯭ꯔ ꯁꯥꯍꯕꯅ ꯌꯥꯝ ꯐꯖꯕ ꯋꯥꯍꯩ ꯑꯃ ꯍꯥꯏꯈꯤ꯫ ꯂꯣꯟꯁꯤꯒꯤꯗꯃꯛꯇ ꯃꯅꯤꯄꯨꯔꯤ ꯁꯥꯍꯤꯇ꯭ꯌ ꯄꯔꯤꯁꯠ ꯍꯥꯏꯁꯦ ꯀꯔꯤꯅꯣ? ꯈꯣꯔꯤꯔꯣꯜꯒꯤꯗꯃꯛꯇꯅꯤ꯫ ꯃꯩꯇꯩ, ꯍꯣꯏ, ꯑꯗꯨꯅ ꯃꯩꯇꯩ ꯈꯣꯔꯤꯔꯣꯜꯁꯤꯅ ꯂꯨꯞꯁ ꯍꯥꯏꯒꯗ꯭ꯔꯥ, ꯄꯨꯇꯤꯟ ꯍꯥꯏꯒꯗ꯭ꯔꯥ, ꯀꯩꯅꯣ ꯈꯪꯗꯦ꯫ ꯉꯁꯤ ꯐꯥꯎꯁꯤ ꯃꯅꯨꯡꯗ ꯃꯅꯤꯄꯨꯔꯤ ꯍꯥꯏꯕꯁꯤꯁꯨ ꯕꯪꯒꯥꯂꯤꯅꯤ, ꯁꯥꯍꯤꯇ꯭ꯌꯁꯤꯁꯨ ꯕꯪꯒꯥꯂꯤꯅꯤ, ꯄꯔꯤꯁꯠꯁꯤꯁꯨ ꯕꯪꯒꯥꯂꯤꯅꯤ꯫ ꯑꯗꯨꯗꯤ ꯑꯗꯨꯒꯤ ꯑꯦꯁꯣꯁꯤꯌꯦꯁꯟꯁꯤ ꯉꯁꯤ ꯐꯥꯎꯁꯤ ꯃꯅꯨꯡꯗ ꯆꯍꯤ 40, 50, 60ꯁꯤ ꯃꯔꯛꯇ ꯃꯁꯤꯒꯤ ꯑꯩꯈꯣꯏꯒꯤ ꯃꯩꯇꯩꯂꯣꯟꯗ ꯑꯩꯈꯣꯏ ꯍꯟꯗꯣꯛꯑꯒ ꯁꯤꯖꯤꯟꯅꯕꯁꯦ ꯀꯔꯤ ꯀꯥꯏꯒꯦ? ꯑꯗ ꯃꯁꯤ ꯀꯔꯤ ꯑꯄꯟꯕ ꯂꯩꯒꯦ? ꯑꯩꯈꯣꯏꯅ ꯃꯩꯇꯩꯂꯣꯟꯒꯤꯗꯃꯛꯇ ꯍꯣꯠꯅꯔꯒ ꯕꯪꯒꯥꯂꯤ ꯃꯌꯦꯛꯅ ꯏꯔꯦ, ꯕꯪꯒꯥꯂꯤ ꯂꯣꯟꯅ ꯏꯔꯦ, ꯑꯩꯈꯣꯏꯁꯦ ꯑꯗꯨꯗꯤ ꯀꯔꯝꯍꯥꯏꯅ ꯇꯧꯅ ꯑꯩꯠ ꯁꯦꯗꯨꯜꯗ ꯆꯜꯂꯝꯃꯤꯅꯣ? ꯑꯁꯤꯁꯨ ꯑꯩ ꯉꯛꯏ꯫ ꯑꯗꯨꯅ ꯁꯥꯍꯤꯇ꯭ꯌ ꯄꯔꯤꯁꯠ ꯃꯁꯤ, this is high time꯫ ꯑꯗꯨꯅ ꯄꯟꯕꯤꯒꯦ ꯑꯃꯨꯛꯇꯪꯒ꯫ ꯑꯁꯥꯝꯗꯅ ꯑꯍꯣꯝ ꯁꯥꯍꯤꯇ꯭ꯌ ꯁꯚꯥ ꯍꯥꯏꯕ꯫ ꯑꯍꯣꯝ ꯁꯥꯍꯤꯇ꯭ꯌ ꯁꯚꯥ ꯍꯥꯏꯕꯁꯤ ꯃꯈꯣꯏ ꯂꯣꯟꯗ ꯀꯌꯥꯝꯅ ꯊꯥꯛ ꯋꯥꯡꯅ ꯃꯁꯥꯒꯤ ꯁ꯭ꯇꯦꯇꯁ, ꯃꯁꯥꯒꯤ ꯂꯣꯟꯁꯦ ꯉꯥꯛꯄꯗ ꯃꯈꯣꯏꯅ ꯍꯣꯠꯅꯒꯦ ꯍꯥꯏꯕꯗ, ꯑꯗꯣꯝꯅ ꯑꯍꯣꯝ ꯁꯥꯍꯤꯇ꯭ꯌ ꯁꯚꯥꯒꯤ ꯄ꯭ꯔꯁꯤꯗꯦꯟ ꯐꯝꯕꯗ, ꯀꯩꯅꯣꯒꯤ ꯆꯤꯐ ꯃꯤꯅꯤꯁꯇꯔ ꯂꯥꯛꯄꯗ ꯀꯅꯥꯁꯨ ꯍꯧꯒꯠꯇꯦ꯫ ꯑꯗꯨꯒ ꯉꯁꯥꯏ ꯑꯍꯣꯝ ꯁꯥꯍꯤꯇ꯭ꯌ ꯁꯚꯥ ꯄ꯭ꯔꯁꯤꯗꯦꯟ ꯂꯥꯛꯄꯗ ꯆꯤꯐ ꯃꯤꯅꯤꯁꯇꯔ ꯍꯧꯒꯠꯂꯤ ꯍꯥꯏꯕꯁꯦ, ꯃꯈꯣꯏꯅ ꯃꯁꯥꯒꯤ ꯂꯣꯟꯒꯤꯗꯃꯛꯇ, ꯃꯁꯥꯒꯤ ꯆꯠꯅꯕꯤꯗꯃꯛꯇ, ꯃꯁꯥꯒꯤ ꯃꯥꯏ ꯇ꯭ꯔꯦꯗꯤꯁꯟꯒꯤꯗꯃꯛꯇ ꯀꯌꯥꯝ ꯋꯥꯡꯅ ꯈꯟꯒꯦ ꯍꯥꯏꯕꯗ, ꯃꯁꯤꯒꯤ ꯑꯍꯣꯝ ꯁꯥꯍꯤꯇ꯭ꯌ ꯁꯚꯥꯁꯤꯒꯤ ꯄ꯭ꯔꯁꯤꯗꯦꯟꯁꯤꯞꯀꯤ ꯀꯟꯇꯦꯁ ꯇꯧꯕꯗ ꯏꯂꯦꯛꯁꯟ, MLA or MP ꯏꯂꯦꯛꯁꯟꯗꯒꯤ ꯍꯦꯟꯅ ꯃꯁꯤ ꯑꯉꯛꯄꯗ ꯀꯟꯇꯦꯁ ꯇꯧꯅꯩꯅꯦ꯫ DGPꯒ ꯌꯥꯎꯏ, ꯗꯥꯏꯔꯦꯛꯇꯔ ꯑꯩꯈꯣꯏ ꯃꯦꯗꯤꯀꯦꯜꯒ, ꯃꯗꯨꯒꯤ ꯑꯦꯛꯁ ꯃꯤꯅꯤꯁꯇꯔꯒ ꯑꯣꯏꯕ, ꯃꯁꯤ ꯑꯉꯛꯄ ꯀꯤꯟ ꯀꯝꯄꯤꯇꯤꯁꯟ꯫ ꯉꯁꯤ ꯑꯍꯣꯝ ꯁꯥꯍꯤꯇ꯭ꯌ ꯁꯚꯥꯅ ꯑꯦꯅꯤ ꯔꯤꯖꯣꯂꯨꯁꯟ ꯑꯃ, ꯑꯦꯅꯤ ꯔꯤꯀ꯭ꯋꯦꯁ ꯑꯃ ꯂꯩꯄꯥꯛ ꯆꯥꯎꯈꯠꯄꯒꯤꯗꯃꯛꯇ ꯑꯁꯥꯝꯒꯤ ꯒꯚꯔꯟꯃꯦꯟꯠ ꯍꯥꯏꯔꯛꯄꯗ, ꯑꯍꯣꯝꯒꯤ ꯁꯔꯀꯥꯔꯅ "There is no way out than to follow" ꯍꯥꯏꯕ ꯊꯤꯗꯤ ꯃꯈꯣꯏꯁꯤ ꯏꯖꯠꯁꯦ ꯀꯌꯥꯝ ꯋꯥꯡꯅ ꯊꯝꯒꯦ ꯍꯥꯏꯕꯗ, ꯌꯦꯡꯕꯤꯌꯨ, ꯃꯟꯇ꯭ꯔꯤ ꯐꯥꯎ ꯌꯥꯎꯅ ꯃꯗꯨꯒꯤꯗꯃꯛꯇ ꯑꯩ ꯄ꯭ꯔꯁꯤꯗꯦꯟ ꯑꯝꯇ ꯑꯣꯏꯖꯒꯦ ꯍꯥꯏꯗꯅ ꯃꯣꯏꯁꯦ ꯀꯝꯄꯤꯇꯤꯁꯟꯗ, ꯏꯂꯦꯛꯁꯟꯗ ꯆꯠꯂꯤ ꯍꯥꯏꯖꯔꯤꯕ꯫ ꯏꯚꯟ ꯄꯨꯂꯤꯁꯀꯤ DGPꯒ ꯑꯣꯏꯕꯒ ꯌꯥꯎꯔꯤꯕꯅꯤ꯫ ꯌꯦꯡꯕꯤꯌꯨ, ꯑꯗꯨꯅ ꯇꯥꯛꯄꯗꯤ ꯃꯁꯥꯅ ꯃꯈꯣꯏꯅ ꯑꯁꯥꯝꯁꯦ ꯑꯣꯔ ꯑꯁꯥꯃꯤꯁꯁꯦ ꯀꯌꯥꯝ ꯂꯨꯅ ꯃꯣꯏꯅ ꯈꯟꯖꯒꯦ ꯍꯥꯏꯕꯁꯦ ꯑꯩ ꯌꯥꯝꯅ ꯊꯥꯒꯠꯅꯤꯡꯉꯥꯏꯅꯤ꯫ ꯃꯅꯤꯄꯨꯔꯁꯨ ꯑꯩꯈꯣꯏ ꯑꯗꯨꯃꯥꯏꯅ ꯑꯩꯈꯣꯏ ꯇꯧꯍꯟꯅꯤꯡꯉꯤ꯫ ꯏꯁꯥꯒꯤ ꯂꯣꯟ ꯉꯥꯛꯄ ꯇꯥꯔꯗꯤ ꯑꯩꯉꯣꯟꯗꯒꯤ ꯍꯧꯅ, ꯑꯩꯒꯤ ꯏꯃꯨꯡꯗꯒꯤ ꯍꯧꯅ ꯃꯁꯤ ꯍꯥꯟꯅ ꯇꯝꯕꯤꯕ꯫ ꯏꯪꯂꯤꯁ ꯈꯪꯒꯗꯕꯅꯤ, ꯍꯤꯟꯗꯤ ꯈꯪꯒꯗꯕꯅꯤ, ꯂꯣꯟ 20ꯁꯨ ꯈꯪꯉꯨ, 30ꯁꯨ ꯈꯪꯉꯨ, ꯑꯗꯨ ꯑꯩꯒꯤ ꯏꯃꯥ ꯂꯣꯟ, ꯑꯩꯒꯤ ꯏꯃꯥꯇꯨꯗꯤ ꯑꯩꯈꯣꯏ ꯊꯧꯑꯣꯏꯗꯕ ꯁꯨꯡꯌꯥ ꯌꯥꯔꯣꯏ꯫ ꯍꯧꯖꯤꯛ ꯑꯁꯥꯝꯗ ꯑꯦꯁꯣꯁꯤꯌꯦꯠ ꯂꯦꯡꯒ꯭ꯋꯦꯖ ꯄꯤꯔꯦ, ꯑꯁꯤ ꯀꯔꯝ ꯍꯥꯏꯅ ꯐꯣꯂꯣ ꯑꯞ ꯑꯦꯛꯁꯟ ꯑꯩꯈꯣꯏꯅ ꯇꯧꯒꯗꯧꯔꯤ? ꯀꯅꯥꯅꯣ ꯇꯝꯃꯨꯗꯧꯔꯤꯁꯦ? ꯑꯗꯩ ꯃꯤ ꯀꯌꯥ ꯄꯨꯔꯛꯀꯗꯧꯔꯤ? ꯁ꯭ꯀꯨꯜ ꯍꯥꯡꯕꯤꯔꯒ ꯑꯣꯖꯥꯗꯤ ꯊꯝꯃꯅꯤ, ꯁꯥꯇ꯭ꯔ ꯑꯃꯨꯛ ꯂꯥꯛꯑꯅꯨ, ꯑꯗꯨꯗꯤ ꯒꯣꯔꯃꯦꯟꯅ ꯑꯃꯨꯛ ꯃꯗꯨ ꯑꯃꯨꯛ ꯀꯛꯊꯠꯈ꯭ꯔꯅꯤ꯫ ꯑꯗꯨꯒꯨꯝꯕ ꯅꯥꯞ ꯆꯥꯗꯕ ꯊꯕꯛ ꯇꯧꯍꯟꯕꯁꯦ, ꯇꯥꯟꯕꯗꯤ ꯗꯥꯕꯤꯗꯤ ꯆꯞ ꯆꯥꯅ ꯄꯤꯔꯦ, ꯄꯩꯁꯥꯗꯤ ꯄꯤꯔꯦ, ꯌꯨꯝ ꯁꯥꯔꯣ ꯍꯥꯏꯅ ꯑꯗꯨꯒꯨꯝꯕ ꯄꯩꯁꯥꯗꯣ ꯑꯩꯈꯣꯏꯅ ꯃꯥꯡꯍꯟꯒꯨꯝꯕ ꯌꯥꯗꯅꯤ꯫ ꯄꯩꯁꯥ ꯃꯥꯡꯍꯟꯕꯤꯒꯅꯨ, ꯃꯥꯡꯍꯟꯕꯤꯒꯅꯨ, ꯌꯨꯝ ꯐꯖꯅ ꯊꯝꯕꯤꯌꯨ, ꯁ꯭ꯀꯨꯜ ꯑꯉꯥꯡ ꯇꯝꯍꯟꯕꯤꯌꯨ, ꯑꯩꯈꯣꯏꯒꯤ ꯂꯣꯟꯁꯦ ꯆꯥꯎꯈꯠꯄꯤꯌꯨ꯫ ꯃꯅꯤꯄꯨꯔꯤ ꯂꯣꯟꯒꯤ ꯇꯤꯆꯔ ꯑꯣꯏꯔꯦꯅ ꯑꯗꯣꯝ ꯏꯀꯥꯏꯅꯤꯡꯉꯥꯏ ꯀꯔꯤ ꯂꯩꯒꯦꯅꯦ? ꯃꯤꯗꯤ ꯃꯁꯥꯅ ꯑꯩ ꯕꯦꯡꯒꯣꯂꯤꯒꯤ ꯑꯩ ꯇꯤꯆꯔꯅꯤ ꯀ ꯍꯥꯏꯕꯁꯦ ꯐꯩꯖꯣꯝ ꯐꯨꯔꯤꯠꯀ ꯁꯦꯠꯂꯒ ꯂꯦꯡꯌꯥꯟꯒ ꯌꯥꯜꯂꯒ ꯑꯩꯈꯣꯏ ꯐꯥꯏꯜꯒ ꯄꯥꯏꯔ ꯆꯥꯎꯅ ꯄꯣꯡ ꯆꯥꯎꯅ ꯂꯥꯛꯏ꯫ ꯃꯔꯝꯗꯤ ꯃꯥꯅ ꯃꯥꯒꯤ ꯃꯃꯥꯗꯨ ꯃꯥꯅ ꯏꯖꯠ ꯇꯧꯕ, ꯃꯥꯒꯤ ꯃꯃꯥꯗꯨ ꯏꯀꯥꯏ ꯈꯨꯝꯅ ꯎꯠꯄ꯫ ꯑꯩꯈꯣꯏꯅ ꯑꯩꯈꯣꯏꯒꯤ ꯏꯃꯥꯁꯨ ꯏꯀꯥꯏ ꯈꯨꯝꯅ ꯎꯠꯇꯗꯅ ꯏꯪꯂꯤꯁꯇ ꯉꯥꯡꯉꯦ, "Hello, mummy, how are you?" ꯀꯅ ꯍꯥꯏꯔꯛꯄ ꯇꯥꯔꯗꯤ ꯑꯩꯈꯣꯏ ꯂꯣꯟꯁꯦ ꯄꯨꯔꯥ ꯃꯨꯠꯈ꯭ꯔꯒꯅꯤ꯫ ꯑꯩꯈꯣꯏꯁꯦ ꯁꯛꯇꯝꯁꯦ, ꯃꯩꯇꯩ ꯍꯥꯏꯕ ꯁꯛꯇꯝꯁꯦ ꯄ꯭ꯔꯤꯊꯤꯕꯤꯗ ꯂꯩꯔꯔꯣꯏ꯫ ꯑꯗꯨꯅ ꯃꯅꯤꯄꯨꯔꯤ ꯁꯥꯍꯤꯇ꯭ꯌ ꯄꯔꯤꯁꯠ ꯀꯩꯅꯣꯝꯇ ꯍꯪꯒꯠꯆꯒꯦ꯫ ꯑꯩꯅ ꯍꯥꯏꯖꯔꯤꯁꯤꯅꯤ, ꯑꯗꯣꯝꯕꯨ ꯍꯧꯖꯤꯛ ꯃꯇꯝ, ꯕꯔꯥꯛ ꯚꯦꯂꯤꯗ ꯇꯥꯕꯤꯔꯤꯕ, ꯑꯁꯥꯝꯗ ꯇꯥꯕꯤꯔꯤꯕ, ꯇ꯭ꯔꯤꯄꯨꯔꯥ ꯇꯥꯕꯤꯔꯤꯕ, ꯃꯅꯤꯄꯨꯔꯗ ꯑꯩꯈꯣꯏ ꯕꯪꯒꯥꯂꯤ ꯑꯣꯜꯍꯜꯂꯕꯅꯤ꯫ ꯑꯗꯨꯅ ꯑꯩꯈꯣꯏꯅ ꯉꯁꯤ ꯑꯩꯈꯣꯏ ꯃꯁꯦꯟꯗ ꯑꯩꯈꯣꯏ ꯌꯥꯅꯗꯅ ꯇꯧꯔꯤꯕꯁꯦ, 1704, 1709ꯗꯒꯤ ꯑꯩꯈꯣꯏꯁꯦ ꯑꯗꯨꯝ ꯕꯪꯒꯥꯂꯤ ꯑꯣꯟꯈ꯭ꯔꯕꯅꯤ꯫ ꯙꯔꯃ ꯑꯣꯟꯕꯗꯒꯤ ꯃꯌꯦꯛꯁꯨ ꯑꯣꯜꯂꯦ, ꯃꯗꯨꯒꯤ ꯑꯩꯈꯣꯏ ꯆꯠꯅꯕꯤꯁꯨ ꯂꯣꯏꯅ ꯑꯣꯜꯂꯦ꯫ ꯃꯅꯤꯄꯨꯔꯤ ꯁꯥꯍꯤꯇ꯭ꯌ ꯄꯔꯤꯁꯠ ꯍꯥꯏꯁꯤꯕꯨ ꯃꯩꯇꯩꯔꯣꯟꯗ ꯍꯟꯗꯣꯛꯇꯅ ꯉꯁꯤ ꯐꯥꯎꯁꯤꯕꯨ ꯑꯩꯈꯣꯏ ꯀꯔꯤꯝꯇ ꯃꯁꯤ ꯍꯣꯠꯅꯕꯤꯕ꯭ꯔꯥ ꯍꯣꯠꯅꯗꯕ꯭ꯔꯥ ꯑꯗꯨꯗꯤ ꯈꯪꯗꯦ꯫ ꯃꯅꯤꯄꯨꯔꯤꯁꯨ ꯏꯪꯂꯤꯁꯅꯤ, ꯁꯥꯍꯤꯇ꯭ꯌꯁꯤꯁꯨ ꯑꯩꯈꯣꯏꯒꯤ ꯁꯪꯁꯀ꯭ꯔꯤꯠ ꯍꯤꯟꯗꯤꯅꯤ, ꯄꯔꯤꯁꯠꯁꯤꯁꯨ ꯕꯪꯒꯥꯂꯤ ꯑꯣꯔ ꯑꯩꯈꯣꯏ ꯁꯪꯁꯀ꯭ꯔꯤꯠꯅꯤ꯫ ꯑꯗꯨ ꯃꯅꯨꯡꯗꯗꯤ ꯂꯣꯏꯅ ꯃꯩꯇꯩꯔꯣꯟꯒꯤ ꯋꯥ ꯏꯒꯅꯤ, ꯏꯕ ꯃꯌꯦꯛꯁꯨ ꯕꯪꯒꯥꯂꯤ ꯃꯌꯦꯛ ꯂꯣꯏꯅ ꯏꯒꯅꯤ꯫ ꯀꯔꯝꯕ ꯃꯇꯝꯗ ꯑꯩꯈꯣꯏ ꯏꯁꯥꯒꯤ ꯂꯣꯟꯗ ꯃꯅꯤꯄꯨꯔꯤ ꯁꯥꯍꯤꯇ꯭ꯌ ꯄꯔꯤꯁꯠ ꯍꯥꯏꯁꯦ ꯑꯃꯨꯛꯇꯪ ꯃꯌꯥꯝ ꯑꯣꯟꯊꯣꯛꯄꯤꯒꯗꯒꯦ ꯍꯥꯏꯕꯁꯦ ꯃꯁꯤ ꯊꯝꯖꯒꯦ꯫ ꯑꯗꯨ ꯃꯅꯤꯄꯨꯔꯤ ꯂꯣꯟ ꯍꯤꯡꯒꯠꯍꯟꯁꯤ, ꯏꯁꯥꯒꯤ ꯏꯃꯥꯕꯨ ꯂꯨꯅ ꯇꯧꯁꯤ, ꯏꯁꯥꯒꯤ ꯏꯃꯥꯕꯨ ꯂꯥꯠꯁꯤ꯫ ꯑꯗꯨ ꯃꯅꯤꯄꯨꯔꯅ ꯁꯛꯇꯝ ꯑꯣꯏꯔꯒ ꯃꯅꯤꯄꯨꯔꯗ ꯃꯁꯤ ꯁ꯭ꯇ꯭ꯔꯤꯛꯂꯤ ꯑꯦꯟ ꯁ꯭ꯇ꯭ꯔꯦꯠ ꯑꯣꯏꯅ ꯃꯁꯤ ꯑꯩꯈꯣꯏꯅ ꯐꯣꯂꯣ ꯑꯞ ꯑꯦꯛꯁꯟ ꯂꯧꯔꯕꯗꯤ ꯇ꯭ꯔꯤꯄꯨꯔꯥ, ꯑꯁꯥꯝ, ꯑꯇꯩ ꯃꯐꯝ ꯂꯩꯕ ꯄꯨꯝꯅꯃꯛ ꯑꯁꯦ ꯂꯣꯏꯅ ꯃꯁꯤ ꯀꯣꯄꯤ ꯇꯧꯒꯅꯤ ꯑꯐꯕ ꯂꯝꯕꯤꯗ꯫ ꯏꯇꯣꯟ ꯍꯤꯡꯒꯣ, ꯁꯣꯅꯥꯃꯅꯤ ꯄꯣꯠꯁꯪꯕꯝ, ꯑꯗꯨꯒ ꯑꯔꯣꯏꯕ ꯑꯣꯏꯅ ꯑꯄꯤꯜ ꯑꯃꯈꯛ, ꯌꯥꯝꯅ ꯐꯣꯔꯁꯐꯨꯜ ꯑꯣꯏꯕ ꯑꯄꯤꯜ ꯑꯃꯈꯛ, ꯑꯩ ꯍꯧꯖꯤꯛ ꯑꯦꯖ ꯑꯦ ꯁꯦꯅꯤꯌꯔ ꯖꯔꯅꯦꯂꯤꯁꯁꯨ ꯑꯣꯏꯕꯤꯔꯤ, ꯑꯗꯨꯒ ꯃꯌꯥꯝꯅ ꯚꯦꯔꯤꯐꯥꯏ ꯖꯔꯅꯦꯜ ꯍꯥꯏꯔꯒꯗꯤ ꯑꯩꯈꯣꯏꯅ ꯁꯅꯥꯊꯣꯡꯁꯤ ꯈ꯭ꯋꯥꯏꯗꯒꯤ ꯆꯨꯝꯕ, ꯃꯔꯤꯛ ꯆꯨꯝꯕ ꯄꯥꯎ ꯄꯤ ꯍꯥꯏꯁꯦ ꯑꯩꯈꯣꯏꯅ ꯍꯥꯏꯖꯤꯟꯕ ꯅꯠꯇꯦꯀꯣ, ꯁꯦ ꯑꯩꯈꯣꯏꯅ ꯔꯤꯐꯔꯦꯟꯁ ꯖꯔꯅꯦꯜ ꯍꯥꯏꯅꯁꯨ ꯑꯩꯈꯣꯏꯅ ꯂꯧꯅꯩ꯫ ꯍꯧꯖꯤꯛꯇꯤ UGCꯅ ꯃꯁꯤ ꯔꯤꯐꯔꯦꯟꯁ ꯖꯔꯅꯦꯜ ꯑꯣꯏꯅꯁꯨ ꯑꯣꯏꯕ ꯌꯥꯔꯕꯅꯤ꯫ ꯑꯗꯣ ꯃꯈꯣꯏꯅ ꯍꯥꯏꯔꯤꯁꯤ Social Linguistic Identity Heritage of the Manipur People Living in Assam ꯍꯥꯏꯕꯅꯦꯕ, and Associate Language of the Four District, Cachar, Karimganj, Hailakandi, Hojai ꯍꯥꯏꯕꯅꯦꯕ꯫ ꯑꯗꯣ ꯁꯤꯗꯩꯗ ꯑꯩꯈꯣꯏꯅ ꯈꯪꯖꯤꯟꯒꯗꯧꯕ ꯋꯥꯐꯝꯁꯦ ꯑꯩꯈꯣꯏꯅꯁꯨ ꯇꯥꯃꯣ ꯍꯣꯏꯅꯁꯨ ꯉꯁꯥꯏ ꯄꯟꯕꯤꯔꯦ꯫ ꯑꯗꯣ ꯑꯩꯈꯣꯏ ꯃꯤꯌꯥꯝꯅ ꯀꯩꯗꯧꯒꯗꯒꯦ, ꯑꯗꯣ ꯀꯩꯗꯧꯔꯣꯏꯗꯒꯦ ꯍꯥꯏꯕ ꯌꯥꯝꯅ ꯑꯇꯦꯟꯕ ꯑꯔꯣꯏꯕ ꯐꯣꯔꯁꯐꯨꯜ ꯑꯣꯏꯕ ꯑꯄꯤꯜ ꯑꯃꯈꯛ ꯑꯩ ꯉꯁꯥꯏꯗ ꯍꯥꯏꯖꯔꯦ꯫ ꯂꯣꯟꯁꯦ, ꯑꯩꯈꯣꯏ ꯂꯣꯟ ꯍꯩꯕ ꯇꯥꯏꯕ꯫ ꯑꯩꯈꯣꯏ ꯏꯁꯥꯒꯤ ꯂꯣꯟꯁꯦ ꯑꯩꯈꯣꯏ ꯍꯩꯖꯗ꯭ꯔꯦꯕ, ꯍꯩꯕ ꯇꯥꯏꯌꯦꯕ꯫ ꯑꯗꯣ ꯂꯣꯟ ꯍꯩꯔꯛꯇꯅꯕꯒꯤ ꯃꯆꯥꯛ ꯑꯃꯅꯦꯕ ꯑꯩꯈꯣꯏꯒꯤ ꯑꯁꯥꯝꯗ ꯃꯅꯤꯄꯨꯔꯤ ꯃꯤꯗꯤꯌꯝꯒꯤ ꯁ꯭ꯀꯨꯜ ꯃꯥꯡꯉꯛꯄ ꯍꯥꯏꯁꯦ꯫ ꯃꯣꯏꯗꯤ ꯃꯄꯥꯟ ꯊꯣꯛꯈ꯭ꯔꯒꯗꯤ, ꯊꯣꯡꯒꯥꯜ ꯊꯣꯛꯈ꯭ꯔꯒꯗꯤ, ꯈꯔ ꯆꯥꯎꯅ ꯑꯝꯇ ꯇꯧꯕꯤꯌꯨ, ꯇꯦꯟꯇꯛꯅ꯫ ꯃꯄꯥꯟ ꯍꯦꯛ ꯊꯣꯛꯈꯤꯕꯗ ꯉꯥꯡꯉꯨꯗꯣꯏꯁꯦ ꯕꯪꯒꯥꯂꯤꯁꯤꯡꯅꯤ, ꯑꯈꯣꯃꯤꯌꯥꯁꯤꯡꯅꯤ, ꯑꯇꯣꯞꯄ ꯖꯥꯇꯤꯒꯤ ꯃꯤꯁꯤꯡꯅꯦꯕ꯫ ꯀꯗꯥꯏꯗꯅꯣꯕ ꯑꯩꯈꯣꯏꯅ, ꯑꯩꯒꯤ ꯌꯨꯝ ꯍꯥꯏꯁꯤꯗꯩꯁꯤꯗ ꯇꯧꯔꯤꯁꯦ? ꯂꯣꯟ ꯇꯝꯕ ꯍꯥꯏꯁꯦ ꯑꯩꯒꯤ ꯌꯨꯝ ꯈꯛꯇꯗ ꯇꯝꯕ ꯌꯥꯗꯦꯕ, ꯑꯩꯒꯤ ꯃꯍꯩ ꯃꯁꯤꯡꯗꯨꯁꯨ ꯇꯝꯕ ꯇꯥꯏꯌꯦꯕ꯫ ꯃꯅꯤꯄꯨꯔꯤ ꯁ꯭ꯀꯨꯜꯁꯤꯡꯁꯦ ꯍꯤꯡꯒꯠꯍꯟꯕ ꯇꯥꯏꯕ꯫ ꯍꯤꯡꯅꯅꯕꯒꯤ ꯊꯕꯛꯁꯦ, ꯍꯤꯡꯕ ꯍꯥꯏꯁꯤꯗ ꯃꯅꯤꯄꯨꯔꯤ ꯂꯣꯟ ꯍꯤꯡꯅꯅꯕꯒꯤ ꯂꯝꯕꯤ ꯑꯃꯅꯦꯕ꯫ ꯂꯝꯕꯤꯁꯦ, ꯂꯣꯟ ꯍꯤꯡꯕ ꯍꯥꯏꯁꯦ ꯖꯥꯇꯤꯒꯤ ꯉꯁꯥꯏꯒꯤ ꯑꯩꯈꯣꯏꯒꯤ ꯑꯥꯏꯗꯦꯟꯇꯤꯇꯤꯒꯤ ꯀꯣꯏꯁꯟ ꯑꯃ ꯌꯥꯎꯔꯤꯁꯦ꯫ ꯃꯅꯤꯄꯨꯔꯤ ꯁꯥꯍꯤꯇ꯭ꯌ ꯄꯔꯤꯁꯠ ꯆꯍꯤ ꯈꯨꯗꯤꯡ ꯃꯤꯇꯤꯡ ꯇꯧꯏ, ꯀꯔꯤ ꯑꯔꯊꯅꯣ, ꯀꯔꯤ ꯀꯥꯟꯅꯕ ꯃꯣꯏꯅ ꯄꯨꯕꯤꯔꯛꯀꯦ? ꯑꯁꯤ ꯑꯩꯈꯣꯏ ꯈꯪꯅꯤꯡꯉꯤ꯫ ꯇꯥꯃꯣ, ꯑꯗꯨꯕꯨꯗꯤ ꯍꯣꯠꯅꯩ꯫ ꯑꯄꯤꯜ ꯂꯩꯕ ꯍꯧꯖꯤꯛꯁꯤꯅꯤ, ꯑꯩꯈꯣꯏꯒꯤ ꯂꯣꯟꯁꯦ ꯆꯥꯎꯈꯠꯃꯤꯟꯅꯕ, ꯍꯣꯠꯅꯃꯤꯟꯅꯕꯒꯤ ꯄꯥꯝꯕꯩ ꯑꯃ ꯑꯣꯏꯅ ꯑꯁꯥꯝꯗ ꯂꯩꯔꯤꯕ ꯃꯅꯤꯄꯨꯔꯤ ꯃꯤꯗꯤꯌꯝꯒꯤ ꯁ꯭ꯀꯨꯜꯁꯤꯡ ꯆꯥꯎꯈꯠꯍꯟꯕ ꯃꯊꯧ ꯇꯥꯏ ꯍꯥꯏꯕꯁꯦ꯫ ꯃꯁꯤ ꯃꯊꯧ ꯇꯥꯏ꯫ ꯑꯗꯣ ꯃꯁꯤꯒꯤ ꯃꯅꯤꯄꯨꯔꯤ ꯃꯤꯗꯤꯌꯝ ꯁ꯭ꯀꯨꯜꯒꯤ ꯃꯇꯦꯡꯅ ꯑꯁꯥꯝꯗ ꯂꯩꯔꯤꯕ ꯃꯩꯇꯩ ꯈꯨꯟꯅꯥꯏꯗ ꯀꯌꯥꯃꯨꯛ ꯌꯥꯝꯅ ꯑꯩꯈꯣꯏꯒꯤ ꯃꯇꯦꯡ ꯐꯪꯈꯤꯒꯦ ꯍꯥꯏꯕꯁꯤꯁꯨ ꯃꯌꯥꯝꯅ ꯀꯥꯎꯅꯐꯝ ꯊꯣꯛꯇꯦꯕ꯫ ꯁꯤ ꯈꯛꯇꯪ ꯑꯩ ꯍꯥꯏꯖꯒꯦ꯫ ꯁꯤꯗꯒꯤ ꯍꯦꯟꯕ ꯀꯔꯤꯅꯣ, ꯄ꯭ꯔꯣꯐꯦꯁꯔ? ꯀꯔꯤ ꯑꯄꯤꯜꯅꯣ ꯍꯥꯏꯗꯣꯔꯤꯁꯤꯕꯨ? ꯑꯗꯣꯝꯅ ꯌꯦꯡꯕꯤꯔꯤꯕꯁꯤ ꯅꯣꯔꯊ ꯏꯁ꯭ꯠ ꯋꯤꯟꯗꯣ ꯇꯤꯚꯤ, ꯑꯈꯟꯅꯅ ꯅꯣꯔꯊ ꯏꯁ꯭ꯠ ꯗꯥꯏꯂꯣꯒꯀꯤ ꯃꯅꯤꯄꯨꯔ ꯂꯦꯡꯒ꯭ꯋꯦꯖ ꯏꯟ ꯑꯁꯥꯝꯅꯤ꯫ ꯑꯗꯨꯒ ꯌꯦꯡꯕꯤꯔꯤꯕ ꯄꯨꯝꯅꯃꯛꯄꯨ, ꯃꯤꯠꯌꯦꯡ ꯇꯥꯕꯤꯔꯤꯕ, ꯅꯣꯔꯊ ꯏꯁ꯭ꯠ ꯋꯤꯟꯗꯣꯒꯤ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯑꯩꯈꯣꯏꯒꯤ ꯅꯣꯔꯊ ꯏꯁ꯭ꯠ ꯇꯤꯚꯤꯒꯤ ꯃꯍꯨꯠ ꯁꯤꯟꯖꯔꯒ ꯑꯃꯨꯛ ꯍꯟꯅ ꯈꯨꯔꯨꯝꯖꯔꯤ꯫ ꯒꯦꯁ꯭ꯠ ꯑꯅꯤꯕꯨ, ꯏꯇꯣꯟ ꯏꯕꯨꯡꯉꯣ ꯁꯣꯅꯥꯃꯅꯤ ꯑꯃꯗꯤ ꯑꯍꯜ ꯏꯕꯨꯡꯉꯣ ꯏꯇꯣꯟ ꯃꯅꯤꯟꯗ꯭ꯔ ꯀꯣꯟꯁꯝ ꯑꯅꯤꯕꯨ ꯑꯩꯈꯣꯏꯅ ꯑꯃꯨꯛ ꯍꯟꯅ ꯈꯨꯔꯨꯝꯖꯕꯒ ꯂꯣꯏꯅꯅ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫